ꯄ꯭ꯔꯥꯏꯝ ꯃꯤꯅꯤꯁꯇꯔꯒꯤ ꯃꯅꯤꯄꯨꯔ ꯈꯣꯡꯆꯠ ꯃꯤꯌꯥꯝꯅ ꯇꯔꯥꯝꯅ ꯑꯣꯛꯄꯤꯅꯕ ꯆꯤꯐ ꯁꯦꯀ꯭ꯔꯦꯇꯔꯤ ꯄꯨꯅꯤꯠ ꯀꯨꯃꯥꯔ ꯒꯣꯌꯜꯅ ꯃꯅꯤꯄꯨꯔꯒꯤ ꯃꯤꯌꯥꯝꯗ ꯑꯄꯤꯜ ꯇꯧꯔꯛꯂꯤ꯫ ꯄ꯭ꯔꯣꯖꯦꯛ ꯈꯔ ꯁꯪꯒꯥꯕ ꯅꯠꯇ꯭ꯔꯒꯅ ꯎꯔꯦꯞ ꯎꯌꯨꯡ ꯇꯧꯕ ꯈꯛꯀꯤ ꯂꯥꯛꯄ ꯑꯣꯏꯔꯕꯗꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯇꯔꯥꯝꯅ ꯑꯣꯛꯐꯝ ꯊꯣꯛꯇꯦ ꯍꯥꯏꯅ ꯏꯃꯥ ꯀꯌꯥꯅ ꯐꯣꯡꯗꯣꯔꯛꯂꯤ꯫ ꯑꯃꯁꯨꯡ ꯄ꯭ꯔꯥꯏꯝ ꯃꯤꯅꯤꯁꯇꯔꯒꯤ ꯈꯣꯡꯆꯠ ꯑꯁꯤꯅ ꯆꯍꯤ 2 ꯍꯦꯜꯂꯕ ꯏꯔꯥꯡ ꯑꯁꯤꯒꯤ ꯄꯣꯖꯤꯇꯤꯚ ꯑꯣꯏꯕ ꯔꯦꯁꯄꯣꯟꯁ ꯑꯃ ꯂꯥꯛꯂꯒꯅꯤ ꯍꯥꯏꯅ ꯋꯥꯡꯈꯩ ꯀꯦꯟꯗ꯭ꯔꯒꯤ MLA Thangjam Arun ꯀꯨꯃꯥꯔꯅ ꯍꯥꯏꯈ꯭ꯔꯦ꯫ ꯈꯨꯔꯨꯝꯖꯔꯤ꯫ ISTV news ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯄꯥꯎ ꯁꯟꯗꯣꯛꯅ ꯄꯤꯖꯔꯤ꯫ ꯄ꯭ꯔꯥꯏꯝ ꯃꯤꯅꯤꯁꯇꯔꯒꯤ ꯃꯅꯤꯄꯨꯔ ꯈꯣꯡꯆꯠ ꯃꯤꯌꯥꯝꯅ ꯇꯔꯥꯝꯅ ꯑꯣꯛꯄꯤꯅꯕ ꯆꯤꯐ ꯁꯦꯀ꯭ꯔꯦꯇꯔꯤ ꯄꯨꯅꯤꯠ ꯀꯨꯃꯥꯔ ꯒꯣꯌꯜꯅ ꯃꯅꯤꯄꯨꯔꯒꯤ ꯃꯤꯌꯥꯝꯗ ꯑꯄꯤꯜ ꯇꯧꯈ꯭ꯔꯦ꯫ ꯁꯦꯀ꯭ꯔꯦꯇꯔꯤꯌꯦꯠꯇ ꯂꯩꯕ ꯀꯣꯟꯐꯔꯦꯟꯁ ꯍꯣꯜꯗ ꯄꯥꯡꯊꯣꯛꯈꯤꯕ ꯄꯥꯎꯃꯤꯁꯤꯡꯒ ꯎꯅꯕ ꯑꯗꯨꯗ ꯃꯍꯥꯛꯅ ꯃꯈꯥ ꯇꯥꯅ ꯃꯅꯤꯄꯨꯔꯒꯤ ꯇꯝꯄꯥꯛꯀꯤ ꯑꯃꯗꯤ ꯆꯤꯡꯒꯤ ꯂꯝꯗ ꯏꯪꯕ ꯇꯞꯄ ꯍꯟꯖꯤꯜꯂꯛꯇꯨꯅ ꯃꯍꯧꯁꯥꯒꯤ ꯐꯤꯕꯝꯗ ꯂꯥꯛꯄ ꯑꯁꯤ ꯃꯅꯤꯄꯨꯔꯒꯤ ꯃꯤꯌꯥꯝꯒꯤ ꯍꯣꯠꯅꯕꯒꯤ ꯃꯍꯩꯅꯤ ꯍꯥꯏꯈꯤ꯫ ꯃꯁꯤꯗ ꯁ꯭ꯇꯦꯛꯍꯣꯜꯗꯔꯁꯤꯡꯅꯁꯨ ꯏꯪ ꯇꯞꯄ ꯑꯃꯗꯤ ꯂꯣ ꯑꯦꯟ ꯑꯣꯔꯗꯔꯒꯤ ꯐꯤꯕꯝ ꯐꯒꯠꯂꯛꯅꯅꯕ ꯍꯣꯠꯅꯕꯗ ꯑꯆꯧꯕ ꯊꯧꯗꯥꯡ ꯂꯧꯕꯤꯒꯗꯕꯅꯤ꯫ ꯄ꯭ꯔꯥꯏꯝ ꯃꯤꯅꯤꯁꯇꯔꯒꯤ ꯈꯣꯡꯆꯠ ꯑꯁꯤ ꯑꯥꯏꯖꯣꯜꯗꯒꯤ ꯆꯨꯔꯥꯆꯥꯟꯄꯨꯔꯗ ꯅꯨꯃꯤꯠ ꯌꯨꯡꯕ ꯃꯇꯨꯡ ꯄꯨꯡ 12:15ꯗ ꯊꯨꯡꯂꯒꯅꯤ꯫ ꯑꯗꯨꯒ ꯃꯐꯝ ꯑꯗꯨꯒꯤ IDPꯁꯤꯡꯒ ꯎꯅꯒꯅꯤ ꯑꯃꯁꯨꯡ ꯏꯟꯐ꯭ꯔꯥꯁ꯭ꯇ꯭ꯔꯛꯆꯔ ꯄ꯭ꯔꯣꯖꯦꯛ ꯀꯌꯥꯒꯤ ꯎꯔꯦꯞ ꯎꯌꯨꯡ ꯇꯝꯒꯅꯤ꯫ ꯃꯗꯨꯒꯤ ꯃꯇꯨꯡꯗ ꯆꯨꯔꯥꯆꯥꯟꯄꯨꯔꯒꯤ ꯄꯤꯁ ꯒ꯭ꯔꯥꯎꯟꯗ ꯄꯥꯡꯊꯣꯛꯄ ꯃꯤꯌꯥꯝꯒꯤ ꯃꯤꯐꯝ ꯑꯃꯗ ꯋꯥ ꯉꯥꯡꯒꯅꯤ꯫ ꯃꯈꯥ ꯇꯥꯔꯛꯄ ꯑꯣꯏꯅ ꯏꯝꯐꯥꯜꯒꯤ ꯀꯪꯂꯥꯗ ꯄꯨꯡ 2:30ꯗ ꯊꯨꯡꯂꯒꯅꯤ꯫ ꯑꯍꯥꯟꯕ ꯑꯣꯏꯅ ꯃꯐꯝ ꯑꯁꯤꯗꯁꯨ ꯇꯝꯄꯥꯛꯀꯤ ꯂꯩꯔꯤꯕ IDPꯁꯤꯡ ꯎꯅꯔꯨꯔꯕ ꯃꯇꯨꯡꯗ ꯃꯅꯤꯄꯨꯔ ꯑꯃꯗꯤ ꯃꯅꯤꯄꯨꯔꯒꯤ ꯋꯥꯡꯃꯗ ꯄꯥꯏꯈꯠꯂꯤꯕ ꯇꯣꯉꯥꯟ ꯇꯣꯉꯥꯟꯕ ꯗꯤꯕꯦꯂꯞꯃꯦꯟꯠ ꯄ꯭ꯔꯣꯖꯦꯛꯁꯤꯡ ꯁꯪꯒꯥꯒꯅꯤ꯫ ꯃꯍꯥꯛꯀꯤ ꯈꯣꯡꯆꯠ ꯑꯁꯤꯗ ꯂꯨꯄꯥ ꯀ꯭ꯔꯣꯔ 7,300ꯒꯤ ꯗꯤꯕꯦꯂꯞꯃꯦꯟꯠ ꯄ꯭ꯔꯣꯖꯦꯛꯁꯤꯡꯒꯤ ꯎꯔꯦꯞ ꯎꯌꯨꯡ ꯇꯝꯒꯅꯤ ꯑꯃꯗꯤ ꯀ꯭ꯔꯣꯔ 1,200ꯒꯤ ꯗꯤꯕꯦꯂꯞꯃꯦꯟꯠ ꯄ꯭ꯔꯣꯖꯦꯛꯁꯤꯡ ꯁꯪꯒꯥꯒꯅꯤ꯫ ꯄ꯭ꯔꯥꯏꯝ ꯃꯤꯅꯤꯁꯇꯔꯅ ꯁ꯭ꯇꯦꯠ ꯑꯁꯤꯒꯤ ꯃꯤꯌꯥꯝꯒꯤ ꯌꯥꯏꯐꯅꯕꯒꯤꯗꯃꯛꯇ ꯄꯥꯏꯈꯠꯂꯤꯕ ꯊꯕꯛꯁꯤꯡ ꯑꯃꯗꯤ ꯃꯍꯥꯛꯅ ꯃꯤꯌꯥꯝꯒꯤꯗꯃꯛꯇ ꯇꯧꯒꯅꯤ ꯍꯥꯏꯔꯤꯕ ꯊꯕꯛꯁꯤꯡ ꯑꯁꯤ ꯌꯦꯡꯂꯒ ꯁ꯭ꯇꯦꯠ ꯑꯁꯤꯒꯤ ꯃꯤꯌꯥꯝꯅ ꯃꯍꯥꯛꯄꯨ ꯇꯔꯥꯝꯅ ꯑꯣꯛꯁꯤ ꯑꯃꯗꯤ ꯃꯤꯌꯥꯝꯒꯤ ꯃꯤꯐꯝꯗ ꯁꯔꯨꯛ ꯌꯥꯕꯤꯌꯨ ꯍꯥꯏꯈꯤ꯫ The state government appreciates the efforts of the people of Manipur, both in the hills and the valley, for successfully moving forward to restore peace and normalcy in the state. Manipur is not just a border state but a central pillar of India's Act East policy, a gateway to the Southeast Asia, and a proud guardian of India's diversity. Peace is not only the absence of violence but also the presence of trust, harmony, and reconciliation. Thus, the visit of Honorable Prime Minister to the state will pave way for peace, normalcy, and accelerated growth in the state. Honorable PM will be arriving in Manipur on 13th September 2025 from Aizawl. On his arrival at Churachandpur around 12:15 PM, he will first interact with some of the internally displaced persons in the district. He will lay foundation stone of various infrastructure projects to be taken up throughout the state. The Honorable Prime Minister will address the public gathering at Peace Ground, Churachandpur. Thereafter, he will arrive at Kangla around 2:30 PM and first interact with some of the IDPs in the valley area. The Honorable Prime Minister will be inaugurating various development projects within and outside the state belonging to Manipur. The Honorable Prime Minister will address the public gathering at Kangla. The total projects for which foundation stones are being put are totaling to rupees 7,300 crore, and the projects which are being inaugurated are worth total rupees 1,200 crore. Such initiatives underscore the Honorable Prime Minister's continued commitment and dedication for the development and welfare of the state. Thus, I, on behalf of the Government of Manipur and Government of India, request the people of Manipur to come forward in welcoming the Honorable Prime Minister to the state and participate in the program in large numbers. ꯂꯝꯗꯝꯁꯤꯗ ꯊꯣꯛꯂꯤꯕ ꯏꯔꯥꯡ ꯑꯁꯤꯅ ꯃꯔꯝ ꯑꯣꯏꯔꯒ ꯂꯩꯕꯥꯛ ꯑꯁꯤ ꯃꯩ ꯆꯥꯛꯂꯤꯉꯩ ꯃꯇꯝꯗ ꯅꯣꯡꯃ ꯐꯥꯎꯕ ꯂꯥꯛꯇ꯭ꯔꯒ ꯊꯥ 28ꯒꯤ ꯃꯇꯨꯡꯗ ꯄꯨꯡ ꯈꯔꯒꯤ ꯑꯣꯏꯅ ꯏꯟꯗꯤꯌꯥꯒꯤ ꯄ꯭ꯔꯥꯏꯝ ꯃꯤꯅꯤꯁꯇꯔꯅ ꯂꯝꯗꯝꯁꯤꯗ ꯂꯥꯛꯂꯤꯕ ꯑꯁꯤ ꯄ꯭ꯔꯣꯖꯦꯛ ꯁꯪꯒꯥꯕ ꯅꯠꯇ꯭ꯔꯒꯅ ꯑꯅꯧꯕ ꯄ꯭ꯔꯣꯖꯦꯛꯁꯤꯡ ꯎꯔꯦꯞ ꯎꯌꯨꯡ ꯇꯧꯕ ꯈꯛꯀꯤ ꯑꯣꯏꯔꯕꯗꯤ ꯇꯔꯥꯝꯅ ꯑꯣꯛꯐꯝ ꯊꯣꯛꯇꯦ ꯍꯥꯏꯅ ꯏꯃꯥ ꯀꯌꯥꯅ ꯐꯣꯡꯗꯣꯔꯛꯂꯤ꯫ ꯍꯤꯔꯝ ꯑꯁꯤꯗ ꯄꯥꯎꯗꯝ ꯑꯃ꯫ ꯁꯦꯞꯇꯦꯝꯕꯔꯒꯤ ꯇꯥꯡ 13ꯗ ꯚꯥꯔꯠꯀꯤ ꯄ꯭ꯔꯥꯏꯝ ꯃꯤꯅꯤꯁꯇꯔ ꯁ꯭ꯔꯤ ꯅꯔꯦꯟꯗ꯭ꯔ ꯃꯣꯗꯤ ꯏꯝꯐꯥꯜꯗ ꯂꯥꯛꯄꯒ ꯃꯔꯤ ꯂꯩꯅꯅ ꯏꯝꯐꯥꯜꯒꯤ ꯑꯀꯣꯏꯕꯗ ꯂꯩꯔꯤꯕ ꯂꯝꯕꯤ ꯊꯣꯡ ꯑꯁꯤ ꯁꯦꯝꯒꯠ ꯁꯥꯒꯠꯄ ꯑꯃꯗꯤ ꯑꯀꯦ ꯑꯃꯧꯒꯤ ꯊꯕꯛ ꯀꯟꯅ ꯆꯠꯊꯔꯤ꯫ ꯑꯗꯨꯒ ꯏꯝꯐꯥꯜꯒꯤ ꯀꯪꯂꯥ ꯑꯁꯤꯗꯁꯨ ꯃꯤꯑꯣꯏ 15,000 ꯇꯤꯟꯕ ꯌꯥꯅ ꯃꯐꯝ ꯁꯦꯝꯒꯠꯇꯨꯅ ꯄꯕ꯭ꯂꯤꯛ ꯃꯤꯇꯤꯡ ꯐꯥꯎꯕ ꯇꯧꯅꯕꯒꯤꯗꯃꯛꯇ ꯊꯕꯛ ꯀꯟꯅ ꯄꯥꯏꯈꯠꯂꯤ꯫ ꯂꯣꯏꯅꯅ ꯍꯥꯏꯔꯤꯕ ꯀꯪꯂꯥ ꯑꯁꯤꯒꯤ ꯑꯀꯣꯏꯕꯗꯁꯨ ꯁꯦꯀ꯭ꯌꯨꯔꯤꯇꯤ ꯐꯣꯔꯁꯅ ꯄꯨꯡ 24 ꯆꯨꯞꯅ ꯆꯦꯛꯁꯤꯟ ꯊꯧꯔꯥꯡꯒꯤ ꯊꯕꯛꯁꯨ ꯀꯟꯅ ꯄꯥꯏꯈꯠꯂꯤ꯫ ꯍꯤꯔꯝ ꯑꯁꯤꯒꯤ ꯃꯇꯥꯡꯗ ꯈ꯭ꯋꯥꯏꯔꯝꯕꯟ ꯀꯩꯊꯦꯜꯗ ꯐꯝꯕ ꯏꯃꯥ ꯏꯕꯦꯜꯁꯤꯡꯅ ꯀꯔꯤ ꯍꯥꯏꯅꯤꯡꯂꯤ? ꯚꯥꯔꯠꯀꯤ ꯄ꯭ꯔꯥꯏꯝ ꯃꯤꯅꯤꯁꯇꯔ ꯍꯥꯏꯅ ꯑꯩꯈꯣꯏꯗꯤ ꯍꯥꯏꯅꯤꯡꯗ꯭ꯔꯦꯕ꯫ ꯀꯩꯅꯣꯗ ꯑꯩꯈꯣꯏꯗꯤ ꯃꯥꯁꯦ ꯃꯁꯥꯒꯤ ꯗꯥꯏꯇ ꯆꯞ ꯆꯥꯅ ꯂꯧꯕ ꯉꯝꯗꯕ, ꯃꯁꯥꯒꯤ ꯄ꯭ꯔꯖꯥ ꯃꯤꯌꯥꯝꯗ ꯑꯆꯥꯟ ꯃꯤꯔꯥꯏ ꯅꯥꯏꯕ, ꯃꯁꯥꯒꯤ ꯃꯊꯧ ꯃꯁꯛ ꯈꯪꯗꯕ, ꯃꯇꯝ ꯆꯥꯅ ꯊꯕꯛ ꯇꯧꯕ ꯉꯝꯗꯕ ꯄ꯭ꯔꯥꯏꯝ ꯃꯤꯅꯤꯁꯇꯔꯅꯦ ꯍꯥꯏꯅꯤꯡꯉꯦꯕ꯫ ꯑꯩꯈꯣꯏꯒꯤ ꯑꯋꯥꯕꯗ ꯁꯔꯨꯛ ꯌꯥꯕ ꯉꯝꯗ꯭ꯔꯕ ꯑꯩꯈꯣꯏꯒꯤ ꯂꯤꯗꯔꯕꯨ ꯑꯩꯈꯣꯏꯅ ꯀꯔꯝ ꯍꯥꯏꯅ ꯅꯨꯡꯁꯤꯕ ꯐꯥꯎꯗꯣꯏꯅꯣ? ꯑꯩꯈꯣꯏꯅ ꯀꯔꯝ ꯍꯥꯏꯅ ꯃꯗꯨꯗ ꯑꯣꯅꯔ ꯇꯧꯗꯣꯏꯅꯣ? ꯑꯩꯈꯣꯏ ꯅꯨꯡꯉꯥꯏꯇ꯭ꯔꯦ꯫ ꯑꯗꯨꯛ ꯀꯟꯅ ꯀꯞꯅꯕ ꯂꯥꯎꯅꯕ ꯃꯤꯌꯥꯝꯁꯤꯅ ꯋꯥꯔꯀꯥꯟꯗ ꯑꯃꯨꯛꯇꯪ ꯂꯥꯛꯄꯤꯌꯨ ꯅꯠꯇ꯭ꯔꯒ ꯑꯃꯨꯛꯇꯪ ꯎꯅꯖꯒꯦ ꯍꯥꯏꯕꯗ ꯑꯩꯈꯣꯏꯕꯨ ꯏꯟꯊꯣꯛꯑꯒ ꯂꯩꯈꯤꯕ ꯅꯨꯄꯥꯗꯣ, ꯃꯗꯨ ꯑꯩꯈꯣꯏꯅ ꯑꯩꯈꯣꯏꯒꯤ ꯊꯃꯣꯏꯁꯤꯗ ꯃꯥꯕꯨ ꯄꯦꯟꯗꯕꯁꯤꯗꯤ ꯑꯗꯨꯛꯀꯤ ꯃꯇꯤꯛ ꯊꯜꯂꯒ ꯂꯩꯈ꯭ꯔꯦ꯫ ꯑꯗꯨꯅ ꯃꯥ ꯂꯥꯛꯄ ꯅꯠꯇ꯭ꯔꯒ ꯂꯥꯛꯇꯕ ꯑꯩꯈꯣꯏꯗ ꯍꯧꯖꯤꯛ ꯃꯗꯨ ꯑꯩꯈꯣꯏꯗ ꯊꯧꯑꯣꯏꯅ ꯂꯧꯗ꯭ꯔꯦ꯫ ꯃꯔꯝꯗꯤ ꯗꯥꯏꯇ ꯃꯁꯛ ꯈꯪꯅ ꯄ꯭ꯔꯖꯥ ꯑꯁꯤꯗ ꯋꯥꯔꯤꯕ ꯁ꯭ꯇꯦꯠꯁꯤꯗ ꯀꯩꯗꯧꯗꯒꯦ ꯍꯥꯏꯕꯗꯣ ꯇꯧꯗꯕꯤꯗ ꯑꯩꯈꯣꯏ ꯍꯧꯖꯤꯛ ꯏꯔꯅꯥꯏ ꯑꯣꯏꯅ ꯍꯤꯡꯕ ꯇꯝꯕ ꯑꯗꯨꯒꯨꯝꯕ ꯃꯈꯜ ꯑꯃꯒꯤ ꯁ꯭ꯇꯦꯠꯇꯣ, ꯂꯩꯕꯥꯛꯇꯣ ꯑꯣꯏꯔꯦ, ꯃꯤꯌꯥꯝꯗꯣ ꯑꯣꯏꯔꯦ꯫ ꯆꯍꯤ 3 ꯐꯥꯔꯕ ꯂꯥꯟꯁꯤꯒꯤ ꯃꯅꯨꯡꯗ ꯇꯧꯈ꯭ꯔꯤꯕ ꯏꯔꯥꯡ ꯃꯌꯥꯝꯁꯦ, ꯁꯤꯒꯤ ꯃꯇꯥꯡꯗ ꯀꯔꯤꯒꯨꯝꯕ ꯑꯃꯠꯇ ꯉꯥꯡꯗꯅ ꯇꯨꯃꯤꯟꯅ ꯌꯨꯝꯒꯤ ꯃꯄꯤ ꯃꯄꯥ ꯑꯃ ꯑꯣꯏꯅ ꯂꯩꯔꯒ ꯉꯥꯡꯗꯕꯗꯣ, ꯑꯗꯨꯒꯤ ꯃꯇꯨꯡꯗ ꯃꯅꯤꯄꯨꯔꯗ ꯂꯥꯛꯀꯅꯤ ꯍꯥꯏꯕꯁꯦ ꯑꯩꯒꯤ ꯋꯥꯈꯜꯗꯗꯤ ꯉꯛꯄ ꯊꯣꯛꯑꯦꯕ꯫ ꯀꯔꯤ ꯑꯔꯣꯟꯕ ꯇꯧꯕ ꯂꯥꯛꯀꯗꯣꯏꯅꯣꯕ? ꯂꯥꯟ ꯇꯧꯔꯤꯉꯩꯗ, ꯃꯩ ꯆꯥꯛꯏꯉꯩꯗ ꯀꯔꯤꯝꯇ ꯈꯟꯅꯕ ꯌꯥꯎꯕꯤꯗ꯭ꯔꯒ ꯍꯧꯖꯤꯛ ꯑꯃꯨꯛ ꯃꯥꯅ ꯂꯥꯛꯀꯅꯤ ꯍꯥꯏꯔꯤꯁꯦ, ꯃꯥꯒꯤ ꯑꯔꯣꯟꯕ ꯀꯔꯤ ꯂꯩꯒꯦꯁꯦ ꯍꯪꯅꯤꯡꯉꯦꯕ꯫ ꯑꯗꯣ ꯑꯩꯒꯤ ꯃꯣꯠꯇꯗꯤ ꯃꯁꯦ ꯑꯩ ꯁꯔꯨꯛ ꯌꯥꯅꯤꯡꯗꯦ꯫ ꯏꯔꯥꯡ ꯇꯧꯔꯤ ꯃꯇꯝꯗꯗꯤ ꯂꯥꯛꯇ꯭ꯔꯒ ꯍꯧꯖꯤꯛ ꯀꯩꯗꯧꯕ ꯂꯥꯛꯇꯣꯏꯅꯣꯕ? ꯑꯁꯥꯝꯒꯤ ꯈꯣꯡꯆꯠꯇ ꯂꯥꯛꯑ ꯑꯩꯈꯣꯏ ꯃꯅꯤꯄꯨꯔ ꯆꯪꯉꯝꯕꯩ ꯋꯥꯅꯦꯕ꯫ ꯑꯁꯥꯝꯗꯗꯤ ꯚꯨꯄꯦꯟ ꯍꯖꯥꯔꯤꯀꯥ ꯁꯤꯕ ꯀꯥꯟꯗꯗꯤ ꯂꯥꯛꯏ, ꯃꯅꯤꯄꯨꯔꯗꯗꯤ ꯃꯃꯤꯡ ꯏꯟꯗꯤꯌꯥꯒꯤ ꯋꯥꯔꯜꯒꯤ ꯃꯃꯤꯡ ꯆꯠꯂꯕ ꯔꯇꯟ ꯊꯤꯌꯥꯝ ꯂꯩꯇꯕ ꯀꯥꯟꯗꯗꯤ ꯅꯥꯔꯕ꯭ꯔꯥ ꯌꯦꯛꯑꯕ꯭ꯔꯥ ꯍꯥꯏꯕ ꯁꯤꯔꯕꯗꯨꯒꯤ ꯋꯥꯔꯤ ꯑꯝꯇ ꯍꯥꯏꯗ꯭ꯔꯒ ꯃꯣꯏꯒꯤꯗꯤ ꯑꯗꯨꯒꯤ ꯂꯥꯛꯇ ꯁꯨꯝ ꯆꯪꯉꯛꯀꯗꯣꯏꯅꯦ꯫ ꯃꯥ ꯂꯥꯛꯄꯩ ꯀꯩꯁꯨ ꯃꯊꯧ ꯇꯥꯗꯦ꯫ ꯃꯤ ꯄꯨꯝꯅꯃꯛꯅ ꯐꯔꯕ ꯍꯥꯏꯔꯤ ꯃꯇꯝꯗ ꯂꯥꯛꯇ꯭ꯔꯀꯥꯟꯗ ꯃꯥꯁꯦ ꯀꯩꯅꯣ ꯇꯧꯔꯦ ꯍꯥꯏꯕꯅꯦ, ꯆꯍꯤ ꯂꯣꯏꯔꯦ ꯍꯥꯏꯕꯅꯦ꯫ ꯆꯍꯤ ꯂꯣꯏꯕꯗꯨꯗ ꯃꯆꯦ ꯆꯠꯂꯝꯗꯗꯤ ꯇꯧꯍꯣꯏꯗꯦꯗꯅ ꯂꯥꯛꯄꯖꯥꯠꯅꯤ꯫ ꯃꯁꯛꯐꯥꯎ ꯌꯦꯡꯅꯤꯡꯗꯦ ꯑꯩꯈꯣꯏ꯫ ꯃꯥ ꯂꯥꯛꯄꯒꯤ ꯃꯊꯧ ꯇꯥꯗꯦ ꯑꯩꯈꯣꯏꯗ꯫ ꯑꯁꯨꯛ ꯁꯥꯡꯉꯕ ꯃꯇꯝꯁꯦ ꯏꯆꯥ ꯏꯁꯨ ꯃꯌꯥꯝ ꯑꯃ ꯁꯤꯗꯅ ꯅꯥꯗꯅ ꯑꯋꯥꯕ ꯇꯥꯔꯤꯕꯁꯤꯗꯗꯤ ꯅꯣꯡꯃꯇ ꯃꯥꯅ ꯀꯔꯤ ꯀꯝꯗꯧꯕꯅꯣ ꯍꯪꯉꯛꯇ꯭ꯔꯕ ꯃꯥꯅ ꯍꯧꯖꯤꯛ ꯃꯥꯅ ꯂꯥꯛꯀꯅꯤ ꯍꯥꯏꯁꯦ ꯑꯩꯈꯣꯏ ꯊꯃꯣꯏꯗ ꯀꯔꯤꯒꯨꯝꯕꯤ ꯑꯝꯇ ꯅꯨꯡꯉꯥꯏꯕ ꯐꯥꯎꯗꯦ꯫ ꯂꯥꯛꯄꯤꯗꯕꯅ ꯐꯩ꯫ ꯂꯥꯛꯍꯟꯅꯤꯡꯗꯦ꯫ ꯀꯩꯒꯤꯅꯣ ꯍꯥꯏꯕꯗ ꯑꯁꯨꯛ ꯀꯨꯏꯅ ꯂꯥꯟ ꯇꯧꯕꯗꯤ ꯂꯥꯛꯇ꯭ꯔꯒ ꯃꯥ ꯚꯣꯠ ꯈꯣꯝꯃꯝꯗꯥꯏꯗ ꯂꯥꯛꯄꯅꯤ꯫ ꯑꯗꯨꯗꯨꯅ ꯑꯩꯈꯣꯏ ꯃꯅꯤꯄꯨꯔꯒꯤ ꯋꯥ ꯑꯃꯠꯇ ꯈꯟꯕꯤꯗꯕꯅꯤꯅ ꯃꯥ ꯂꯥꯛꯄ ꯄꯥꯝꯗꯦ꯫ ꯑꯁꯨꯛ ꯀꯨꯏꯅ ꯆꯍꯤ ꯀꯌꯥꯅꯣ, ꯆꯍꯤ 2-3 ꯁꯨꯔꯛꯀꯗꯧꯔꯕꯅꯦꯕ ꯑꯩꯈꯣꯏꯅ ꯃꯅꯤꯄꯨꯔꯁꯤꯗ ꯋꯥꯔꯛꯏꯁꯦ꯫ ꯃꯌꯥꯝ ꯑꯃ ꯔꯤꯂꯤꯐ ꯀꯦꯝꯞꯇ ꯂꯩꯗꯅ ꯆꯥꯔꯝ ꯊꯛꯂꯝ ꯈꯪꯗꯕ, ꯍꯤꯡꯐꯝ ꯈꯪꯗꯅ, ꯍꯤꯡꯕ ꯉꯝꯃꯛꯇꯗꯅ ꯃꯁꯥ ꯃꯊꯟꯇ ꯁꯨꯁꯥꯏꯠ ꯇꯧꯔꯒ ꯁꯤꯕꯅ ꯀꯣꯡꯒꯥꯏ ꯑꯃꯅꯤ꯫ ꯃꯥꯒꯤ ꯃꯆꯥ ꯃꯁꯨ ꯉꯥꯛꯇꯅꯤ ꯃꯅꯤꯄꯨꯔ ꯁ꯭ꯇꯦꯠ ꯍꯥꯏꯕꯁꯦꯀꯣ, ꯏꯟꯗꯤꯌꯥꯒꯤ ꯃꯅꯨꯡ ꯆꯜꯂꯤꯅꯦꯕ꯫ ꯑꯗꯨꯛ ꯋꯥꯔꯤꯕ ꯃꯇꯝꯗꯣ ꯂꯥꯛꯄꯤꯗ꯭ꯔꯒ ꯍꯧꯖꯤꯛ ꯂꯥꯛꯄ ꯀꯩ ꯗꯔꯀꯥꯔ ꯑꯣꯏꯒꯦ? ꯑꯩꯈꯣꯏ ꯃꯥ ꯂꯥꯛꯄ ꯀꯩꯁꯨ ꯄꯥꯝꯗꯦ, ꯗꯔꯀꯥꯔ ꯑꯣꯏꯗꯦ꯫ ꯃꯥ ꯂꯥꯛꯇꯣꯏꯁꯤ ꯃꯔꯝ ꯀꯔꯤꯒꯤꯅꯣ? ꯑꯩꯈꯣꯏꯗꯤ ꯚꯣꯠ ꯈꯣꯝꯕ꯭ꯔꯥ ꯍꯥꯏꯅ ꯈꯜꯂꯦꯕ꯫ ꯑꯗꯨꯅ ꯃꯥ ꯂꯥꯛꯄ ꯑꯩꯈꯣꯏ ꯀꯩꯁꯨ ꯄꯥꯝꯗꯦ, ꯗꯔꯀꯥꯔ ꯀꯩꯁꯨ ꯑꯣꯏꯗꯦ꯫ ꯃꯇꯝꯗꯤ ꯍꯦꯜꯂꯦꯕ꯫ ꯂꯥꯟꯁꯦ ꯍꯧꯔꯛꯄ ꯃꯇꯝꯗ ꯃꯥꯅ ꯀꯔꯤ ꯂꯩꯒꯦ, ꯀꯃꯥꯏꯅ ꯇꯧꯒꯦ ꯍꯥꯏꯕꯗꯣ ꯃꯥꯅ ꯍꯥꯏꯕꯤꯗ꯭ꯔꯒ ꯍꯧꯖꯤꯛ ꯂꯥꯟꯒꯤ ꯑꯔꯣꯏꯕ ꯌꯧꯅ ꯋꯥꯔꯕ ꯃꯇꯝꯁꯤꯗ ꯃꯥꯅ ꯃꯌꯨꯝꯗ ꯍꯟꯖꯜꯍꯟꯕ ꯉꯝꯗꯣꯔꯤꯕ꯭ꯔꯥ? ꯑꯗꯣ ꯉꯝꯅꯤ ꯍꯥꯏꯕꯗꯤ ꯊꯥꯖꯕꯁꯨ ꯂꯩꯇꯦ꯫ ꯂꯥꯟꯁꯦ ꯃꯥꯅ ꯁꯣꯜꯕ ꯇꯧꯕꯤꯔꯝꯕ ꯉꯝꯕ ꯇꯥꯔꯒꯗꯤ ꯌꯥꯏ, ꯑꯗꯨ ꯅꯠꯇ꯭ꯔꯒꯗꯤ ꯑꯩꯈꯣꯏ ꯃꯥ ꯂꯥꯛꯄ ꯁꯨꯡꯄꯥꯝ ꯄꯥꯝꯗ꯭ꯔꯦ꯫ ꯃꯇꯝ ꯍꯦꯟꯈ꯭ꯔꯦꯕ꯫ ꯈ꯭ꯋꯥꯏꯔꯝꯕꯟ ꯀꯩꯊꯦꯜ ꯐꯝꯕꯤ ꯏꯃꯥꯁꯤꯡꯅ ꯐꯣꯡꯗꯣꯔꯛꯄꯒꯤ ꯃꯇꯨꯡ ꯏꯟꯅꯗꯤ, ꯊꯥ 28 ꯍꯦꯟꯅ ꯂꯝꯗꯝ ꯑꯁꯤ ꯃꯩ ꯆꯥꯛꯇꯨꯅ ꯂꯩꯔꯤꯉꯩ ꯃꯇꯝꯗꯗꯤ ꯅꯣꯡꯃꯇ ꯂꯥꯛꯄ ꯅꯠꯇ꯭ꯔꯒ ꯋꯥꯍꯩ ꯑꯃꯠꯇ ꯐꯣꯡꯗꯣꯛꯇ꯭ꯔꯒ ꯍꯟꯗꯛ ꯏꯈꯪ ꯈꯪꯍꯧꯗꯅ ꯂꯥꯛꯂꯤꯕ ꯑꯁꯤ ꯏꯔꯥꯡ ꯑꯁꯤ ꯇꯁꯦꯡꯅ ꯂꯣꯏꯁꯤꯟꯒꯦ ꯈꯟꯗꯨꯅ ꯂꯥꯛꯄ ꯑꯣꯏꯇꯥꯔꯒꯗꯤ ꯇꯔꯥꯝꯅ ꯑꯣꯛꯐꯝ ꯊꯣꯛꯏ꯫ ꯅꯠꯇꯗꯅ ꯚꯣꯠ ꯅꯛꯁꯤꯜꯂꯛꯄꯒꯤ ꯅꯠꯇ꯭ꯔꯒ ꯄ꯭ꯔꯣꯖꯦꯛ ꯈꯔ ꯁꯪꯒꯥꯕꯒꯤꯗꯃꯛꯇ ꯂꯥꯛꯄ ꯑꯣꯏꯕ ꯇꯥꯔꯒꯗꯤ ꯇꯔꯥꯝꯅ ꯑꯣꯛꯐꯝ ꯊꯣꯛꯇꯦ ꯍꯥꯏꯅ ꯏꯃꯥꯁꯤꯡꯅ ꯐꯣꯡꯗꯣꯔꯛꯂꯤ꯫ ISTV ꯄꯥꯎꯒꯤꯗꯃꯛꯇ ꯁꯒꯣꯜꯁꯦꯟ ꯁꯝꯖꯣꯏꯒ ꯂꯣꯏꯅꯅ ꯄꯥꯎꯗꯝꯖꯔꯤꯕ ꯀꯔꯅꯖꯤꯠ, ꯈ꯭ꯋꯥꯏꯔꯝꯕꯟ ꯏꯃꯥ ꯀꯩꯊꯦꯜ, ꯏꯝꯐꯥꯜ꯫ ꯑꯃꯔꯣꯝꯗ, ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯍꯧꯈꯤꯕ ꯆꯍꯤ 2 ꯍꯦꯟꯕꯗ ꯃꯅꯤꯄꯨꯔꯗ ꯂꯥꯛꯄꯗꯤ ꯂꯥꯏꯔꯗꯅ ꯃꯅꯤꯄꯨꯔꯒꯤ ꯃꯤꯡ ꯐꯥꯎꯕ ꯄꯟꯗ꯭ꯔꯒ ꯍꯧꯖꯤꯛ ꯃꯍꯥꯛꯅ ꯃꯅꯤꯄꯨꯔꯗ ꯂꯥꯛꯀꯅꯤ ꯍꯥꯏꯔꯤꯕ ꯑꯁꯤ ꯅꯝꯕꯣꯜ ꯑꯦꯔꯤꯌꯥ ꯑꯄꯨꯟꯕ ꯃꯩꯔꯥ ꯄꯥꯏꯕꯤ ꯂꯨꯞ ꯅꯝꯄꯥꯜꯅ ꯁꯄꯣꯔꯠ ꯇꯧꯔꯣꯏ ꯍꯥꯏꯅ ꯐꯣꯡꯗꯣꯛꯈ꯭ꯔꯦ꯫ ꯋꯥꯐꯝ ꯑꯁꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯍꯌꯦꯡ ꯃꯅꯤꯄꯨꯔꯗ ꯂꯥꯛꯀꯅꯤ ꯍꯥꯏꯔꯤꯕꯁꯤ ꯃꯅꯤꯄꯨꯔ ꯏꯔꯥꯡ ꯂꯣꯏꯁꯤꯟꯕ ꯂꯥꯛꯂꯤꯕ꯭ꯔꯥ ꯅꯠꯇ꯭ꯔꯒꯅ ꯃꯅꯤꯄꯨꯔ ꯃꯆꯦꯠ ꯇꯥꯅ ꯊꯨꯒꯥꯏꯕ ꯂꯥꯛꯂꯤꯕ꯭ꯔꯥ ꯍꯥꯏꯗꯨꯅ ꯅꯝꯄꯥꯜꯒꯤ ꯅꯝꯕꯣꯜꯗ ꯂꯩꯕ ꯑꯣꯐꯤꯁꯇ ꯄꯥꯡꯊꯣꯛꯄ ꯄꯥꯎꯒꯤ ꯃꯤꯐꯝꯗ ꯅꯝꯄꯥꯜꯒꯤ ꯄ꯭ꯔꯁꯤꯗꯦꯟꯠ ꯃꯥꯏꯕꯝ ꯁꯥꯟꯇꯤꯅ ꯍꯥꯏꯈꯤꯕꯅꯤ꯫ ꯃꯍꯥꯛꯅ ꯃꯈꯥ ꯇꯥꯅ ꯅꯝꯄꯥꯜꯅ ꯄ꯭ꯔꯥꯏꯝ ꯃꯤꯅꯤꯁꯇꯔꯒꯤ ꯃꯅꯤꯄꯨꯔ ꯈꯣꯡꯆꯠ ꯁꯄꯣꯔꯠ ꯇꯧꯔꯣꯏ, ꯃꯅꯤꯄꯨꯔ ꯁꯥꯟꯇꯤ ꯂꯥꯛꯅꯅꯕ ꯁꯤꯟꯕ ꯑꯣꯏꯔꯕꯗꯤ ꯃꯅꯤꯄꯨꯔ ꯃꯤꯌꯥꯝꯅ ꯃꯇꯦꯡ ꯄꯥꯡꯒꯅꯤ, ꯃꯗꯨꯒꯤ ꯑꯣꯟꯅ ꯇꯩꯅꯕꯗ ꯂꯥꯛꯄ ꯑꯣꯏꯔꯕꯗꯤ ꯍꯟꯕꯤꯈꯣ, ꯂꯥꯛꯄꯤꯒꯅꯨ ꯍꯥꯏꯅ ꯃꯈꯥ ꯇꯥꯈꯤ꯫ ꯚꯥꯔꯠꯀꯤ ꯄ꯭ꯔꯥꯏꯝ ꯃꯤꯅꯤꯁꯇꯔꯅ ꯃꯥꯅ ꯃꯅꯤꯄꯨꯔꯗ ꯂꯥꯛꯀꯗꯧꯔꯤꯕ ꯑꯁꯤ ꯑꯩꯈꯣꯏꯒꯤ ꯇꯪꯗꯨ ꯂꯩꯇꯥꯕ ꯄꯨꯔꯛꯅꯕꯒꯤ ꯂꯥꯛꯀꯗꯧꯔꯤꯕ꯭ꯔꯥ, ꯅꯠꯇ꯭ꯔꯒꯅ ꯃꯅꯤꯄꯨꯔ ꯊꯨꯒꯥꯏꯕ ꯂꯥꯛꯀꯗꯧꯔꯤꯕ꯭ꯔꯥ? ꯆꯍꯤ 2-3 ꯐꯥꯖꯤꯜꯂꯛꯂꯕ ꯑꯁꯤ ꯐꯥꯎꯕꯗ ꯅꯣꯡꯃꯇ ꯃꯥꯅ ꯀꯔꯤꯒꯨꯝꯕ ꯑꯃꯠꯇ ꯋꯥꯍꯪ ꯑꯃꯠꯇ ꯍꯪꯗꯈꯩ ꯂꯥꯛꯂꯒ ꯏꯈꯪ ꯈꯪꯍꯧꯗꯅ ꯁꯦꯞꯇꯦꯝꯕꯔꯒꯤ ꯇꯥꯡ 13, 2025ꯗ ꯂꯥꯛꯀꯅꯤ ꯍꯥꯏꯅ ꯇꯧꯔꯤꯕ ꯑꯁꯦ ꯑꯩꯈꯣꯏ ꯌꯥꯕ ꯁꯨꯡꯉꯝ ꯉꯝꯖꯔꯣꯏ꯫ ꯑꯩꯆ ꯀꯨꯟꯖꯂꯇꯥ ꯀꯧꯕꯤ ꯃꯦꯝꯕꯔ ꯑꯃꯅ ꯃꯈꯥ ꯇꯥꯅ ꯍꯥꯏꯈꯤꯕꯗ, ꯍꯧꯈꯤꯕ ꯆꯍꯤ 2 ꯍꯦꯟꯕ ꯑꯁꯤꯗ ꯃꯅꯥ ꯄꯪꯗꯨꯅ ꯃꯃꯤꯠ ꯇꯥꯡꯕ ꯃꯤꯁꯛ ꯑꯃꯒꯨꯝ ꯇꯨꯃꯤꯟꯅ ꯂꯩꯁꯤꯜꯂꯒ ꯃꯅꯤꯄꯨꯔ ꯃꯤꯌꯥꯝꯅ ꯂꯥꯎꯕ ꯈꯣꯡꯕ, ꯊꯣꯡ ꯊꯤꯟꯕ ꯇꯥꯁꯤꯟꯅꯗꯅ ꯂꯩꯈ꯭ꯔꯒ ꯉꯁꯤꯅ ꯃꯅꯤꯄꯨꯔꯗ ꯂꯥꯛꯀꯅꯤ ꯍꯥꯏꯔꯤꯕꯁꯤ ꯃꯍꯥꯛꯀꯤ ꯀꯔꯝꯕ ꯑꯔꯣꯟꯕ ꯂꯩꯕꯒꯤꯅꯣ ꯍꯪꯂꯛꯂꯤ꯫ ꯌꯨꯝ ꯃꯩ ꯆꯥꯛꯂꯤꯉꯩꯗ ꯌꯨꯝ ꯀꯟꯕ ꯂꯥꯛꯀꯗꯕ ꯃꯇꯝꯗ ꯂꯥꯛꯇ꯭ꯔꯒ ꯍꯧꯖꯤꯛꯅ ꯂꯥꯛꯂꯤꯕ ꯑꯁꯤ ꯋꯥꯏ ꯆꯤꯟꯅꯅꯕꯅꯤ ꯍꯥꯏꯔꯗꯨꯅ ꯑꯁꯤꯒꯨꯝꯕ ꯃꯇꯤꯛ ꯆꯥꯗ꯭ꯔꯕ ꯏꯟꯗꯤꯌꯥꯒꯤ ꯄ꯭ꯔꯥꯏꯝ ꯃꯤꯅꯤꯁꯇꯔ ꯑꯁꯤ ꯄ꯭ꯔꯥꯏꯝ ꯃꯤꯅꯤꯁꯇꯔ ꯑꯣꯏꯕꯒꯤ ꯃꯇꯤꯛ ꯆꯥꯗꯦ, ꯂꯣꯏꯅꯅ ꯃꯅꯤꯄꯨꯔꯕꯨ ꯏꯟꯗꯤꯌꯥꯅꯤ ꯍꯥꯏꯅ ꯈꯟꯕ ꯉꯝꯗꯕꯅꯤ ꯍꯥꯏꯅ ꯄ꯭ꯔꯥꯏꯝ ꯃꯤꯅꯤꯁꯇꯔꯕꯨ ꯃꯔꯥꯜ ꯁꯤꯔꯗꯨꯅ ꯃꯍꯥꯛꯀꯤ ꯃꯅꯤꯄꯨꯔ ꯈꯣꯡꯆꯠ ꯑꯁꯤꯗ ꯍꯤꯔꯝ ꯑꯃꯠꯇꯗ ꯃꯇꯦꯡ ꯄꯥꯡꯂꯣꯏ, ꯌꯥꯎꯔꯣꯏ ꯍꯥꯏꯅ ꯃꯈꯥ ꯇꯥꯈꯤ꯫ ꯃꯩ ꯆꯥꯛꯏꯉꯩ ꯃꯇꯝꯗ ꯐꯌꯥꯔ ꯕ꯭ꯔꯤꯒꯦꯗ ꯗꯔꯀꯥꯔ ꯑꯣꯏ꯫ ꯃꯩ ꯆꯥꯛꯇꯨꯅ ꯃꯥꯒꯤ ꯌꯨꯝꯗꯨ ꯇꯨꯝꯃꯒ ꯃꯥꯡꯉꯕ ꯃꯇꯝꯗ ꯐꯌꯥꯔ ꯕ꯭ꯔꯤꯒꯦꯗ ꯗꯔꯀꯥꯔ ꯂꯩꯇꯦ꯫ ꯑꯗꯨꯅ ꯑꯩꯈꯣꯏ ꯍꯧꯖꯤꯛ ꯌꯨꯝ ꯃꯩ ꯆꯥꯛꯈ꯭ꯔꯦ, ꯃꯥꯡꯉꯦ, ꯇꯨꯝꯃꯦ, ꯂꯥꯎꯔꯦ, ꯈꯣꯡꯂꯦ, ꯀꯌꯥꯔꯛ ꯇꯧꯔꯒꯁꯨ ꯅꯥꯆꯟꯈꯤꯗ꯭ꯔꯕ, ꯅꯥꯗ ꯍꯥꯞꯈꯤꯗ꯭ꯔꯕ, ꯃꯤꯠ ꯇꯥꯡꯈ꯭ꯔꯕ ꯃꯥ ꯗꯔꯀꯥꯔ ꯑꯣꯏꯗꯦ꯫ ꯑꯩꯈꯣꯏ ꯄ꯭ꯔꯥꯏꯝ ꯃꯤꯅꯤꯁꯇꯔ ꯗꯔꯀꯥꯔ ꯑꯣꯏꯗꯦ꯫ ꯑꯩꯈꯣꯏꯅ ꯍꯧꯖꯤꯛ ꯗꯔꯀꯥꯔ ꯑꯣꯏꯔꯤꯁꯤ ꯊꯃꯣꯏ ꯁꯦꯡꯅ ꯊꯕꯛ ꯇꯧꯕ, ꯊꯃꯣꯏ ꯁꯦꯡꯅ ꯃꯅꯤꯄꯨꯔ ꯅꯨꯡꯁꯤꯕ, ꯑꯗꯨꯒꯨꯝꯕ ꯃꯌꯥꯝꯗꯣ ꯇꯥꯁꯤꯜꯂꯒ ꯊꯕꯛ ꯇꯧꯕ ꯄꯥꯝꯃꯤ꯫ ꯑꯗꯨꯅ ꯏꯟꯗꯤꯌꯥꯒꯤ ꯄ꯭ꯔꯥꯏꯝ ꯃꯤꯅꯤꯁꯇꯔ ꯑꯣꯏꯁꯨ ꯃꯋꯥ ꯂꯧꯗ꯭ꯔꯦ꯫ ꯍꯧꯖꯤꯛ ꯃꯥ ꯀꯩꯗꯧꯕ ꯃꯅꯤꯄꯨꯔꯗ ꯂꯥꯛꯀꯗꯣꯏꯕ? ꯄ꯭ꯔꯥꯏꯝ ꯃꯤꯅꯤꯁꯇꯔꯒꯤ ꯈꯣꯡꯆꯠ ꯑꯁꯤꯅ ꯆꯍꯤ 2 ꯍꯦꯜꯂꯕ ꯏꯔꯥꯡꯁꯤꯒꯤ ꯄꯣꯖꯤꯇꯤꯚ ꯑꯣꯏꯕ ꯔꯦꯁꯄꯣꯟꯁ ꯑꯃ ꯂꯥꯛꯂꯒꯅꯤ ꯍꯥꯏꯅ ꯋꯥꯡꯈꯩ ꯀꯦꯟꯗ꯭ꯔꯒꯤ MLA Thangjam Arun ꯀꯨꯃꯥꯔꯅ ꯆꯤꯡꯃꯩꯔꯣꯡꯗ ꯂꯩꯕ ꯍꯣꯇꯦꯜ ꯀ꯭ꯂꯥꯁꯤꯛ ꯒ꯭ꯔꯥꯟꯗꯦꯗ Rotary Club of Polo City ꯏꯝꯐꯥꯜꯅ ꯁꯤꯟꯗꯨꯅ Total Literacy and Quality Education Programꯒꯤ ꯃꯈꯥꯗ ꯀꯠꯊꯣꯛꯄꯒ ꯂꯣꯏꯅꯅ ꯃꯍꯩꯔꯣꯏꯁꯤꯡꯕꯨ ꯇꯥꯛꯄꯤ ꯇꯝꯕꯤꯔꯤꯕ ꯑꯣꯖꯥꯁꯤꯡꯕꯨ ꯏꯀꯥꯏ ꯈꯨꯝꯅꯕ ꯑꯃꯗꯤ ꯄꯨꯛꯅꯤꯡ ꯊꯧꯒꯠꯄ ꯑꯣꯏꯅ Rotary Club of Polo City ꯏꯝꯐꯥꯜꯅ ꯄꯤꯕ ꯅꯦꯁꯅꯦꯜ ꯕꯤꯜꯗꯔ ꯑꯦꯋꯥꯔꯗ 2025 ꯌꯦꯟꯊꯣꯛꯄꯒꯤ ꯊꯧꯔꯝꯗ ꯍꯥꯏꯈ꯭ꯔꯦ꯫ ꯊꯧꯔꯝ ꯑꯗꯨꯗ Rotary Club of Polo City ꯏꯝꯐꯥꯜꯒꯤ president Rtn Dr. RK Ratan Kumar, Rotary International District 3 240 ꯖꯣꯟ 12ꯀꯤ ꯑꯦꯁꯤꯁꯇꯦꯟꯠ ꯒꯕꯔꯅꯔ RTN ꯁꯂꯥꯝ ꯁꯆꯤꯗꯥꯅꯟꯗ ꯑꯃꯗꯤ ꯔꯣꯇꯔꯤ ꯀ꯭ꯂꯕ ꯑꯄꯣꯂꯣ ꯁꯤꯇꯤꯒꯤ ꯁꯦꯀ꯭ꯔꯦꯇꯔꯤ RTN ꯏꯟꯗ꯭ꯔꯀꯨꯃꯥꯔꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ MLAꯅ ꯃꯈꯥ ꯇꯥꯔꯗꯨꯅ ꯃꯇꯝ ꯁꯥꯡꯅ ꯄ꯭ꯔꯥꯏꯝ ꯃꯤꯅꯤꯁꯇꯔ ꯎꯅꯅꯕ ꯍꯣꯠꯅꯗꯨꯅ ꯂꯥꯛꯈꯤꯕꯅꯤ꯫ ꯃꯍꯥꯛꯀꯤ ꯍꯟꯗꯛꯀꯤ ꯈꯣꯡꯆꯠ ꯑꯁꯤꯗ MLAꯁꯤꯡꯒ ꯎꯅꯕꯒꯤ ꯇꯥꯟꯖꯥ ꯐꯪꯂꯒꯗꯤ ꯃꯦ 3, 2023ꯗꯒꯤ ꯂꯝꯗꯝꯁꯤꯗ ꯊꯣꯛꯂꯤꯕ ꯏꯔꯥꯡꯁꯤꯒꯤ ꯆꯞ ꯆꯥꯕ ꯋꯥꯐꯝ ꯊꯝꯅꯅꯕꯒꯤ MLAꯁꯤꯡꯒꯤ ꯑꯣꯏꯕ ꯐꯤꯔꯦꯞ ꯂꯩꯔꯦ ꯍꯥꯏꯈꯤ꯫ ꯄ꯭ꯔꯥꯏꯝ ꯃꯤꯅꯤꯁꯇꯔꯒꯤ ꯈꯣꯡꯆꯠ ꯑꯁꯤꯒꯤ ꯃꯇꯨꯡꯗ ꯑꯊꯨꯕꯗ ꯃꯅꯤꯄꯨꯔꯗ ꯄꯣꯄꯨꯂꯔ ꯒꯚꯔꯟꯃꯦꯟꯠ ꯑꯃ ꯁꯣꯏꯗꯅ ꯂꯥꯛꯂꯒꯅꯤ ꯍꯥꯏꯕꯒꯤ ꯊꯥꯖꯕ ꯂꯩ ꯍꯥꯏꯈꯤ꯫ ꯄ꯭ꯔꯥꯏꯝ ꯃꯤꯅꯤꯁꯇꯔ ꯑꯃꯅ ꯃꯇꯝ ꯁꯥꯡꯅ ꯂꯥꯛꯇꯅ, ꯋꯥꯍꯩ ꯑꯝꯇ ꯍꯥꯏꯗꯒꯩ ꯂꯩꯔꯀꯥꯟꯗ, ꯑꯁꯨꯛ ꯌꯥꯝ ꯂꯨꯔꯕ ꯏꯁꯨ, ꯑꯁꯨꯛ ꯌꯥꯝ ꯂꯨꯔꯕ ꯇꯥꯏꯃꯤꯡꯁꯤꯗ ꯂꯥꯛꯑꯒ ꯀꯔꯤꯒꯨꯝꯕ ꯈꯔꯗꯤ ꯍꯥꯏꯔꯒꯗꯧꯕꯁꯤ ꯄꯣꯖꯤꯇꯤꯚ ꯑꯣꯏꯕ ꯋꯥꯐꯝꯗꯤ ꯊꯝꯒꯗ꯭ꯔꯥ ꯍꯥꯏꯅ ꯑꯩꯒꯤ ꯋꯥꯈꯜꯗ ꯂꯩꯖꯩ꯫ ꯑꯗꯨꯒ ꯄꯣꯄꯨꯂꯔ ꯒꯚꯔꯟꯃꯦꯟꯠ, ꯍꯣꯏ, PM, ꯑꯩꯈꯣꯏꯒꯤ ꯄ꯭ꯔꯁꯤꯗꯦꯟꯠ ꯔꯨꯜꯁꯤ ꯂꯩꯔꯛꯄꯁꯤ ꯊꯥ 6 ꯍꯦꯜꯂꯦ, ꯃꯇꯝ ꯁꯥꯡꯉꯦ꯫ ꯑꯗꯨꯕꯨ ꯃꯤꯌꯥꯝꯅꯁꯨ ꯎꯔꯤꯕꯅꯤ, ꯊꯣꯏꯗꯣꯛꯅ ꯑꯍꯣꯡꯕ ꯂꯩꯇꯕꯁꯤ ꯑꯗꯨꯝ ꯑꯩꯈꯣꯏ ꯈꯛꯇ ꯅꯠꯇꯅ ꯁꯦꯟꯇꯔꯒꯤ ꯒꯚꯔꯟꯃꯦꯟꯠꯁꯤꯡꯅꯁꯨ, ꯁꯦꯟꯇꯔꯒꯤꯗ ꯂꯩꯕꯤꯔꯤꯕ ꯂꯤꯗꯔꯁꯤꯡꯅꯁꯨ ꯁꯣꯏꯗꯅꯃꯛꯀꯤ ꯎꯕꯤꯔꯝꯒꯅꯤ ꯈꯜꯂꯤ, ꯈꯪꯕꯤꯔꯝꯒꯅꯤ ꯈꯜꯂꯤ꯫ ꯑꯩꯒꯤ ꯑꯁꯥꯗꯗꯤ ꯄ꯭ꯔꯥꯏꯝ ꯃꯤꯅꯤꯁꯇꯔ ꯂꯥꯛꯑꯕ ꯃꯇꯨꯡꯗꯗꯤ, ꯃꯅꯤꯄꯨꯔꯒꯤ ꯁꯤꯆꯨꯋꯦꯁꯟꯁꯤ ꯎꯔꯕ ꯃꯇꯨꯡꯗꯗꯤ ꯄꯣꯄꯨꯂꯔ ꯒꯚꯔꯟꯃꯦꯟꯠ ꯑꯃ ꯁꯦꯝꯅꯕ ꯄ꯭ꯔꯥꯏꯝ ꯃꯤꯅꯤꯁꯇꯔꯒꯤ ꯃꯥꯏꯀꯩꯗꯒꯤ ꯊꯝꯃꯛꯀꯗ꯭ꯔꯥ ꯍꯥꯏꯅ ꯑꯗꯨ ꯌꯥꯝ ꯑꯦꯛꯁꯄꯦꯛ ꯇꯧꯖꯩ꯫ ꯄꯨꯡ ꯈꯔꯒꯤ ꯈꯣꯡꯆꯠꯇ ꯂꯥꯛꯀꯗꯧꯔꯤꯕ ꯄ꯭ꯔꯥꯏꯝ ꯃꯤꯅꯤꯁꯇꯔꯒꯤ ꯈꯣꯡꯆꯠꯅ ꯇꯪꯗꯨ ꯂꯩꯇꯥꯕ ꯄꯨꯔꯛꯄ ꯉꯝꯂꯣꯏ ꯍꯥꯏꯅ MP doctor ꯑꯉꯣꯝꯆꯥ ꯕꯤꯃꯣꯜ ꯑꯀꯣꯏꯖꯝꯅ ISTV ꯅ꯭ꯌꯨꯖꯇ ꯐꯣꯡꯗꯣꯔꯛꯂꯤ꯫ ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯔꯄꯣꯔꯠꯇ ꯗꯦꯜꯂꯤꯗꯒꯤ ꯏꯝꯐꯥꯜꯗ ꯊꯣꯔꯛꯄ ꯕꯤꯃꯣꯜꯅ ꯃꯈꯥ ꯇꯥꯈꯤꯕꯗ, ꯄ꯭ꯔꯥꯏꯝ ꯃꯤꯅꯤꯁꯇꯔꯒꯤ ꯈꯣꯡꯆꯠꯅ ꯇꯪꯗꯨ ꯂꯩꯇꯥꯕ ꯄꯨꯔꯛꯀꯅꯤ ꯍꯥꯏꯅ ꯊꯥꯖꯕ ꯊꯝꯂꯤꯕꯁꯤꯡꯅ ꯄ꯭ꯔꯥꯏꯝ ꯃꯤꯅꯤꯁꯇꯔꯒꯤ ꯁꯨꯠꯀꯦꯁꯇ ꯇꯪꯗꯨ ꯂꯩꯇꯥꯕꯗꯨ ꯄꯨꯔꯛꯂꯒ ꯍꯩꯗꯣꯛꯂꯝꯒꯅꯤ ꯍꯥꯏꯅ ꯄꯥꯔꯤꯕꯔꯥ ꯍꯥꯏꯅ ꯍꯪꯂꯛꯂꯤ꯫ ꯁ꯭ꯇꯦꯛꯍꯣꯜꯗꯔꯁꯤꯡꯒ ꯎꯅꯗꯨꯅ ꯃꯤꯐꯝ ꯑꯃꯠꯇ ꯇꯧꯗꯅ ꯃꯇꯧ ꯀꯔꯝꯅ ꯇꯪꯗꯨ ꯂꯩꯇꯥꯕ ꯄꯨꯔꯛꯀꯗꯕꯅꯣ ꯍꯥꯏꯅ ꯍꯥꯏꯕ ꯑꯁꯤ ꯈꯟꯊꯍꯟꯅꯤꯡꯏ ꯍꯥꯏꯔꯤ꯫ ꯃꯥꯒꯤ ꯁꯨꯠꯀꯦꯁꯇ ꯌꯥꯎꯔꯛꯀꯗꯣꯏꯔꯣ ꯁꯥꯟꯇꯤꯗꯨꯕꯣ? ꯀꯗꯥꯏ ꯋꯥꯔꯤ ꯋꯥꯇꯥꯏ ꯁꯥꯗꯅ ꯇꯧꯕ꯫ ꯑꯩ ꯍꯥꯏꯈ꯭ꯔꯕꯅꯤ, ꯃꯤꯇꯤꯡ ꯇꯧꯗꯕꯤꯗ ꯆꯨꯝꯅ ꯄꯕ꯭ꯂꯤꯛ ꯃꯤꯇꯤꯡ ꯂꯥꯛꯄꯅꯦ꯫ ꯑꯩꯈꯣꯏꯒꯤ ꯄꯥꯔꯇꯤꯗꯁꯨ ꯏꯟꯚꯥꯏꯠꯀ ꯇꯧꯗꯅ ꯄ꯭ꯔꯁꯤꯗꯦꯟꯠ ꯂꯥꯛꯑꯕꯅꯤ ꯀꯥꯏꯅ ꯁꯤꯚꯤꯜ ꯁꯣꯁꯥꯏꯇꯤ ꯎꯅꯒꯦ ꯈꯣꯠꯀꯦ ꯍꯥꯏꯕ ꯌꯥꯝ ꯀꯃꯥꯟꯗꯦꯗ꯫ ꯍꯣꯏ꯫ ꯊꯥꯖꯗꯦ, ꯃꯥꯏ ꯑꯁꯤ ꯀꯦꯖꯨꯋꯦꯜ ꯑꯦꯇꯤꯆꯨꯠꯅꯦ ꯂꯧꯋꯦ ꯑꯩꯗꯤ꯫ ꯀꯥꯟꯅꯔꯣꯏ, ꯀꯔꯤꯅꯣ ꯍꯌꯦꯡ ꯀꯩ ꯀꯩꯅꯣ ꯁꯪꯒꯥꯒꯅꯤ ꯀ ꯍꯥꯏꯔꯛꯀꯗꯧ ꯃꯥꯜꯂꯦ꯫ ꯃꯅꯤꯄꯨꯔ ꯍꯥꯏ ꯀꯣꯔꯠꯀꯤ ꯆꯤꯐ ꯖꯁꯇꯤꯁꯀꯤ ꯊꯧ ꯄꯨꯔꯤꯕ ꯖꯁꯇꯤꯁ ꯀꯦꯝꯄꯥꯏ ꯁꯣꯃꯥꯁꯦꯈꯔ ꯆꯠꯂꯤꯕ ꯁꯦꯞꯇꯦꯝꯕꯔ ꯊꯥꯒꯤ ꯇꯥꯡ 14ꯗ ꯃꯍꯥꯛꯀꯤ ꯃꯇꯝ ꯂꯣꯏꯔꯗꯨꯅ ꯊꯕꯛꯇꯒꯤ ꯄꯣꯊꯥꯔꯒꯅꯤ꯫ ꯖꯁꯇꯤꯁ ꯀꯦ ꯁꯣꯃꯥꯁꯦꯈꯔꯅ ꯊꯕꯛꯇꯒꯤ ꯄꯣꯊꯥꯕ ꯑꯁꯤꯒ ꯃꯔꯤ ꯂꯩꯅꯅ ꯑꯣꯐꯤꯁꯤꯌꯦꯜ ꯑꯣꯏꯕ ꯐꯦꯌꯔꯋꯦꯜ ꯄꯤꯕꯒꯤ ꯊꯧꯔꯝ ꯑꯃ ꯉꯁꯤ ꯃꯅꯤꯄꯨꯔ ꯍꯥꯏ ꯀꯣꯔꯠꯀꯤ ꯀꯣꯔꯠ ꯅꯝꯕꯔ 1ꯗ ꯄꯥꯡꯊꯣꯛꯈ꯭ꯔꯦ꯫ ꯊꯧꯔꯝ ꯑꯗꯨꯗ ꯖꯁꯇꯤꯁ ꯑꯦ ꯕꯤꯃꯣꯜ, ꯖꯁꯇꯤꯁ ꯑꯦ ꯒꯨꯅꯦꯁꯣꯔ ꯁꯔꯃ, ꯍꯥꯏ ꯀꯣꯔꯠ ꯕꯥꯔ ꯑꯦꯁꯣꯁꯤꯌꯦꯁꯟꯒꯤ ꯄ꯭ꯔꯁꯤꯗꯦꯟꯠ ꯅꯥꯎꯔꯦꯝ ꯀꯨꯃꯥꯔꯖꯤꯠ, All Manipur Bar Association, Bar Council of Manipur, registrar ꯑꯣꯐꯤꯁꯤꯌꯦꯜꯁꯤꯡ, advocate ꯑꯃꯗꯤ ꯑꯇꯩ ꯃꯔꯤ ꯂꯩꯅꯕ ꯃꯤꯑꯣꯏꯁꯤꯡꯅ ꯁꯔꯨꯛ ꯌꯥꯈꯤ꯫ ꯀꯔꯅꯥꯇꯀꯥ ꯍꯥꯏ ꯀꯣꯔꯠꯀꯤ ꯖꯖ ꯀꯦ ꯁꯣꯃꯥꯁꯦꯈꯔꯕꯨ 2025ꯒꯤ ꯃꯦ ꯊꯥꯗ ꯄ꯭ꯔꯁꯤꯗꯦꯟꯠ ꯗ꯭ꯔꯧꯄꯗꯤ ꯃꯨꯔꯃꯨꯅ ꯃꯅꯤꯄꯨꯔ ꯍꯥꯏ ꯀꯣꯔꯠꯀꯤ ꯆꯤꯐ ꯖꯁꯇꯤꯁ ꯑꯣꯏꯅ ꯈꯟꯈꯤꯕꯅꯤ꯫ ꯖꯁꯇꯤꯁ ꯀꯦ ꯁꯣꯃꯥꯁꯦꯈꯔꯅ ꯃꯅꯤꯄꯨꯔ ꯍꯥꯏ ꯀꯣꯔꯠꯇ ꯊꯥ 3ꯒ ꯅꯨꯃꯤꯠ 25ꯅꯤ ꯊꯕꯛ ꯇꯧꯔꯝꯕꯗ ꯄꯥꯡꯊꯣꯛꯂꯝꯕ ꯂꯣꯀꯦꯜ ꯕꯣꯗꯤ ꯏꯂꯦꯛꯁꯟꯒꯤ ꯖꯖꯃꯦꯟꯠ, ꯆꯥꯟꯗꯦꯜ ꯗꯤꯁꯇ꯭ꯔꯤꯛꯀꯤ CJMꯒꯤ ꯀꯣꯝꯄ꯭ꯂꯦꯛꯁ ꯁꯥꯒꯠꯂꯝꯕ, ꯂꯝꯗꯝ ꯑꯁꯤꯒꯤ ꯏꯔꯥꯡꯅ ꯃꯔꯝ ꯑꯣꯏꯔꯒ ꯑꯋꯥꯕ ꯃꯥꯌꯣꯛꯅꯍꯜꯂꯕ IDPꯁꯤꯡꯒꯤ ꯌꯥꯏꯐꯅꯅꯕ ꯍꯣꯠꯅꯔꯝꯕ ꯑꯃꯗꯤ ꯀꯣꯔꯠ ꯔꯨꯝꯗ ꯅꯠꯇꯅ ꯑꯐꯕ ꯃꯤꯑꯣꯏꯕ ꯑꯃ ꯑꯣꯏꯅ ꯊꯕꯛ ꯇꯧꯔꯝꯕꯗ ꯃꯅꯤꯄꯨꯔ ꯍꯥꯏ ꯀꯣꯔꯠꯅ ꯊꯥꯒꯠꯄ ꯐꯣꯡꯗꯣꯛꯄꯒ ꯂꯣꯏꯅꯅ ꯃꯍꯥꯛꯀꯤ ꯄꯨꯟꯁꯤꯒꯤ ꯂꯥꯛꯂꯤꯕ ꯑꯅꯧꯕ ꯇꯥꯡꯀꯛ ꯑꯁꯤꯗꯁꯨ ꯑꯐꯕ ꯅꯨꯡꯉꯥꯏꯕ ꯑꯣꯏꯅꯅꯕ ꯃꯪꯒꯣꯜ ꯄꯤꯈꯤ꯫ ꯖꯁꯇꯤꯁ ꯀꯦ ꯁꯣꯃꯥꯁꯦꯈꯔꯅ ꯊꯕꯛꯀꯤ ꯃꯇꯝ ꯂꯣꯏꯈꯤꯕꯒ ꯂꯣꯏꯅꯅ ꯃꯗ꯭ꯔꯥꯁ ꯍꯥꯏ ꯀꯣꯔꯠꯀꯤ ꯖꯁꯇꯤꯁ ꯑꯦꯝ ꯁꯨꯟꯗꯔꯕꯨ ꯃꯅꯤꯄꯨꯔ ꯍꯥꯏ ꯀꯣꯔꯠꯀꯤ ꯑꯅꯧꯕ ꯆꯤꯐ ꯖꯁꯇꯤꯁ ꯑꯣꯏꯅ ꯈꯟꯅꯅꯕ ꯁꯨꯄ꯭ꯔꯤꯝ ꯀꯣꯔꯠꯀꯤ ꯀꯣꯂꯦꯖꯤꯌꯝꯅ ꯌꯨꯅꯤꯌꯟ ꯒꯚꯔꯟꯃꯦꯟꯠꯇ ꯄ꯭ꯔꯣꯄꯣꯁ ꯇꯧꯈꯤꯕ ꯂꯩꯈ꯭ꯔꯕꯅꯤ꯫ ꯃꯍꯥꯛꯀ ꯂꯣꯏꯅꯅ ꯑꯇꯣꯞꯄ ꯖꯖ ꯑꯅꯤꯁꯨ ꯀꯔꯅꯥꯇꯀꯥ ꯍꯥꯏ ꯀꯣꯔꯠ ꯑꯃꯗꯤ ꯃꯦꯘꯥꯂꯌꯥ ꯍꯥꯏ ꯀꯣꯔꯠꯀꯤ ꯆꯤꯐ ꯖꯁꯇꯤꯁ ꯑꯣꯏꯅ ꯄ꯭ꯔꯣꯄꯣꯁ ꯇꯧꯈ꯭ꯔꯦ꯫ I have been fortunate to share the bench with judges of immense learning and integrity. To the members of the bar, I extend my warm gratitude. The role of advocates is indispensable in the administration of justice. Your assistance, your research, your advocacy, sometimes impatient, sometimes restraint, that honesty has been a real source of strength. I have often said that every judgment is rarely the product of the judge alone. It is bound by the dialogue between the bench and the bar. To the learned members of the bar, let me say this with a basis that the practice is not merely a career, it is a noble profession that is being faced with difficulty, perhaps even a discouragement, but never lost sight of the purpose. But remember that every case you argue is not just about the client's right. ꯃꯁꯥꯒꯤ ꯃꯔꯝꯗꯝꯗ IDP ꯍꯥꯏꯕ ꯃꯤꯡꯊꯣꯟ ꯐꯪꯗꯨꯅ ꯆꯍꯤ 2 ꯍꯦꯟꯅ ꯔꯤꯂꯤꯐ ꯀꯦꯝꯞꯇ ꯂꯩꯔꯤꯕ ꯃꯤꯑꯣꯏꯁꯤꯡꯒꯤ ꯑꯋꯥꯕ ꯀꯣꯛꯄꯒꯤ ꯃꯍꯨꯠꯇ ꯅꯣꯡꯃ ꯅꯣꯡꯃꯒꯤ ꯄꯨꯛꯅꯤꯡ ꯅꯨꯡꯁꯤꯕ ꯍꯦꯟꯖꯤꯜꯂꯛꯄꯒꯤ ꯃꯑꯣꯡ ꯎꯔꯤ꯫ ꯃꯈꯣꯏꯒꯤ ꯑꯋꯥꯕ ꯃꯤꯠꯀꯤ ꯄꯤ, ꯃꯈꯣꯏꯒꯤ ꯊꯃꯣꯏꯒꯤ ꯋꯥꯀꯠ ꯇꯥꯕꯤꯅꯅꯕ ꯂꯨꯆꯤꯡꯕ ꯂꯩꯇ꯭ꯔꯕꯔꯥ ꯍꯥꯏꯅ ꯋꯥꯔꯧꯍꯧꯔꯤ꯫ ꯄ꯭ꯔꯥꯏꯝ ꯃꯤꯅꯤꯁꯇꯔꯒꯤ ꯍꯟꯗꯛꯀꯤ ꯈꯣꯡꯆꯠ ꯑꯁꯤꯅ ꯃꯈꯣꯏꯒꯤ ꯃꯍꯧꯁꯥꯒꯤ ꯄꯨꯟꯁꯤꯗ ꯍꯟꯖꯤꯜꯍꯟꯅꯕ ꯈꯧꯔꯥꯡꯅ ꯉꯥꯏꯅꯍꯧꯔꯤ꯫ ꯃꯈꯣꯏꯒꯤ ꯋꯥꯀꯠ ꯀꯌꯥ ꯊꯃꯣꯏ ꯁꯣꯛꯅ ꯄꯥꯎꯗꯝꯂꯛꯂꯤ꯫ ꯍꯤꯔꯝ ꯑꯁꯤꯗ ꯄꯥꯎꯗꯝ ꯑꯃ ꯂꯧꯕꯤꯁꯤ꯫ ꯏꯆꯥꯁꯤꯡꯅꯗꯤ ꯏꯃꯥ ꯑꯩꯈꯣꯏꯕꯨ ꯑꯩꯈꯣꯏꯒꯤ ꯍꯥꯟꯅꯒꯤ ꯌꯨꯝꯗꯨꯗ ꯂꯩꯕ ꯐꯪꯈꯤꯒꯗ꯭ꯔꯥ ꯍꯥꯏꯗꯅ ꯇꯠꯇꯅ ꯍꯪꯉꯤ ꯃꯃꯥ ꯑꯩꯈꯣꯏꯗ꯫ ꯑꯗꯨꯕꯨ ꯃꯃꯥ ꯑꯩꯈꯣꯏꯅ ꯄꯥꯎꯈꯨꯝ ꯐꯪꯗꯦ꯫ ꯏꯆꯥꯒ ꯀꯣꯟꯅꯅ ꯀꯞꯃꯤꯟꯅꯕ ꯅꯠꯇꯅ ꯎꯄꯥꯏ ꯂꯩꯇꯦ ꯑꯩꯈꯣꯏꯒꯤ꯫ ꯃꯐꯝ ꯑꯁꯤꯗ ꯃꯇꯝ ꯀꯨꯏꯅ ꯂꯩꯔꯛꯄꯅ ꯃꯔꯝ ꯑꯣꯏꯔꯀꯥꯟꯗ ꯑꯋꯥꯠ ꯑꯄꯥ ꯀꯌꯥ ꯂꯩꯕꯇ ꯅꯠꯇꯅ ꯄꯨꯛꯅꯤꯡ ꯅꯨꯡꯁꯤꯅꯤꯡꯉꯥꯏ ꯑꯣꯏꯕ ꯊꯧꯗꯣꯛ ꯀꯌꯥ ꯃꯐꯝ ꯑꯁꯤꯗ ꯂꯩꯕ ꯊꯦꯡꯅꯔꯤ꯫ ꯆꯦꯔꯪꯅ ꯈꯥꯖꯤꯟꯕ ꯑꯗꯨꯒ ꯖꯤꯡꯒꯅ ꯈꯜꯂꯒ ꯂꯩꯔꯤꯕ ꯑꯄꯤꯛꯄ ꯁꯪꯁꯤꯡꯁꯤ ꯂꯝꯗꯝ ꯑꯁꯤꯒꯤ ꯌꯦꯜꯍꯧꯃꯤꯁꯤꯡꯅ ꯄꯨꯟꯁꯤ ꯍꯤꯡꯅꯕꯒꯤꯗꯃꯛꯇ ꯂꯥꯟꯖꯦꯟꯅꯗꯨꯅ ꯄꯨꯟꯁꯤ ꯂꯦꯜꯂꯤꯕ ꯑꯗꯨꯒꯨꯝꯕ ꯃꯐꯝ ꯑꯃꯗꯅꯤ꯫ ꯑꯁꯤꯒꯨꯝꯕ ꯃꯐꯝ ꯑꯁꯤꯗ ꯃꯇꯝ ꯀꯨꯏꯅ ꯂꯩꯔꯛꯂꯤꯕ IDP ꯏꯆꯤꯜ ꯏꯅꯥꯎꯁꯤꯡ ꯑꯁꯤꯅ ꯍꯟꯗꯛꯀꯤ ꯄ꯭ꯔꯥꯏꯝ ꯃꯤꯅꯤꯁꯇꯔꯒꯤ ꯈꯣꯡꯆꯠ ꯑꯁꯤ ꯀꯔꯝꯕ ꯃꯈꯜꯒꯤ ꯈꯣꯡꯆꯠ ꯑꯣꯏꯍꯟꯅꯤꯡꯒꯦ ꯍꯥꯏꯕꯒꯤ ꯃꯇꯥꯡꯗ ꯃꯈꯣꯏꯅ ꯐꯣꯡꯗꯣꯔꯛꯄ ꯇꯣꯉꯥꯟ ꯇꯣꯉꯥꯟꯕ ꯋꯥꯐꯝꯁꯤꯡ ꯃꯌꯥꯝ ꯄꯨꯟꯅ ꯇꯥꯃꯤꯟꯅꯁꯤ꯫ ꯀꯪꯂꯥꯗ ꯄ꯭ꯔꯥꯏꯝ ꯃꯤꯅꯤꯁꯇꯔ ꯂꯥꯛꯅꯤꯕꯁꯤꯗ ꯑꯩꯈꯣꯏꯕꯨ ꯍꯥꯟꯅꯗꯧꯅ ꯁꯥꯟꯇꯤꯗ ꯂꯩꯕ ꯉꯝꯒꯗ꯭ꯔꯥ ꯍꯥꯏꯅ ꯑꯃꯨꯛꯇꯪ ꯃꯤꯠꯌꯦꯡ ꯆꯪꯕꯤꯔꯝꯃꯣ ꯍꯥꯏꯗꯅ ꯑꯩꯈꯣꯏ ꯍꯥꯏꯖꯅꯤꯡꯉꯤ꯫ ꯁꯤꯃꯗꯤ ꯇꯨꯡꯒꯤ ꯑꯁꯥꯗꯤ ꯍꯟꯅ ꯌꯦꯡꯕꯗ ꯎꯗ꯭ꯔꯦꯗ ꯂꯩꯔꯤꯕ ꯐꯤꯕꯝꯁꯤꯗ꯫ ꯏꯆꯥꯁꯤꯡꯁꯤꯕꯨ ꯃꯤ ꯑꯣꯏꯅ ꯁꯦꯝꯕ ꯉꯝꯒꯗ꯭ꯔꯥ ꯈꯪꯗꯦ꯫ ꯏꯆꯥꯁꯤꯡꯁꯤꯅ ꯍꯌꯦꯡ ꯆꯥꯎꯔꯒ ꯑꯩꯈꯣꯏ ꯅꯨꯡꯉꯥꯏꯍꯜꯂꯛꯈꯤꯗ꯭ꯔꯥ ꯈꯟꯅ ꯂꯩꯕꯅꯦ꯫ ꯑꯗꯨꯕꯨ ꯍꯧꯖꯤꯛ ꯀꯥꯡꯂꯨꯞꯀꯤ ꯑꯣꯏꯔꯤꯕ ꯏꯔꯥꯡꯁꯤꯗ ꯑꯩꯈꯣꯏꯁꯦ ꯇꯨꯡꯒꯤ ꯃꯃꯤ ꯑꯁꯥ ꯌꯦꯡꯕꯗ ꯍꯟꯅ ꯎꯕ ꯐꯪꯗꯧ ꯃꯥꯟꯗ꯭ꯔꯦ ꯁꯥꯔ꯫ ꯑꯩꯗꯤ ꯌꯥꯝꯁꯨ ꯂꯩꯖꯗꯕ ꯃꯤꯅꯦ꯫ ꯑꯩꯒꯤ ꯌꯨꯝꯁꯨ ꯂꯣꯏ ꯇꯦꯛꯈ꯭ꯔꯦ꯫ ꯑꯩꯒꯤ ꯂꯩꯔꯤꯕ ꯐꯤꯕꯝꯁꯤꯗ ꯑꯩꯅ ꯌꯨꯝ ꯁꯥꯕ ꯉꯝꯅꯤꯕꯁꯨ ꯊꯥꯖꯗꯦ꯫ ꯑꯅꯥ ꯂꯥꯏꯌꯦꯡꯕꯁꯤ ꯗꯣꯛꯇꯔ ꯅꯨꯡꯗꯔ ꯑꯗꯩ ꯁꯦꯟ ꯊꯨꯝ ꯃꯔꯝ ꯆꯥꯗꯕꯅ ꯁꯤꯅ ꯃꯔꯝ ꯑꯣꯏꯔꯒꯁꯨ ꯂꯥꯏꯌꯦꯡꯕ ꯉꯝꯗꯗꯅ ꯃꯤꯁꯤ ꯃꯤꯅꯥꯁꯨ ꯌꯥꯝ ꯊꯣꯛꯈ꯭ꯔꯦ꯫ ꯍꯩꯅ ꯍꯩꯅ ꯑꯩꯒꯤ ꯏꯃꯨꯡꯃꯛꯇ ꯊꯣꯛꯈ꯭ꯔꯦ꯫ ꯑꯩꯒꯤ ꯏꯄꯨꯔꯣꯏꯕꯁꯨ ꯀꯨꯏꯗ꯭ꯔꯤ ꯂꯩꯈꯤꯗꯕ, ꯊꯥꯁꯨ ꯐꯥꯗ꯭ꯔꯤ꯫ ꯃꯥꯅꯗꯤ ꯂꯥꯏꯌꯦꯡꯕꯤꯌꯨ ꯌꯥꯝ ꯍꯥꯏꯔꯝꯕꯅꯦ, ꯑꯗꯨꯕꯨ ꯑꯩꯅ ꯁꯦꯟ ꯊꯨꯝꯒꯤ ꯅꯥꯇꯩ ꯆꯥꯗꯕꯅꯤꯅ ꯌꯦꯡꯕꯁꯨ ꯉꯝꯈꯤꯗ꯭ꯔꯦ ꯃꯥꯗꯣ꯫ ꯉꯔꯥꯡ ꯑꯁꯤ ꯑꯩꯕꯨ ꯄꯣꯛꯄ ꯕꯕꯥꯗꯣ ꯂꯩꯈꯤꯗ꯭ꯔꯦ꯫ ꯊꯕꯛ ꯏꯟꯈꯥꯡ ꯁꯨꯕ ꯐꯖꯅ ꯐꯪꯗꯕꯅꯤꯅ ꯂꯥꯏꯌꯦꯡꯕꯁꯨ ꯉꯝꯗꯅ ꯀꯩꯅꯣ ꯇꯧꯈ꯭ꯔꯦ꯫ ꯕꯕꯥꯅ ꯂꯩꯔꯤꯉꯩꯁꯤꯗ ꯂꯥꯏꯌꯦꯡꯕꯤꯌꯨ, ꯄꯨꯕꯤꯌꯨ ꯗꯥꯛꯇꯔꯗꯅ ꯌꯥꯝ ꯍꯥꯏꯔꯝꯃꯦ꯫ ꯑꯗꯨꯕꯨ ꯄꯩꯁꯥ ꯂꯩꯇꯕꯒꯤ ꯀꯩꯅꯣꯅꯀꯣ ꯉꯝꯖꯈꯤꯗꯦ꯫ ꯑꯅꯥ ꯑꯌꯦꯛ ꯌꯥꯎꯔꯀꯥꯟꯗ ꯈꯨꯗꯣꯡ ꯆꯥꯗꯦ ꯌꯥꯝꯅ, ꯅꯨꯡꯉꯥꯏꯖꯗꯦ ꯌꯥꯝꯅ꯫ ꯌꯨꯝꯗ ꯂꯩꯔꯒ ꯂꯩꯇꯕ ꯑꯣꯏꯔꯗꯤ ꯈꯔ ꯀꯩꯅꯣꯁꯨ, ꯌꯨꯝ ꯆꯪꯉ ꯉꯝꯃꯒ ꯀꯩꯅꯣ ꯇꯧꯕ ꯑꯣꯏꯔꯗꯤ ꯈꯔꯁꯨ ꯄꯦꯟꯖꯒꯗꯕꯅꯦ꯫ ꯀꯔꯝ ꯀꯥꯟꯗ ꯌꯨꯝ ꯍꯟꯖꯤꯟꯒꯅꯤ ꯈꯜꯂꯦ꯫ ꯑꯗꯣ ꯂꯩꯉꯥꯛꯅꯁꯨ ꯈꯔ ꯊꯨꯅ ꯑꯩꯈꯣꯏ ꯌꯨꯝꯗ ꯆꯪꯅꯕ ꯈꯔ ꯁꯤꯟꯕꯤꯌꯨ꯫ ꯑꯩꯈꯣꯏ ꯁꯤꯗ ꯂꯩꯕꯁꯦ ꯌꯥꯝ ꯋꯥꯔꯦ꯫ ꯑꯗꯨꯅ ꯄ꯭ꯔꯥꯏꯝ ꯃꯤꯅꯤꯁꯇꯔ ꯂꯥꯛꯀꯅꯤ ꯍꯥꯏꯕꯁꯤꯗ ꯌꯨꯝꯗ ꯆꯪꯍꯟꯕꯒꯤ ꯑꯌꯥꯕꯗꯣ ꯑꯗꯨꯗꯣ ꯑꯃ ꯄꯤꯕꯤꯔꯝꯕ ꯍꯥꯏꯖꯅꯤꯡꯉꯤ꯫ ꯄ꯭ꯔꯥꯏꯝ ꯃꯤꯅꯤꯁꯇꯔꯁꯤꯅ ꯚꯤꯖꯤꯠ ꯇꯧꯕꯤꯗꯧꯔꯤꯁꯦ ꯑꯃꯔꯣꯝꯗꯗꯤ ꯊꯥꯡꯉꯩ ꯁꯦꯡꯅ ꯑꯩꯈꯣꯏꯗꯤ ꯀꯣꯏꯁꯟ ꯌꯥꯝ ꯂꯩꯌꯦ꯫ ꯑꯩꯈꯣꯏꯅ ꯋꯥꯔꯕ ꯃꯇꯝꯗ ꯄ꯭ꯔꯥꯏꯝ ꯃꯤꯅꯤꯁꯇꯔꯅ ꯋꯥꯍꯩ ꯑꯃꯐꯥꯎ ꯍꯥꯏꯕꯤꯗ꯭ꯔꯒ ꯉꯁꯤ ꯈꯪ ꯈꯪꯍꯧꯗꯅ ꯂꯥꯛꯄꯤꯒꯗꯧꯔꯤꯕ ꯃꯔꯝꯁꯦ ꯑꯩꯈꯣꯏꯕꯨ ꯂꯥꯛꯅꯕ ꯂꯥꯛꯀꯗꯧꯔꯤꯕ꯭ꯔꯥ, ꯅꯠꯇ꯭ꯔꯒ ꯀꯔꯝꯕ ꯁꯣꯂꯨꯁꯟ ꯄꯨꯔ ꯂꯥꯛꯀꯗꯧꯔꯤ? ꯁꯤ ꯄꯦꯟꯗꯕꯁꯨ ꯌꯥꯝꯃꯦ꯫ ꯄꯦꯟꯗꯕꯗꯤ ꯌꯥꯝ ꯂꯩꯔꯦꯗ꯫ ꯏꯆꯥꯁꯤꯡꯒꯤ ꯂꯥꯏꯔꯤꯛ ꯇꯝꯕꯗ ꯈꯨꯗꯣꯡ ꯆꯥꯗꯕ, ꯄꯩꯁꯥ ꯅꯨꯡꯁꯥ ꯈꯨꯗꯣꯡ ꯆꯥꯗꯕ, ꯅꯥꯔ ꯌꯦꯛꯂꯀꯥꯟꯗ ꯈꯨꯗꯣꯡ ꯆꯥꯗꯕꯒꯤ ꯁꯨꯐꯝ ꯅꯣꯝꯐꯝꯁꯨ ꯅꯥꯇꯩ ꯆꯥꯗꯦ꯫ ꯁꯤꯒꯤ ꯂꯩꯔꯤꯕꯁꯤꯅ ꯃꯌꯥꯏꯗ ꯑꯣꯏꯕꯅ ꯑꯩꯈꯣꯏꯁꯨ ꯑꯃꯗ ꯆꯠꯂꯁꯨ ꯈꯨꯗꯣꯡ ꯆꯥꯗ꯭ꯔꯦ, ꯑꯃꯗ ꯆꯠꯂꯁꯨ ꯈꯨꯗꯣꯡ ꯆꯥꯗ꯭ꯔꯦ꯫ ꯌꯥꯝ ꯋꯥꯅꯗꯤ ꯄꯨꯟꯁꯤ ꯂꯦꯜꯂꯦ ꯁꯤꯒꯤ ꯔꯤꯂꯤꯐ ꯀꯦꯝꯁꯤꯗ꯫ ꯑꯗꯨꯕꯨ ꯀꯔꯤ ꯍꯥꯏꯗꯣꯏꯅꯣ, ꯑꯩꯈꯣꯏꯁꯨ ꯄ꯭ꯔꯥꯏꯝ ꯃꯤꯅꯤꯁꯇꯔ ꯂꯥꯛꯄꯁꯤꯗ ꯌꯨꯝꯗ ꯍꯟꯖꯟꯅꯕꯒꯤ ꯋꯥꯍꯩ ꯑꯝꯇꯪ ꯊꯝꯕꯤꯔꯝꯃꯒ ꯑꯇꯥꯕꯤ ꯑꯃꯇꯪ ꯃꯌꯥꯝ ꯁꯔꯀꯥꯔꯁꯤꯅ ꯑꯌꯥꯕꯗꯣ ꯄꯤꯕꯤꯔꯒ ꯌꯨꯝꯗ ꯆꯪꯍꯟꯅꯕꯅ ꯍꯥꯏꯖꯔꯤ꯫ ꯏꯃꯧꯁꯨ ꯂꯩꯈꯤꯗ꯭ꯔꯕꯅꯤꯅ ꯏꯁꯨ ꯑꯅꯤ ꯌꯣꯛꯑꯒ ꯌꯥꯝ ꯋꯥꯏꯗ꯫ ꯑꯉꯥꯡ ꯂꯥꯏꯔꯤꯛ ꯇꯝꯍꯟꯕ ꯀꯩꯗꯧꯕꯁꯦ ꯄꯩꯁꯥꯁꯦ ꯌꯥꯝ ꯋꯥꯏꯌꯦ, ꯂꯩꯇꯦ, ꯇꯥꯟꯐꯝꯁꯨ ꯂꯩꯇ꯫ ꯇꯨꯡꯒꯤ ꯑꯁꯥꯁꯦ ꯂꯥꯟꯁꯤ ꯂꯣꯏꯈ꯭ꯔꯒꯗꯤ ꯑꯩꯈꯣꯏ ꯅꯦꯅꯥ ꯇꯥꯅ ꯑꯥꯗ ꯌꯨꯝꯗ ꯀꯥꯔꯒ ꯊꯕꯛ ꯁꯨꯔꯒ ꯑꯗꯨꯝꯅ ꯅꯨꯡꯉꯥꯏꯅ ꯂꯩꯒꯗ꯭ꯔꯥ ꯈꯜꯂꯦ꯫ ꯂꯥꯟꯁꯤ ꯏꯔꯥꯡꯁꯤ ꯂꯣꯏꯗꯕꯅꯤꯅ ꯑꯩꯈꯣꯏꯗꯤ ꯁꯨꯕ ꯆꯠꯄ ꯑꯃꯠꯇ ꯂꯩꯇꯕꯅꯤꯅ ꯅꯤꯡꯕ ꯑꯗꯨꯝ ꯊꯨꯡꯉꯔꯣꯏꯗ꯫ ꯄ꯭ꯔꯥꯏꯝ ꯃꯤꯅꯤꯁꯇꯔ ꯂꯥꯛꯄꯁꯤꯗ ꯂꯥꯟꯁꯤ ꯂꯣꯏꯁꯤꯜꯂꯒ ꯑꯩꯈꯣꯏꯗꯤ ꯅꯨꯡꯉꯥꯏꯅ ꯂꯩꯍꯟꯕ, ꯏꯪ ꯇꯞꯅ ꯅꯨꯡꯁꯤ ꯆꯥꯟꯅꯅ ꯂꯩꯕ ꯑꯗꯨ ꯄꯥꯝꯃꯤ꯫ ꯑꯁꯨꯝꯅ IDPꯁꯤꯡ ꯑꯁꯤꯅ ꯃꯁꯥ ꯃꯁꯥꯒꯤ ꯃꯌꯨꯝꯗ ꯀꯔꯝꯕ ꯃꯇꯝꯗ ꯍꯟꯖꯤꯟꯒꯗꯒꯦ ꯍꯥꯏꯕ ꯋꯥꯐꯝ ꯑꯁꯤꯅ ꯂꯥꯏꯅꯤꯡ ꯑꯣꯏꯗꯨꯅ ꯂꯩꯔꯤꯕ ꯑꯃꯁꯨꯡ ꯃꯈꯣꯏꯒꯤ ꯇꯨꯡꯒꯤ ꯄꯨꯟꯁꯤꯒꯤ ꯂꯝꯕꯤ ꯊꯤꯕꯗ ꯑꯥꯁꯥ ꯃꯥꯡꯁꯤꯜꯂꯛꯂꯕ ꯑꯃꯁꯨꯡ ꯃꯈꯣꯏꯅ ꯊꯦꯡꯅꯔꯛꯈꯤꯕ ꯑꯋꯥ ꯑꯅꯥ ꯈꯨꯗꯣꯡ ꯆꯥꯗꯕ ꯀꯌꯥꯒꯤ ꯃꯈꯣꯏꯒꯤ ꯊꯃꯣꯏꯗ ꯆꯥꯛꯇꯨꯅ ꯂꯩꯔꯤꯕ ꯃꯩꯆꯥꯛꯁꯤꯡ ꯑꯁꯤ ꯄ꯭ꯔꯥꯏꯝ ꯃꯤꯅꯤꯁꯇꯔꯒꯤ ꯈꯣꯡꯆꯠ ꯑꯁꯤꯅ ꯃꯨꯊꯠꯄ ꯉꯝꯒꯗꯧꯔꯤꯕ꯭ꯔꯥ ꯍꯥꯏꯕꯁꯤ ꯄ꯭ꯔꯥꯏꯝ ꯃꯤꯅꯤꯁꯇꯔꯒꯤ ꯃꯤꯅꯨꯡꯁꯤ ꯑꯃꯁꯨꯡ ꯊꯧꯖꯥꯜ ꯔꯤꯂꯤꯐ ꯀꯦꯝꯞꯇ ꯂꯩꯔꯤꯕ IDPꯁꯤꯡꯅ ꯈꯧꯔꯥꯡꯅ ꯉꯥꯏꯗꯨꯅ ꯂꯩꯅꯍꯧꯔꯤ꯫ ISTV ꯄꯥꯎꯒꯤꯗꯃꯛꯇ ꯖꯤ ꯒꯒꯟ ꯁꯔꯃ ꯑꯃꯗꯤ ꯄꯥꯎꯗꯝꯖꯔꯤꯕ ꯀꯨꯃꯥꯔꯖꯤꯠ ꯋꯥꯍꯦꯡꯕꯝ, ꯃꯥꯟꯇꯣꯞ ꯌꯨꯝꯐꯝ ꯔꯤꯂꯤꯐ ꯀꯦꯝꯞ꯫ ꯆꯍꯤ 2 ꯍꯦꯟꯅ ꯑꯋꯥꯕ ꯈꯥꯡꯂꯛꯂꯤꯕ ꯑꯁꯤ ꯀꯥꯎꯊꯣꯛꯂꯒ ꯄ꯭ꯔꯥꯏꯝ ꯃꯤꯅꯤꯁꯇꯔ ꯍꯔꯥꯎꯅ ꯑꯣꯛꯄ ꯉꯝꯂꯣꯏ, ꯃꯤꯌꯥꯝꯅꯁꯨ ꯋꯥꯈꯜ ꯃꯨꯟꯅ ꯈꯟꯊꯕꯤꯌꯨ ꯍꯥꯏꯅ ꯑꯃꯨꯀꯣꯒꯤ ꯄ꯭ꯔꯁꯤꯗꯦꯟꯠ ꯐꯩꯔꯨꯖꯝ ꯅꯟꯗꯣ ꯂꯨꯋꯥꯡꯅ ꯄꯥꯎꯃꯤꯁꯤꯡꯗ ꯐꯣꯡꯗꯣꯔꯛꯂꯤ꯫ ꯑꯃꯨꯀꯣ ꯑꯣꯐꯤꯁꯇ ꯄꯥꯎꯃꯤꯁꯤꯡꯒ ꯎꯅꯕꯗ ꯅꯟꯗꯣꯅ ꯃꯈꯥ ꯇꯥꯈꯤꯕꯗ, ꯀꯨꯀꯤꯅ ꯂꯥꯟꯗꯥꯔꯛꯄꯗ ꯌꯦꯜꯍꯧꯃꯤ ꯃꯩꯇꯩꯒꯤ ꯅꯨꯄꯤ ꯑꯉꯥꯡ ꯈꯥꯛꯇꯅ ꯃꯤꯑꯣꯏ ꯀꯌꯥ ꯇꯝꯊꯤꯅ ꯍꯥꯠꯇꯨꯅ ꯇꯦꯔꯣꯔꯤꯁꯠꯀꯤ ꯈ꯭ꯋꯥꯏꯗꯒꯤ ꯋꯥꯡꯕ ꯇꯝꯊꯤꯕ ꯊꯕꯛꯁꯤꯡ ꯆꯠꯊꯈꯤꯕꯗ ꯄ꯭ꯔꯥꯏꯝ ꯃꯤꯅꯤꯁꯇꯔꯅ ꯀꯔꯤꯁꯨ ꯍꯥꯏꯈꯤꯗꯦ꯫ ꯃꯔꯥꯜ ꯂꯩꯕꯁꯤꯡꯒꯤ ꯃꯊꯛꯇ ꯃꯇꯤꯛ ꯆꯥꯕ ꯊꯕꯛ ꯀꯔꯤꯁꯨ ꯇꯧꯈꯤꯗꯦ꯫ ꯂꯧꯈꯠꯐꯝ ꯊꯣꯛꯄ ꯊꯕꯛꯁꯤꯡ ꯃꯇꯝ ꯆꯥꯅ ꯇꯧꯈꯤꯗ꯭ꯔꯒ ꯍꯧꯖꯤꯛꯇ ꯄ꯭ꯔꯣꯖꯦꯛ ꯈꯔ ꯁꯪꯒꯥꯕ ꯑꯃꯗꯤ ꯅꯧꯅ ꯎꯔꯦꯞ ꯎꯌꯨꯡ ꯇꯝꯕꯒꯤ ꯃꯤꯡꯗ ꯃꯁꯥꯒꯤ ꯀꯥꯟꯅꯕ ꯌꯦꯡꯕ ꯃꯥꯟꯕ ꯑꯣꯐꯤꯁꯤꯌꯦꯜ ꯑꯣꯏꯕꯒꯤ ꯃꯆꯠ ꯑꯃꯠꯇ ꯌꯥꯎꯗꯕ ꯈꯣꯡꯆꯠ ꯑꯃ ꯁꯤꯟꯖꯤꯜꯂꯛꯂꯤꯕ ꯑꯁꯤ ꯑꯩꯈꯣꯏꯒꯤ ꯐꯨꯔꯨꯞ ꯑꯁꯤ ꯁꯦꯜ ꯈꯔ ꯄꯤꯔꯒ ꯑꯔꯪ ꯑꯔꯥꯛ ꯈꯔ ꯎꯍꯜꯂꯒ ꯄꯪꯊꯕ ꯑꯣꯏꯅ ꯎꯕꯒꯨꯝ ꯇꯧꯔꯤꯕꯁꯤ ꯌꯥꯗꯦ ꯍꯥꯏꯅ ꯈꯪꯍꯟꯐꯝ ꯊꯣꯛꯏ ꯍꯥꯏꯈꯤ꯫ ꯃꯤꯇꯩ ꯐꯨꯔꯨꯞ ꯍꯧꯈꯤꯕ ꯄꯨꯋꯥꯔꯤꯗ ꯑꯔꯪ ꯑꯔꯥꯛꯇ ꯄꯪꯊꯗꯨꯅ ꯐꯨꯔꯨꯞ ꯌꯣꯟꯊꯣꯛꯈꯤꯕ ꯌꯥꯎꯗꯦ꯫ ꯐꯨꯔꯨꯞ ꯑꯁꯤ ꯃꯁꯥꯒꯤ ꯐꯤꯔꯦꯞ ꯂꯩꯖꯕ ꯐꯨꯔꯨꯞꯅꯤ ꯍꯥꯏꯕꯁꯤ ꯉꯁꯤꯒꯤ ꯃꯤꯔꯣꯜꯅ ꯀꯥꯎꯗꯕ ꯐꯩ꯫ ꯍꯧꯈꯤꯕ ꯆꯍꯤ 2 ꯍꯦꯟꯕ ꯑꯁꯤꯗ ꯑꯩꯈꯣꯏꯅ ꯀꯞꯈꯤꯕ, ꯋꯥꯈꯤꯕ ꯃꯌꯥꯝꯗꯨ ꯄ꯭ꯔꯥꯏꯝ ꯃꯤꯅꯤꯁꯇꯔ ꯂꯥꯛꯄ ꯑꯁꯤꯗ ꯍꯔꯥꯎ ꯇꯌꯥꯝꯅ ꯑꯣꯛꯂꯨꯕ ꯇꯥꯔꯒꯗꯤ ꯇꯨꯡꯗ ꯑꯃꯨꯛ ꯍꯟꯅ ꯑꯋꯥꯕ ꯇꯥꯔꯛꯄꯗ ꯑꯩꯈꯣꯏꯒꯤ ꯃꯤꯠꯀꯤ ꯄꯤ ꯀꯅꯥꯅꯁꯨ ꯈꯪꯕꯤꯔꯛꯂꯣꯏ ꯍꯥꯏꯈꯤ꯫ ꯊꯣꯛꯂꯤꯕ ꯊꯧꯗꯣꯛꯁꯤꯡ ꯅꯤꯡꯁꯤꯡꯂꯒ ꯈꯣꯡꯆꯠ ꯑꯁꯤ ꯁꯧꯒꯠꯐꯝ ꯊꯣꯛꯄ꯭ꯔꯥ ꯅꯠꯇ꯭ꯔꯒꯅ ꯊꯣꯛꯇꯕ꯭ꯔꯥ ꯍꯥꯏꯕꯗꯨ ꯐꯤꯔꯦꯞ ꯂꯧꯕꯤꯌꯨ꯫ ꯑꯃꯨꯀꯣ ꯑꯃꯗꯤ ꯆꯠꯃꯤꯟꯅꯔꯤꯕ ꯂꯨꯞꯁꯤꯡꯅ ꯄ꯭ꯔꯥꯏꯝ ꯃꯤꯅꯤꯁꯇꯔ ꯇꯔꯥꯝꯅ ꯑꯣꯛꯄ ꯌꯥꯎꯔꯣꯏ, ꯍꯔꯥꯎꯅ ꯑꯣꯛꯅꯤꯡꯕꯒꯤ ꯏꯍꯨꯜ ꯐꯥꯎꯍꯟꯕ ꯉꯝꯗ꯭ꯔꯦ꯫ ꯂꯩꯉꯥꯛꯀꯤ ꯊꯕꯛ ꯇꯧꯕꯁꯤꯡ ꯅꯝꯐꯨꯗ ꯌꯥꯎꯍꯟꯅꯅꯕ ꯍꯣꯠꯅꯔꯤꯕ ꯑꯁꯤꯅ ꯋꯥꯐꯝ ꯑꯃ ꯑꯣꯏꯅ ꯊꯝꯈ꯭ꯔꯒ ꯁꯦꯜ ꯈꯔ ꯄꯤꯔꯒ ꯊꯧꯔꯝ ꯌꯥꯎꯅꯅꯕ ꯈꯣꯝꯂꯤꯕ ꯑꯁꯤꯗꯗꯤ ꯁꯨꯡꯌꯥꯎ ꯌꯥꯎꯕꯤꯒꯅꯨ, ꯃꯤꯅ ꯎꯁꯤꯠꯂꯣꯏ ꯍꯥꯏꯅ ꯃꯈꯥ ꯇꯥꯔꯛꯂꯤ꯫ ꯑꯣꯅꯔꯦꯕꯜ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯁꯦꯞꯇꯦꯝꯕꯔ ꯇꯥꯡ 13ꯗ ꯏꯝꯐꯥꯜ ꯑꯃꯗꯤ ꯆꯨꯔꯆꯥꯟꯄꯨꯔꯗ ꯂꯥꯛꯑꯒ ꯄꯕ꯭ꯂꯤꯛꯀꯤ ꯊꯧꯔꯝ ꯑꯃ ꯇꯧꯅꯤ ꯍꯥꯏꯕꯁꯤꯗ ꯑꯩꯈꯣꯏ ꯑꯃꯨꯛ ꯍꯟꯅ ꯁꯔꯨꯛ ꯌꯥꯔꯣꯏ ꯑꯃꯗꯤ ꯇꯔꯥꯝ ꯇꯔꯥꯝꯅ ꯑꯣꯛꯄꯒꯤ ꯋꯥꯐꯝꯁꯨ ꯂꯩꯇꯦ꯫ ꯁꯥꯡꯂꯕ ꯆꯍꯤ 2 ꯍꯦꯟꯅ ꯃꯅꯤꯄꯨꯔꯗ ꯀ꯭ꯔꯥꯏꯁꯤꯁ ꯊꯣꯛꯄ ꯃꯇꯝꯗ ꯃꯅꯤꯄꯨꯔ ꯃꯤꯌꯥꯝꯒꯤ ꯂꯥꯎꯖꯔꯤꯕ, ꯍꯥꯏꯖꯔꯤꯕ ꯋꯥꯐꯝ ꯑꯃꯠꯇ ꯚꯥꯔꯠꯀꯤ ꯄ꯭ꯔꯥꯏꯝ ꯃꯤꯅꯤꯁꯇꯔꯅ ꯇꯥꯕꯤꯗꯕ, ꯃꯅꯤꯄꯨꯔ ꯃꯤꯌꯥꯝꯒꯤ ꯊꯋꯥꯏꯒꯤ ꯃꯃꯜ ꯂꯦꯞꯄꯤꯗꯕ ꯑꯃꯗꯤ ꯃꯅꯤꯄꯨꯔ ꯃꯤꯌꯥꯝꯒꯤ ꯑꯋꯥꯕꯗ ꯁꯛꯈꯪꯕꯤꯗꯕ, ꯃꯗꯨ ꯀꯣꯛꯅꯕ ꯍꯣꯠꯅꯕꯤꯗꯕ ꯀꯌꯥ ꯑꯗꯨꯅ ꯃꯍꯥꯛꯀꯤ ꯈꯣꯡꯆꯠ ꯑꯗꯨ ꯑꯩꯈꯣꯏ ꯃꯅꯤꯄꯨꯔꯒꯤ ꯃꯤꯌꯥꯝꯅ ꯑꯩꯈꯣꯏ ꯑꯣꯛꯅꯤꯡꯗꯕꯒꯤ, ꯑꯗꯨꯒꯨꯝꯕꯒꯤ ꯌꯥꯎꯅꯤꯡꯗꯕꯒꯤ ꯐꯤꯂꯤꯡ ꯑꯃ ꯂꯩꯖꯔꯤꯕꯅꯤ꯫ ꯃꯅꯤꯄꯨꯔꯒꯤ ꯃꯤꯌꯥꯝꯅꯁꯨ ꯍꯧꯈꯤꯕ ꯊꯧꯗꯣꯛꯁꯤꯡ ꯑꯗꯨ ꯅꯤꯡꯁꯤꯡꯕꯤꯔꯒ ꯚꯥꯔꯠꯀꯤ ꯄ꯭ꯔꯥꯏꯝ ꯃꯤꯅꯤꯁꯇꯔꯅ ꯂꯥꯛꯑꯒ ꯄꯥꯡꯊꯣꯛꯄ ꯊꯧꯔꯝ ꯑꯁꯤꯗ ꯌꯥꯎꯐꯝ ꯊꯣꯛꯄ꯭ꯔꯥ ꯊꯣꯛꯇꯕ꯭ꯔꯥ, ꯇꯔꯥꯝꯅ ꯑꯣꯛꯐꯝ ꯊꯣꯛꯄ꯭ꯔꯥ ꯊꯣꯛꯇꯕ꯭ꯔꯥ ꯍꯥꯏꯕꯗꯨ ꯊꯧꯗꯣꯛꯁꯤꯡ ꯑꯗꯨ ꯅꯤꯡꯁꯤꯡꯕꯤꯔꯒ ꯏꯁꯥ ꯏꯁꯥꯅ ꯐꯤꯔꯦꯞ ꯂꯧꯕꯤꯌꯨ ꯍꯥꯏꯕꯁꯤꯁꯨ ꯑꯃꯨꯀꯣꯒꯤ ꯃꯥꯏꯀꯩꯗꯒꯤ ꯑꯄꯤꯜ ꯇꯧꯖꯔꯤ꯫ ꯑꯗꯨꯒꯨꯝꯕ ꯀꯅꯥꯒꯨꯝꯕ ꯒꯣꯔꯃꯦꯟꯒꯤ ꯑꯣꯐꯤꯁꯤꯌꯦꯜꯁꯤꯡꯒꯤ ꯃꯥꯏꯀꯩꯗꯒꯤ ꯑꯣꯏꯖ ꯑꯣꯏꯊꯛ ꯄꯤꯔꯒ ꯊꯧꯔꯝ ꯌꯥꯎꯅꯕ ꯍꯣꯠꯅꯔꯛꯄ ꯃꯌꯥꯝ ꯑꯗꯨꯗ ꯑꯩꯈꯣꯏ ꯏꯁꯥ ꯏꯁꯥꯅ ꯊꯣꯛꯈꯤꯕ ꯊꯧꯗꯣꯛꯁꯤꯡ ꯑꯗꯨꯁꯨ ꯀꯃꯥꯏꯅ ꯇꯧꯈꯤꯕꯅꯣ ꯍꯥꯏꯕꯗꯨ ꯌꯥꯝ ꯃꯨꯟꯅ ꯈꯜꯂꯒ ꯌꯥꯝ ꯃꯨꯟꯅ ꯐꯤꯔꯦꯞ ꯂꯧꯕꯤꯌꯨ꯫ ꯑꯩꯈꯣꯏꯅ ꯐꯤꯔꯦꯞ ꯂꯧꯕ ꯍꯩꯍꯧꯗ꯭ꯔꯕ, ꯑꯩꯈꯣꯏꯅ ꯆꯨꯝꯅ ꯋꯥꯔꯦꯞ ꯂꯧꯍꯧꯗ꯭ꯔꯕ, ꯑꯁꯥꯟꯕ ꯃꯤꯠꯌꯦꯡ ꯌꯦꯡꯍꯧꯗ꯭ꯔꯕꯗꯤ ꯃꯇꯨꯡꯗꯗꯤ ꯑꯩꯈꯣꯏꯒꯤ ꯃꯤꯠꯀꯤ ꯄꯤꯒꯤ ꯃꯃꯜ ꯃꯤꯅ ꯂꯦꯞꯄꯤꯔꯣꯏ, ꯑꯩꯈꯣꯏꯒꯤ ꯊꯋꯥꯏꯒꯤ ꯃꯃꯜ ꯃꯤꯅ ꯈꯪꯕꯤꯔꯣꯏ, ꯑꯩꯈꯣꯏꯒꯤ ꯇꯨꯡꯒꯤ ꯇꯨꯡꯂꯝꯆꯠ ꯑꯃꯒꯤ ꯂꯝꯕꯤ ꯂꯩꯍꯧꯔꯣꯏ ꯍꯥꯏꯕ ꯋꯥꯐꯝꯁꯤꯃꯁꯨ ꯊꯝꯖꯩ꯫ ꯕꯤꯖꯦꯄꯤꯅ ꯂꯥꯟ ꯑꯁꯤ ꯂꯣꯏꯁꯤꯟꯅꯅꯕ ꯀꯟꯀ꯭ꯔꯤꯠ ꯔꯣꯗ ꯃꯦꯞ ꯑꯃ ꯁꯦꯝꯗꯕꯅ ꯃꯔꯝ ꯑꯣꯏꯔꯒ ꯕꯤꯖꯦꯄꯤꯒꯤ ꯑꯦꯝꯑꯦꯜꯑꯦ ꯌꯥꯎꯅ ꯃꯤꯌꯥꯝꯅ ꯄ꯭ꯔꯥꯏꯝ ꯃꯤꯅꯤꯁꯇꯔ ꯈꯣꯡꯆꯠꯇ ꯅꯨꯡꯉꯥꯏꯕ ꯄꯣꯛꯇ꯭ꯔꯤꯕꯅꯤ ꯍꯥꯏꯅ ꯑꯦꯝꯄꯤꯁꯤꯁꯤꯒꯤ ꯄ꯭ꯔꯦꯁꯤꯗꯦꯟꯠ ꯀꯩꯁꯥꯝ ꯃꯦꯘꯆꯟꯗ꯭ꯔꯅ ꯑꯥꯏꯑꯦꯁꯇꯤꯚꯤ ꯅ꯭ꯌꯨꯁꯇ ꯐꯣꯡꯗꯣꯔꯛꯂꯤ꯫ ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯔꯄꯣꯔꯠꯇ ꯑꯈꯟꯅꯅ ꯎꯅꯕꯗ ꯃꯦꯘꯆꯟꯗ꯭ꯔꯅ ꯃꯈꯥ ꯇꯥꯈꯤꯕꯗ, ꯆꯍꯤ 2 ꯍꯦꯟꯅ ꯊꯣꯔꯛꯂꯤꯕ ꯂꯥꯟꯁꯤꯒ ꯃꯔꯤ ꯂꯩꯅꯅ ꯋꯥꯐꯝ ꯑꯃꯠꯇ ꯐꯣꯡꯗꯣꯛꯇꯕꯇ ꯅꯠꯇꯅ ꯃꯐꯝ ꯑꯁꯤꯗ ꯂꯥꯛꯇ꯭ꯔꯕ ꯃꯇꯨꯡꯗ ꯂꯥꯛꯅꯅꯕ ꯊꯧꯔꯥꯡ ꯇꯧꯔꯤꯕꯁꯤ ꯋꯥꯁꯛꯄ ꯌꯥꯅꯅꯕ ꯂꯥꯛꯄꯅꯤ꯫ ꯂꯝꯗꯝꯁꯤꯗ ꯊꯣꯛꯂꯤꯕ ꯂꯥꯟ ꯑꯁꯤ ꯂꯣꯏꯁꯤꯟꯅꯅꯕ ꯍꯣꯠꯅꯔꯛꯀꯅꯤ ꯍꯥꯏꯕꯒꯤ ꯊꯥꯖꯕ ꯂꯩꯇꯦ꯫ ꯈꯣꯡꯆꯠ ꯑꯁꯤꯗ ꯃꯅꯤꯄꯨꯔ ꯃꯍꯧꯁꯥꯒꯤ ꯄꯨꯟꯁꯤꯗ ꯍꯟꯖꯤꯜꯍꯟꯅꯅꯕ ꯇꯧꯒꯗꯕ ꯊꯕꯛ ꯊꯧꯔꯝꯁꯤꯡ ꯑꯃꯠꯇ ꯌꯥꯎꯗꯦ꯫ ꯇꯧꯔꯤꯕ ꯊꯧꯔꯥꯡ ꯑꯁꯤ ꯕꯤꯖꯦꯄꯤꯒꯤ ꯑꯦꯝꯑꯦꯜꯑꯦꯁꯤꯡ ꯄꯦꯟꯅꯗꯕ ꯌꯥꯎꯏ꯫ ꯀꯣꯡꯒ꯭ꯔꯦꯁꯇꯁꯨ ꯀꯔꯤꯒꯨꯝꯕ ꯑꯃꯠꯇ ꯍꯥꯏꯔꯛꯇꯕꯅ ꯅꯨꯡꯉꯥꯏꯇꯕ ꯐꯥꯎꯏ꯫ ꯁꯤꯑꯦꯁꯑꯣꯁꯤꯡ ꯍꯔꯥꯎꯅꯗꯦ꯫ ꯄꯥꯔꯇꯤ ꯈꯦꯠꯅꯕꯒꯤ ꯋꯥꯐꯝ ꯇꯣꯉꯥꯟꯅ ꯊꯝꯂꯒ ꯂꯩꯔꯤꯕ ꯂꯥꯟ ꯑꯁꯤ ꯂꯣꯏꯁꯤꯟꯗꯨꯅ ꯃꯍꯧꯁꯥꯒꯤ ꯄꯨꯟꯁꯤꯗ ꯍꯟꯖꯤꯜꯍꯟꯅꯅꯕ ꯍꯣꯠꯅꯕ ꯀꯔꯤ ꯇꯧꯕ ꯌꯥꯏ ꯍꯥꯏꯕꯗꯨ ꯑꯈꯟꯅꯕ ꯊꯧꯔꯝ ꯄꯔꯦꯡ ꯑꯃ ꯁꯦꯝꯕꯤꯕ ꯄꯥꯝꯃꯤ꯫ ꯄ꯭ꯔꯣꯖꯦꯛ ꯈꯔ ꯁꯪꯒꯥꯕ ꯎꯔꯦꯞ ꯎꯌꯨꯡ ꯇꯝꯕꯅ ꯂꯥꯟ ꯑꯁꯤ ꯂꯣꯏꯁꯤꯟꯈꯤꯕ ꯉꯝꯒꯅꯤ ꯈꯟꯕꯒꯤ ꯐꯤꯚꯝ ꯑꯃ ꯎꯔꯤꯕ ꯑꯁꯤ ꯂꯥꯏꯕꯛ ꯊꯤꯕꯅꯤ ꯍꯥꯏꯅ ꯃꯍꯥꯛꯅ ꯃꯈꯥ ꯇꯥꯈꯤ꯫ ꯍꯟꯗꯛ ꯃꯅꯤꯄꯨꯔꯗ ꯊꯣꯛꯏꯕ ꯊꯧꯗꯣꯛ ꯋꯥꯊꯣꯛꯁꯤ ꯑꯃꯨꯛꯇ ꯎꯗ꯭ꯔꯤ꯫ ꯌꯥꯝ ꯊꯤꯅ ꯁꯦꯔꯤꯌꯁ ꯑꯣꯏꯈ꯭ꯔꯦ꯫ ꯂꯣꯏꯅꯅ ꯗꯕꯜ ꯏꯟꯖꯤꯟ ꯒꯣꯔꯃꯦꯟꯁꯤꯅ, BJP ꯒꯣꯔꯃꯦꯟꯁꯤꯅ ꯑꯩꯈꯣꯏꯒꯤ ꯑꯋꯥꯕ ꯃꯌꯥꯝꯁꯤꯡꯁꯤ ꯁꯦꯔꯤꯌꯁꯂꯤ ꯂꯧꯕꯤꯗꯦ꯫ ꯄ꯭ꯔꯥꯏꯝ ꯃꯤꯅꯤꯁꯇꯔ ꯊꯥ 28 ꯃꯅꯤꯄꯨꯔꯗ ꯂꯥꯛꯈꯤꯗꯦ ꯑꯃꯁꯨꯡ ꯂꯥꯛꯀꯗꯧꯔꯤꯕꯁꯤꯁꯨ, ꯍꯌꯦꯡ ꯂꯥꯛꯀꯗꯧꯔꯤꯕꯁꯤꯁꯨ ꯃꯌꯥꯝ ꯂꯩꯔꯤꯕ ꯄꯣꯂꯤꯇꯤꯀꯦꯜ ꯄꯥꯔꯇꯤꯁꯤꯡꯒꯤ ꯂꯤꯗꯔꯁꯤꯡ, ꯃꯔꯨꯑꯣꯏꯅ MLAs of all political parties ꯍꯥꯏꯕ ꯇꯥꯔꯦ, ꯁꯤ ꯄꯨꯟꯅ ꯀꯟꯀ꯭ꯔꯤꯠ ꯔꯣꯗ ꯃꯦꯞ ꯑꯃ, ꯍꯥꯏꯕꯗꯤ ꯁꯥꯟꯇꯤ ꯍꯟꯖꯤꯜꯂꯛꯅꯅꯕ ꯈꯣꯡꯊꯥꯡ ꯑꯃ ꯈꯟꯅ ꯅꯩꯅꯕꯒꯤ ꯋꯥꯐꯝꯁꯤ ꯃꯍꯥꯛꯀꯤ ꯚꯤꯖꯤꯠꯁꯤꯗ ꯎꯗꯦ ꯑꯃꯁꯨꯡ ꯕꯥꯔꯇꯣꯟ ꯇꯧꯔꯛꯇꯦ ꯑꯃꯁꯨꯡ ꯍꯥꯏꯔꯛꯇꯦ꯫ ꯑꯗꯣ ꯃꯁꯤꯗ ꯂꯥꯛꯏꯕꯁꯤ ꯆꯨꯝꯅꯒꯤ ꯁꯪꯒꯥꯕ ꯐꯥꯎꯟꯗꯦꯁꯟ ꯁ꯭ꯇꯣꯟ ꯈꯛꯇ ꯑꯣꯏꯅ ꯇꯧꯕꯁꯤꯅꯗꯤ ꯁꯥꯟꯇꯤꯒꯤ ꯑꯩꯈꯣꯏ ꯊꯣꯏꯗꯣꯛꯅ ꯑꯁꯥ ꯎꯗꯕꯁꯦ, ꯃꯁꯤꯅ ꯍꯦꯟꯅ ꯑꯩꯈꯣꯏꯅꯅ ꯃꯅꯤꯄꯨꯔꯒꯤ ꯄ꯭ꯔꯖꯥꯁꯤꯡꯗ ꯈꯣꯏꯔꯥꯡ ꯈꯣꯏꯁꯥꯎꯅꯍꯜꯂꯤ ꯑꯃꯁꯨꯡ ꯑꯩꯈꯣꯏ ꯅꯤꯡꯕ ꯀꯥꯏꯍꯜꯂꯤ꯫ ꯍꯌꯦꯡ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯏꯝꯐꯥꯜ ꯑꯃꯗꯤ ꯆꯨꯔꯥꯆꯥꯟꯄꯨꯔꯗ ꯂꯥꯛꯀꯗꯧꯔꯤꯕ ꯑꯁꯤꯒꯤꯗꯃꯛꯇ ꯃꯔꯤ ꯂꯩꯅꯕꯁꯤꯡꯅ ꯑꯀꯟꯕ ꯃꯑꯣꯡꯗ ꯁꯦꯝꯒꯠ ꯁꯥꯒꯠꯄꯒꯤ ꯊꯕꯛ ꯆꯠꯊꯔꯤꯉꯩꯗ, ꯉꯔꯥꯡ ꯅꯨꯃꯤꯗꯥꯡ ꯆꯨꯔꯥꯆꯥꯟꯄꯨꯔꯗ ꯃꯤꯑꯣꯏ ꯈꯔꯅ ꯏꯔꯥꯡ ꯍꯧꯔꯛꯇꯨꯅ ꯄ꯭ꯔꯥꯏꯝ ꯃꯤꯅꯤꯁꯇꯔ ꯂꯥꯛꯀꯗꯧꯔꯤꯕꯁꯤꯒꯤ ꯁꯦꯝ ꯁꯥꯔꯤꯕ ꯂꯝꯕꯤꯒꯤ ꯃꯐꯝ ꯈꯔꯗ ꯑꯃꯥꯡ ꯑꯇꯥ ꯊꯣꯛꯍꯟꯈ꯭ꯔꯦ꯫ ꯄꯨꯂꯤꯁ ꯑꯃꯗꯤ ꯑꯥꯔꯃꯤꯅ ꯏꯔꯥꯡ ꯑꯗꯨ ꯂꯥꯛꯁꯤꯟꯈ꯭ꯔꯦ ꯍꯥꯏꯔꯤ꯫ CP ꯔꯥꯙꯥꯀ꯭ꯔꯤꯁꯅꯟꯕꯨ ꯏꯟꯗꯤꯌꯥꯒꯤ 15ꯁꯨꯕ ꯚꯥꯏꯁ ꯄ꯭ꯔꯦꯁꯤꯗꯦꯟꯠ ꯑꯣꯏꯅ ꯏꯟꯗꯤꯌꯥꯒꯤ ꯄ꯭ꯔꯦꯁꯤꯗꯦꯟꯠ ꯗ꯭ꯔꯧꯄꯗꯤ ꯃꯨꯔꯃꯨꯅ ꯊꯕꯛ ꯄꯥꯏꯕꯒꯤ ꯋꯥꯁꯛ ꯂꯧꯈ꯭ꯔꯦ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯃꯅꯤꯄꯨꯔ ꯈꯣꯡꯆꯠ ꯊꯋꯥꯏ ꯃꯤꯔꯦꯜ ꯃꯅꯤꯄꯨꯔꯅ ꯇꯔꯥꯝꯅ ꯑꯣꯛꯏ꯫ ꯅꯦꯁꯅꯦꯜ ꯍꯥꯏꯋꯦꯁꯤꯡꯗ ꯏꯟꯗꯤꯌꯥꯒꯤ ꯁꯤꯇꯤꯖꯟ ꯑꯃ ꯆꯠꯅꯤꯡꯕ ꯃꯇꯝꯗ ꯆꯠꯄ ꯌꯥꯗ꯭ꯔꯤꯕ ꯐꯥꯎꯕ ꯄ꯭ꯔꯥꯏꯝ ꯃꯤꯅꯤꯁꯇꯔꯅ ꯃꯅꯤꯄꯨꯔ ꯊꯥꯗꯣꯛꯇꯨꯅ ꯆꯠꯈꯤꯗꯅꯕ ꯍꯥꯏꯔꯤ꯫ ꯆꯦꯔꯣꯜꯁꯤꯅ ꯃꯈꯥ ꯇꯥꯔꯗꯨꯅ ꯃꯅꯤꯄꯨꯔꯒꯤ ꯑꯄꯨꯟꯕꯒꯤ ꯁꯛꯇꯝꯗ ꯁꯤꯡꯅꯔꯛꯄ ꯈꯨꯗꯤꯡꯃꯛ ꯏꯟꯗꯤꯌꯥ ꯂꯩꯉꯥꯛꯅ ꯃꯥꯌꯣꯛꯅꯒꯅꯤ ꯍꯥꯏꯅ ꯃꯅꯤꯄꯨꯔ ꯃꯤꯌꯥꯝꯗ ꯂꯥꯎꯊꯣꯛꯂꯝꯅꯕ ꯑꯄꯤꯜ ꯇꯧꯔꯤ꯫ ꯄꯥꯎꯒꯤ ꯃꯔꯛꯁꯤꯗ ꯕ꯭ꯔꯦꯛ ꯑꯃ ꯂꯧꯃꯤꯟꯅꯁꯤ꯫ ꯍꯣꯡꯂꯛꯂꯤꯕ ꯄꯨꯟꯁꯤꯒꯤ ꯂꯝꯕꯤꯁꯤꯗ ꯑꯔꯩꯕ ꯆꯥꯕ ꯌꯥꯕ ꯃꯈꯩ ꯆꯥꯁꯤꯟꯅꯔꯤ꯫ ꯑꯗꯨꯅ ꯍꯤꯗꯥꯛ ꯂꯥꯡꯊꯛ ꯀꯌꯥ ꯑꯃ ꯆꯥꯗꯕ ꯌꯥꯔꯛꯇꯦ꯫ ꯆꯥꯁꯤꯜꯂꯤꯕꯁꯤꯡꯗꯨꯅ ꯑꯗꯣꯝꯒꯤ ꯂꯤꯚꯔꯗ ꯀꯌꯥꯝ ꯁꯣꯛꯍꯜꯂꯤ ꯈꯪꯕꯤꯕ꯭ꯔꯥ? ꯂꯤꯚꯔꯅꯕꯨ ꯁꯣꯛꯂꯕ, ꯆꯥꯅꯤꯡ ꯊꯛꯅꯤꯡꯕ ꯐꯥꯎꯗꯕ, ꯄꯨꯛ ꯅꯨꯡꯉꯥꯏꯇꯕ, ꯈꯣꯡ ꯍꯥꯝꯕ ꯅꯨꯡꯉꯥꯏꯔꯛꯇꯕ ꯑꯃꯗꯤ ꯀꯨꯆꯨ ꯀꯨꯃꯦꯟ ꯁꯦꯡꯍꯜꯂꯛꯇꯦ꯫ ꯈꯨꯗꯤꯡꯃꯛꯁꯤꯕꯨ ꯉꯥꯛꯊꯣꯛꯀꯦ ꯍꯥꯏꯔꯕꯗꯤ ꯖꯣꯂꯤꯞ 100% ꯅꯦꯆꯔꯦꯜ ꯁꯤꯔꯞ ꯑꯃꯗꯤ ꯀꯦꯞꯁꯨꯜ꯫ ꯖꯣꯂꯤꯞ 100% natural syrup and capsule. ꯗꯗꯥ! ꯏꯕꯦꯝꯃ, ꯀꯤꯒꯅꯨ꯫ ꯊꯥꯖꯅ ꯊꯝꯃꯣ꯫ ꯁꯤꯒꯤ ꯌꯨꯝꯁꯦ ꯑꯦꯛꯁꯇꯦꯛ TMTꯅ ꯆꯦꯛꯁꯤꯟꯅ ꯉꯥꯛꯁꯤꯜꯂꯒ ꯊꯝꯈ꯭ꯔꯕꯅꯤꯅꯦ꯫ ꯗꯗꯥ, ꯅꯪꯁꯦ ꯖꯨꯍꯥꯔ ꯍꯥꯕꯒ ꯑꯝꯇ ꯀꯤꯗ꯭ꯔꯕꯣ? ꯑꯁꯨꯝꯅ ꯃꯌꯥꯝꯗꯨꯅ ꯃꯆꯜꯕꯨ ꯉꯥꯛ ꯁꯦꯟꯕꯒꯨꯝ, ꯃꯁꯤꯒꯤ ꯌꯨꯝ ꯑꯁꯤꯕꯨ ꯑꯁꯣꯏ ꯑꯉꯥꯝ ꯊꯣꯛꯀꯗꯕꯗꯒꯤ ꯑꯦꯛꯁꯇꯦꯛ TMTꯅ ꯉꯥꯛ ꯁꯦꯜꯂꯤ꯫ ꯑꯦꯛꯁꯇꯦꯛ TMT ꯖꯨꯍꯥꯔ ꯍꯥꯕꯗꯒꯤ ꯉꯥꯛꯊꯣꯛꯅꯅꯕ ꯁꯦꯝꯕꯅꯤ꯫ ꯖꯔꯃꯟ ꯇꯦꯛꯅꯣꯂꯣꯖꯤ ꯁꯤꯖꯤꯟꯅꯕꯅ ꯀꯪꯀ꯭ꯔꯤꯠꯀ ꯇꯣꯠꯅ ꯇꯤꯟꯅꯕ ꯃꯇꯝꯗ ꯃꯄꯥꯡꯒꯜ ꯑꯃꯨꯛꯀ ꯍꯦꯟꯅ ꯍꯦꯟꯒꯠꯍꯜꯂꯤ꯫ ꯑꯦꯛꯁꯇꯦꯛ TMT, strength is in the grip. ꯁꯤꯖ ꯕ꯭ꯔꯦꯁ ꯑꯦꯟ ꯊꯥꯏꯔꯣꯏꯗ ꯀ꯭ꯂꯤꯅꯤꯛ, ꯁꯤꯖ ꯍꯣꯁꯄꯤꯇꯥꯜꯅ ꯂꯥꯛꯂꯤꯕ ꯁꯦꯞꯇꯦꯝꯕꯔꯒꯤ ꯇꯥꯡ 15ꯗꯒꯤꯅ 20 ꯐꯥꯎꯕ free breast and thyroid cancer screening camp ꯄꯥꯡꯊꯣꯛꯆꯒꯗꯧꯔꯤ꯫ ꯃꯦꯃꯣꯒ꯭ꯔꯥꯝ ꯑꯃꯗꯤ ꯃꯔꯤ ꯂꯩꯅꯕ ꯏꯟꯚꯦꯁꯇꯤꯒꯦꯁꯟꯁꯤꯡꯗ 20% ꯀꯟꯁꯦꯁꯟ, ꯂꯣꯏꯅꯅ ꯄ꯭ꯔꯣꯁꯤꯖꯔꯁꯤꯡꯗ 15% ꯀꯟꯁꯦꯁꯟꯒꯤ ꯈꯨꯗꯣꯡꯆꯥꯕ ꯄꯤꯖꯔꯤ꯫ ꯕ꯭ꯔꯦꯁ ꯑꯃꯗꯤ ꯊꯥꯏꯔꯣꯏꯗꯀ ꯃꯔꯤ ꯂꯩꯅꯕ ꯍꯛꯆꯥꯡꯒꯤ ꯅꯨꯡꯉꯥꯏꯇꯕ ꯂꯩꯕꯤꯔꯒꯗꯤ ꯈꯨꯗꯣꯡꯆꯥꯕ ꯑꯁꯤ ꯂꯧꯕꯤꯍꯧ꯫ ꯁꯤꯖ ꯍꯣꯁꯄꯤꯇꯥꯜꯗ ꯄꯥꯎ ꯐꯥꯎꯕꯤꯔꯛꯎ꯫ ꯋꯥ! ꯁꯣꯀꯔ ꯀꯝꯄꯅꯤꯒꯤ ꯀ꯭ꯔꯥꯎꯟ ꯃꯦꯀꯔꯦꯜ꯫ ꯆꯍꯤ 50 ꯁꯨꯔꯕ ꯁꯣꯀꯔ ꯀꯝꯄꯅꯤꯒꯤ ꯀ꯭ꯔꯥꯎꯟ ꯃꯦꯀꯔꯦꯜ ꯍꯧꯖꯤꯛ ꯃꯥꯔꯀꯦꯠꯇ ꯐꯪꯕꯤꯔꯒꯅꯤ꯫ ꯃꯍꯥꯎ ꯌꯥꯝꯅ ꯂꯩꯕ, ꯄꯤꯁꯁꯨ ꯌꯥꯝ ꯆꯥꯎꯕ ꯀ꯭ꯔꯥꯎꯟ ꯃꯦꯀꯔꯦꯜꯁ ꯑꯃꯅꯤ꯫ ꯃꯌꯥꯝꯁꯨ ꯃꯍꯥꯎ ꯌꯦꯡꯕꯤꯌꯨ꯫ ꯀ꯭ꯔꯥꯎꯟ ꯃꯦꯀꯔꯦꯜ꯫ ꯃꯇꯝꯒꯤ ꯅꯨꯡꯁꯤꯠ ꯅꯨꯡꯁꯥ ꯑꯃꯗꯤ ꯑꯏꯪ ꯑꯁꯥꯅ ꯃꯔꯝ ꯑꯣꯏꯔꯒ ꯂꯣꯛ ꯊꯨꯡꯕ ꯑꯃꯗꯤ ꯈꯨꯕꯅꯆꯤꯡꯕ ꯇꯠꯇꯅ ꯊꯣꯛꯍꯜꯂꯤ꯫ ꯄꯨꯝꯅꯃꯛꯁꯤꯕꯨ ꯈꯨꯗꯛꯇ ꯐꯍꯟꯕ ꯉꯝꯂꯕ ꯀꯥꯐꯤꯗꯣꯟ ꯀꯐ ꯁꯤꯔꯞ, 100% ꯍꯥꯔꯕꯦꯜ ꯄ꯭ꯔꯗꯛꯅꯤ꯫ ꯂꯣꯛ ꯈꯨꯕꯗ ꯅꯠꯇꯅ ꯅꯞ ꯃꯍꯤ ꯆꯦꯜꯂꯕ ꯑꯃꯗꯤ ꯈꯪꯅꯥꯎ ꯃꯔꯦꯡ ꯃꯔꯦꯡ ꯆꯠꯂꯒ ꯂꯣꯛ ꯀꯥꯡꯈꯨ ꯈꯨꯔꯕ ꯀꯥꯐꯤꯗꯣꯟ ꯀꯐ ꯁꯤꯔꯞ ꯊꯛꯄꯤꯌꯨ꯫ ꯀꯥꯐꯤꯗꯣꯟ ꯀꯐ syrup. Free ENT screening camp from 11 September to 13 September at Shija Urban OPD, Keishampat. ꯑꯗꯣꯝꯅ ꯅꯥꯀꯣꯡ ꯇꯥꯕ ꯋꯥꯠꯂꯕ, ꯐꯠꯇꯕ ꯃꯍꯤ ꯇꯥꯔꯛꯂꯕ, ꯅꯨꯡꯉꯥꯏꯇꯕ ꯃꯈꯣꯜ ꯇꯣꯏꯅ ꯇꯥꯔꯕ, ꯅꯥꯇꯣꯟꯗꯒꯤ ꯅꯥꯍꯤ ꯇꯣꯏꯅ ꯇꯥꯔꯕ, ꯈꯅꯥꯎꯗ ꯇꯣꯏꯅ ꯅꯨꯡꯉꯥꯏꯇ꯭ꯔꯕ, ꯀꯣꯛ ꯉꯥꯎꯕꯒ ꯂꯣꯏꯅꯅ ꯍꯛꯆꯥꯡꯒꯤ ꯕꯦꯂꯦꯟꯁ ꯀꯥꯏꯔꯛꯂꯕ ꯑꯃꯁꯨꯡ ꯑꯇꯣꯞꯄ ꯃꯔꯤ ꯂꯩꯅꯕ ꯑꯅꯥꯕ ꯂꯩꯕꯤꯔꯒꯗꯤ ꯍꯥꯏꯔꯤꯕ ꯅꯨꯃꯤꯠꯁꯤꯡ ꯑꯁꯤꯗ ꯂꯦꯡꯕꯤꯔꯛꯇꯨꯅ ꯈꯨꯗꯣꯡꯆꯥꯕ ꯑꯁꯤ ꯂꯧꯕꯤꯍꯧ꯫ ꯑꯀꯨꯞꯄ ꯃꯔꯣꯜꯒꯤꯗꯃꯛ ꯀꯣꯟꯇꯦꯛ ꯅꯝꯕꯔ ꯑꯁꯤꯗ ꯐꯥꯎꯕꯤꯔꯛꯎ꯫ ꯕ꯭ꯔꯦꯛꯀꯤ ꯇꯨꯡꯗ ꯑꯃꯨꯛ ꯍꯟꯅ ꯇꯔꯥꯝꯅ ꯑꯣꯛꯆꯔꯤ꯫ ꯃꯈꯥ ꯇꯥꯔꯛꯄ ꯄꯥꯎ ꯄꯤꯖꯔꯤ꯫ BJPꯅ ꯃꯅꯤꯄꯨꯔ ꯀꯟꯕ ꯉꯝꯂꯣꯏ, ꯄꯥꯔꯇꯤ ꯑꯁꯤꯗ ꯂꯩꯔꯤꯕ ꯄꯨꯝꯅꯃꯛ ꯃꯇꯝ ꯂꯩꯔꯤꯉꯩꯗ ꯄꯥꯔꯇꯤ ꯊꯥꯗꯣꯛꯄꯅ ꯑꯆꯨꯝꯕ ꯑꯣꯏꯒꯅꯤ ꯍꯥꯏꯅ ꯍꯟꯗꯛꯇ ꯀꯣꯡꯒ꯭ꯔꯦꯁꯇ ꯅꯧꯅ ꯆꯪꯂꯛꯈ꯭ꯔꯕ ꯀꯛꯆꯤꯡ ꯀꯦꯟꯗ꯭ꯔꯒꯤ ꯍꯥꯟꯅꯒꯤ MLA ꯌꯦꯡꯈꯣꯝ ꯁꯨꯔꯆꯟꯗ꯭ꯔ ꯑꯃꯗꯤ ꯑꯣꯏꯅꯥꯝ ꯀꯦꯟꯗ꯭ꯔꯒꯤ ꯍꯥꯟꯅꯒꯤ MLA ꯂꯥꯏꯁ꯭ꯔꯝ ꯔꯥꯙꯥꯀꯤꯁꯣꯔꯅ ISTV ꯅ꯭ꯌꯨꯁꯇ ꯐꯣꯡꯗꯣꯔꯛꯂꯤ꯫ BJPꯗꯒꯤ ꯀꯣꯡꯒ꯭ꯔꯦꯁꯇ ꯆꯪꯅꯅꯕ AICCꯒꯤ ꯂꯨꯆꯤꯡꯕꯁꯤꯡ ꯎꯅꯗꯨꯅ ꯄꯥꯔꯇꯤ ꯑꯁꯤꯗ ꯐꯣꯔꯃꯦꯜ ꯑꯣꯏꯅ ꯆꯪꯂꯕ ꯃꯇꯨꯡꯗ ꯉꯁꯤ ꯏꯝꯐꯥꯜꯗ ꯊꯣꯔꯛꯄꯗ ꯋꯥꯐꯝꯁꯤ ꯐꯣꯡꯗꯣꯛꯂꯝꯕꯅꯤ꯫ ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯔꯄꯣꯔꯠꯇ ISTVꯒ ꯎꯅꯕꯗ ꯌꯦꯡꯈꯣꯝ ꯁꯨꯔꯆꯟꯗ꯭ꯔꯅ ꯐꯣꯡꯗꯣꯛꯈꯤꯕꯗ, BJPꯅ ꯃꯅꯤꯄꯨꯔꯒꯤ ꯀꯥꯟꯅꯕ ꯇꯧꯔꯛꯀꯅꯤ ꯍꯥꯏꯕꯒꯤ ꯊꯥꯖꯕ ꯂꯩꯔꯛꯇꯕꯅ ꯄꯥꯔꯇꯤ ꯑꯁꯤ ꯊꯥꯗꯣꯔꯛꯄꯅꯤ꯫ ꯆꯍꯤ 2 ꯍꯦꯟꯅ ꯊꯦꯡꯅꯔꯛꯂꯤꯕ ꯂꯥꯟ ꯑꯁꯤ ꯂꯣꯏꯁꯤꯟꯅꯅꯕ ꯍꯣꯠꯅꯗꯦ꯫ ꯐꯒꯠꯂꯛꯄꯗꯤ ꯂꯥꯏꯔꯗꯅ ꯅꯣꯡꯃ ꯅꯣꯡꯃꯒꯤ ꯐꯤꯕꯝ ꯁꯣꯛꯆꯤꯜꯂꯛꯄꯅ ꯂꯩꯕꯥꯛ ꯃꯥꯡꯂꯒꯅꯤ ꯍꯥꯏꯅ ꯀꯤꯕꯅ BJP ꯊꯥꯗꯣꯛꯄꯅꯤ꯫ ꯍꯌꯦꯡ ꯄ꯭ꯔꯥꯏꯝ ꯃꯤꯅꯤꯁꯇꯔꯒꯤ ꯃꯅꯤꯄꯨꯔ ꯈꯣꯡꯆꯠ ꯑꯁꯤꯗ ꯄ꯭ꯔꯣꯖꯦꯛ ꯈꯔ ꯁꯪꯒꯥꯕ, ꯄ꯭ꯔꯣꯖꯦꯛ ꯈꯔ ꯂꯥꯎꯊꯣꯛꯂꯝꯕꯅ ꯊꯣꯛꯂꯤꯕ ꯂꯥꯟꯁꯤꯗ ꯀꯔꯤꯁꯨ ꯀꯥꯟꯅꯕ ꯄꯤꯕ ꯉꯝꯂꯣꯏ꯫ ꯅꯥꯀꯜ ꯑꯅꯤꯃꯛꯀꯤ ꯃꯤꯑꯣꯏ ꯎꯅꯗꯨꯅ ꯋꯥꯔꯣꯏꯁꯤꯟ ꯄꯨꯔꯛꯅꯅꯕ ꯍꯣꯠꯅꯐꯝ ꯊꯣꯛꯄꯅꯤ ꯍꯥꯏꯈꯤ꯫ ꯆꯍꯤ 2 ꯈꯔ ꯍꯦꯜꯂꯕ, ꯆꯍꯤ 2 ꯃꯈꯥꯏ ꯍꯦꯜꯂꯕ ꯐꯥꯎꯗ ꯃꯅꯤꯄꯨꯔꯒꯤ ꯃꯇꯥꯡꯗ ꯀꯔꯤ BJPꯅ ꯀꯔꯤ ꯇꯧꯔꯤꯒꯦꯕ? ꯁ꯭ꯇꯦꯞ ꯃꯥꯗꯔꯂꯤ ꯇ꯭ꯔꯤꯠꯃꯦꯟ ꯑꯃ ꯇꯧꯕ, ꯑꯗꯨꯒ ꯃꯅꯤꯄꯨꯔꯁꯤꯕꯨ ꯑꯦꯖ ꯏꯐ ꯏꯟꯗꯤꯌꯥꯒꯤ ꯄꯥꯔꯠ ꯑꯃ ꯑꯣꯏꯅ ꯂꯧꯗꯕ ꯀꯣ꯫ ꯑꯗꯨ BJPꯁꯤ ꯃꯅꯤꯄꯨꯔ ꯃꯨꯊꯠꯄ ꯄꯥꯝꯕ꯭ꯔꯥ ꯍꯥꯏꯕꯁꯤ ꯑꯩꯈꯣꯏ ꯆꯤꯡꯅꯕ ꯑꯃ ꯐꯥꯎꯖꯤꯜꯂꯛꯑꯦꯕ꯫ ꯑꯗꯨ ꯁꯤꯒꯨꯝꯕ ꯁꯤꯆꯨꯋꯦꯁꯟꯁꯤꯗ ꯃꯅꯤꯄꯨꯔ ꯀꯟꯁꯤ ꯍꯥꯏꯔꯒꯗꯤ BJPꯁꯤ ꯃꯅꯤꯄꯨꯔꯗꯒꯤ ꯃꯨꯊꯠꯄ, not only that, even ꯏꯟꯗꯤꯌꯥꯒꯤ ꯂꯩꯃꯥꯏꯗ ꯃꯨꯊꯠꯈꯤꯕꯅ ꯐꯔꯦꯅ ꯈꯜꯂꯦꯕ꯫ ꯑꯩꯈꯣꯏ ꯂꯩꯕꯥꯛ ꯀꯟꯁꯦ ꯍꯥꯏꯔꯒꯗꯤ ꯄ꯭ꯔꯥꯏꯝ ꯃꯤꯅꯤꯁꯇꯔꯁꯤ ꯂꯥꯛꯇꯕꯩꯅꯦ ꯃꯌꯥꯝ ꯂꯥꯎꯅꯔꯤꯁꯦ꯫ He has time to roam around world. ꯄ꯭ꯔꯤꯊꯤꯕꯤ ꯑꯃꯨꯛ ꯀꯣꯏ ꯂꯩꯅꯤ꯫ ꯉꯁꯤ ꯃꯅꯤꯄꯨꯔ ꯆꯍꯤ 2ꯒ ꯃꯈꯥꯏ ꯆꯥꯛꯄꯁꯤꯗꯗꯤ ꯃꯅꯤꯄꯨꯔ ꯄꯟꯕ ꯐꯥꯎ ꯃꯥ ꯑꯦꯂꯔꯖꯤ ꯑꯣꯏꯕ꯭ꯔꯥ ꯈꯪꯗꯦ꯫ ꯂꯥꯛꯑꯣꯕ, but for a solution. ꯃꯌꯥꯝꯅ ꯂꯥꯎꯔꯦ ꯑꯗꯨꯅ ꯐꯣꯔ ꯅꯦꯝꯁꯦꯛ ꯍꯦꯛꯇ ꯇꯆ ꯑꯦꯟ ꯒꯣ ꯅꯠꯇꯕ, ꯋꯥꯔꯤꯕ ꯁꯐꯔꯤꯡ ꯇꯧꯔꯤꯕ ꯃꯌꯥꯝꯁꯦ ꯃꯥ ꯁꯣꯂꯨꯁꯟ ꯇꯧꯔꯝꯃꯕ, that will appreciate. ꯃꯥ ꯒꯨꯗ ꯋꯥꯔꯛ ꯇꯧꯔꯒꯗꯤ ꯑꯩꯈꯣꯏ ꯑꯦꯄ꯭ꯔꯤꯁꯤꯌꯦꯠ ꯇꯧꯅꯦꯕ꯫ ꯕꯠ ꯃꯥꯏ ꯈꯣꯡꯆꯠꯁꯤ ꯁꯨꯝ ꯌꯦꯡꯕꯗꯗꯤꯕ ꯈꯔ ꯂꯥꯎꯊꯣꯛꯑꯝꯕ ꯌꯥꯏ, ꯀꯔꯤ ꯀꯔꯤ ꯈꯔ, ꯑꯗꯨꯒ ꯇꯆ ꯑꯦꯟ ꯒꯣꯒꯤ ꯚꯥꯞꯇ ꯐꯣꯔ ꯅꯦꯝꯁꯦꯛ ꯃꯥꯜꯂꯦꯕꯀꯣ꯫ ꯑꯣꯏꯗꯕꯗꯤ ꯑꯣꯏꯁꯅꯨ꯫ ꯂꯥꯏꯁ꯭ꯔꯝ ꯔꯥꯙꯥꯀꯤꯁꯣꯔꯅ ꯄ꯭ꯔꯥꯏꯝ ꯃꯤꯅꯤꯁꯇꯔꯒꯤ ꯈꯣꯡꯆꯠ ꯑꯁꯤꯅ ꯀꯥꯟꯅꯕ ꯀꯔꯤꯁꯨ ꯄꯨꯔꯛꯂꯣꯏꯗꯕꯅ ꯈꯣꯡꯆꯠ ꯑꯁꯤꯒꯤ ꯃꯥꯡꯑꯣꯏꯅꯅ BJP ꯊꯥꯗꯣꯛꯄꯅꯤ꯫ ꯆꯤꯡ ꯇꯝꯗ ꯂꯩꯔꯤꯕ BJPꯒꯤ ꯊꯧꯃꯤ ꯄꯨꯝꯅꯃꯛ ꯑꯃꯠꯇ ꯑꯣꯏꯅ ꯄꯨꯜꯂꯕ ꯇꯨꯡꯗ ꯄꯨꯟꯅ BJP ꯊꯥꯗꯣꯛꯄꯅ ꯐꯔꯒꯅꯤ꯫ ꯍꯌꯦꯡꯒꯤ ꯃꯣꯗꯤꯒꯤ ꯈꯣꯡꯆꯠ ꯑꯁꯤꯗ ꯃꯐꯝ ꯑꯅꯤꯗ ꯊꯧꯔꯝ ꯁꯤꯜꯂꯤꯕ ꯑꯁꯤ ꯄꯨꯟꯁꯤꯟꯅꯅꯕ ꯍꯣꯠꯅꯕ ꯅꯠꯇꯦ, ꯈꯥꯏꯗꯣꯛꯅꯕ ꯍꯣꯠꯅꯕꯅꯤ ꯍꯥꯏꯈꯤ꯫ ꯃꯅꯤꯄꯨꯔ ꯄ꯭ꯔꯖꯥꯁꯤ ꯃꯤꯀꯞ ꯊꯣꯛꯄ ꯐꯔꯦ꯫ BJPꯗ ꯀꯔꯤꯅꯣ ꯍꯧꯖꯤꯛ ꯂꯩꯔꯤꯁꯦ? BJPꯅ ꯀꯔꯤ ꯇꯧꯔꯛꯈꯤꯒꯗꯒꯦꯅ ꯉꯥꯏꯔꯤꯕꯅꯣꯕ? ꯍꯧꯖꯤꯛꯁꯨ ꯍꯥꯏꯒꯦꯕ, ꯍꯌꯦꯡ ꯄ꯭ꯔꯥꯏꯝ ꯃꯤꯅꯤꯁꯇꯔ ꯂꯥꯛꯁꯅꯨꯕ, ꯃꯥꯅ ꯀꯔꯤ ꯇꯧꯔꯝꯒꯗꯒꯦꯕ? ꯃꯥꯅ ꯂꯥꯛꯑꯒ ꯍꯦꯟꯅ ꯋꯥꯒꯅꯤ ꯃꯅꯤꯄꯨꯔ, ꯍꯦꯟꯅ ꯋꯥꯒꯅꯤ꯫ ꯔꯥꯙꯥꯀꯤꯁꯣꯔꯅ ꯍꯥꯏꯔꯤꯁꯤꯅꯤ, ꯍꯦꯟꯅ ꯋꯥꯒꯅꯤ꯫ ꯑꯗꯨꯅ ꯍꯧꯖꯤꯛꯇꯤ ꯃꯇꯝ ꯆꯥꯔꯦ, ꯑꯩꯈꯣꯏ ꯊꯣꯛꯑꯁꯤ, ꯆꯞ ꯃꯥꯟꯅꯁꯦ, ꯆꯤꯡ ꯇꯝ ꯃꯥꯟꯅꯁꯦ, ꯑꯃꯨꯛꯇꯪ ꯃꯅꯤꯄꯨꯔ ꯀꯟꯁꯤ, ꯁꯤꯅꯤ ꯑꯩꯒꯤ ꯃꯦꯁꯦꯖ꯫ ꯁ꯭ꯇꯦꯠ ꯑꯃꯗ ꯂꯩꯔꯤꯕ ꯀꯝꯃꯨꯅꯤꯇꯤꯁꯤꯡꯁꯤ ꯑꯃꯒ ꯑꯃꯒ ꯐ꯭ꯔꯦꯛꯁꯟ ꯇꯥꯍꯜꯂꯒ, ꯑꯃꯒ ꯑꯃꯒ ꯈꯠꯅꯅꯕꯒꯤ ꯄꯣꯂꯤꯁꯤꯅꯤ ꯃꯁꯤ꯫ ꯃꯈꯣꯏꯅ ꯇꯧꯒꯗꯕꯗꯤ ꯃꯅꯤꯄꯨꯔ ꯁ꯭ꯇꯦꯠꯁꯦ ꯑꯃꯈꯛ ꯍꯦꯟꯅ ꯈꯟꯕꯤꯒꯗꯕꯅꯤ꯫ ꯆꯤꯡꯗꯅ ꯑꯃ, ꯇꯝꯗꯅ ꯑꯃ꯫ ꯍꯧꯖꯤꯛ ꯀꯔꯤꯒꯤꯗꯃꯛꯇ ꯃꯈꯣꯏꯅ buffer zone, state within the state, state ꯑꯃꯒꯤ ꯃꯅꯨꯡꯗꯕꯨ ꯖꯒꯥ ꯑꯃ ꯖꯒꯥ ꯑꯃ ꯆꯪꯕ ꯌꯥꯅꯗꯕ ꯍꯥꯏꯁꯦ ꯃꯁꯤ ꯂꯩꯇꯦꯕ꯫ ꯃꯁꯤ ꯀ꯭ꯋꯦꯁꯆꯟ ꯑꯦꯔꯥꯏꯁ ꯇꯧꯗꯦꯕ꯫ ꯑꯗꯣ ꯀꯔꯤꯒꯤ ꯇꯧꯔꯤ? ꯍꯧꯖꯤꯛꯁꯨ ꯃꯥꯅ ꯀꯔꯤꯒꯤ ꯆꯨꯔꯆꯥꯟꯄꯨꯔ ꯆꯠꯀꯗꯧꯔꯤ? ꯆꯨꯔꯆꯥꯟꯄꯨꯔ ꯆꯠꯄ꯭ꯔꯥ? ꯆꯨꯔꯆꯥꯟꯄꯨꯔꯗ ꯀꯔꯤ ꯇꯧꯕꯅꯣ? ꯏꯝꯐꯥꯜꯗ ꯂꯥꯛꯄ꯭ꯔꯥ? ꯀꯔꯤ ꯇꯧꯕꯅꯣ? ꯑꯩꯗꯤ ꯃꯗꯨ ꯃꯥꯏ ꯄꯥꯛꯑꯣꯏ, ꯃꯅꯤꯄꯨꯔ ꯃꯥꯡꯅꯅꯕꯅꯤ ꯍꯥꯏꯗꯅ ꯑꯩꯒꯤꯗꯤ, ꯑꯩꯒꯤ ꯃꯦꯁꯦꯖꯇꯨ ꯄꯤꯖꯅꯤꯡꯉꯤ꯫ ꯃꯥꯀꯂꯪꯗ ꯍꯦꯗ ꯑꯣꯐꯤꯁ ꯑꯣꯏꯕ ꯃꯩꯔꯥ ꯄꯥꯏꯕꯤ ꯋꯦꯜꯐꯤꯌꯔ ꯑꯦꯁꯣꯁꯤꯌꯦꯁꯟ ꯑꯣꯐ ꯀꯪꯂꯩꯄꯥꯛ, ꯃꯦꯞꯋꯥꯛꯅ ꯁꯤꯟꯗꯨꯅ PM Modi Manipur ꯆꯪꯂꯛꯄ ꯌꯥꯔꯣꯏ ꯍꯥꯏꯅ ꯃꯥꯀꯂꯪ ꯕꯖꯥꯔꯗ ꯋꯥꯀꯠ ꯃꯤꯐꯝ ꯐꯝꯈ꯭ꯔꯦ꯫ ꯃꯥꯀꯂꯪ ꯕꯖꯥꯔꯒꯤ ꯑꯀꯣꯏꯕꯗ ꯂꯩꯕ ꯈꯨꯜ 13ꯒꯤ ꯃꯩꯔꯥ ꯄꯥꯏꯕꯤ ꯏꯃꯥꯁꯤꯡ ꯁꯔꯨꯛ ꯌꯥꯗꯨꯅ ꯐꯝꯈꯤꯕ ꯋꯥꯀꯠ ꯃꯤꯐꯝ ꯑꯗꯨꯗ "Obliterate colonial law, AFSPA, Go back Modi the butcher, Self determination is our birthright, Stop divide and rule policy" ꯍꯥꯏꯅ ꯊꯥꯕ ꯄ꯭ꯂꯦꯀꯥꯔꯗꯁꯤꯡꯁꯨ ꯄꯥꯏꯈꯤ꯫ ꯋꯥꯀꯠ ꯃꯤꯐꯝ ꯑꯗꯨꯗ ꯁꯔꯨꯛ ꯌꯥꯈꯤꯕ ꯁꯧꯒ꯭ꯔꯥꯛꯄꯝ ꯏꯕꯦꯝꯍꯜꯅ ꯂꯝꯗꯝꯁꯤꯗ ꯏꯪꯅ ꯆꯤꯛꯅ ꯈꯨꯟꯗꯥꯔꯝꯕ ꯌꯦꯜꯍꯧ ꯐꯨꯔꯨꯞ ꯑꯃ ꯑꯣꯏꯔꯤꯕ ꯃꯩꯇꯩꯒꯤ ꯃꯊꯛꯇ ꯃꯄꯥꯟꯗꯒꯤ ꯆꯪꯂꯛꯄ ꯀꯨꯀꯤꯁꯤꯡꯅ ꯂꯥꯟ ꯇꯥꯗꯨꯅ ꯆꯝꯖꯔꯕ ꯅꯨꯄꯤ ꯑꯉꯥꯡ ꯀꯌꯥ ꯇꯝꯊꯤꯅ ꯍꯥꯠꯄ ꯇꯨꯞꯄ ꯍꯧꯔꯛꯄ ꯃꯇꯝꯗ PM ꯃꯣꯗꯤꯅ ꯇꯥꯁꯤꯟ ꯎꯁꯤꯟꯅꯗꯅ ꯂꯩꯔꯒ ꯍꯧꯖꯤꯛꯇ ꯂꯥꯛꯀꯅꯤ ꯍꯥꯏꯕ ꯑꯁꯤꯗ ꯑꯩꯈꯣꯏꯅ ꯃꯍꯥꯛꯄꯨ ꯍꯔꯥꯎ ꯇꯔꯥꯝꯅ ꯑꯣꯛꯄ ꯉꯝꯂꯣꯏ꯫ ꯃꯍꯥꯛꯅ ꯏꯔꯥꯡ ꯑꯁꯤ ꯍꯧꯔꯛꯄ ꯃꯇꯝꯗ ꯃꯍꯥꯛꯅ ꯂꯥꯛꯄ ꯉꯝꯗ꯭ꯔꯕꯁꯨ ꯋꯥꯍꯩ ꯃꯆꯦꯠ ꯑꯃꯠꯇ ꯏꯔꯥꯡꯁꯤ ꯂꯣꯏꯁꯤꯟꯅꯅꯕ ꯍꯣꯠꯅꯕ ꯑꯣꯏꯅ ꯍꯥꯏꯕꯤꯔꯝꯂꯕꯗꯤ ꯉꯁꯤ ꯃꯍꯥꯛꯅ ꯂꯥꯛꯄꯗ ꯃꯥꯡ ꯊꯥꯗꯨꯅ ꯁꯔꯨꯛ ꯌꯥꯔꯝꯒꯗꯕꯅꯤ ꯍꯥꯏꯈꯤ꯫ ꯀꯨꯀꯤꯅ ꯃꯩꯇꯩꯁꯤꯡꯕꯨ ꯍꯥꯠꯇꯅ ꯀꯌꯥ ꯀꯌꯥ ꯄꯤꯈꯝꯅꯈ꯭ꯔꯕ ꯏꯆꯥꯁꯤꯡꯒꯤꯗꯃꯛꯇ ꯑꯩꯈꯣꯏꯅ ꯈ꯭ꯋꯥꯡꯗ ꯈ꯭ꯋꯥꯡꯖꯦꯠ ꯁꯦꯠꯇꯅ ꯑꯩꯈꯣꯏꯅ ꯂꯥꯎꯕ ꯃꯇꯝꯗ ꯃꯥꯅ ꯀꯔꯤꯒꯤ ꯇꯥꯕꯤꯈꯤꯗꯦ? ꯃꯇꯝꯗꯨꯗ ꯇꯥꯕꯤꯔꯝꯂꯕꯗꯤ ꯑꯩꯈꯣꯏꯅ ꯉꯁꯤ ꯃꯥꯅ ꯂꯥꯛꯂꯤꯕ ꯈꯣꯡꯆꯠ ꯑꯁꯤꯗ ꯑꯩꯈꯣꯏꯅ ꯃꯥꯕꯨ ꯇꯔꯥꯝꯅ ꯑꯣꯛꯂꯝꯒꯗꯕꯅꯤ꯫ ꯑꯗꯨꯕꯨ ꯃꯥ ꯑꯩꯈꯣꯏꯅ ꯇꯔꯥꯝꯅ ꯑꯣꯛꯄ ꯁꯨꯡꯉꯝ ꯉꯝꯃꯔꯣꯏ꯫ ꯑꯩꯈꯣꯏ ꯊꯃꯣꯏ ꯁꯣꯛꯅ ꯅꯨꯡꯉꯥꯏꯇꯦ꯫ ꯏꯆꯥ ꯏꯁꯨ ꯃꯥꯡꯈ꯭ꯔꯕꯅꯤ ꯂꯥꯟꯗꯨꯗ꯫ ꯃꯥꯅ ꯑꯃꯨꯛꯇꯪ ꯌꯦꯡꯁꯤꯟꯕꯤꯔꯝꯃꯗꯤ ꯑꯩꯈꯣꯏꯅ ꯃꯥꯕꯨ ꯇꯔꯥꯝꯅ ꯑꯣꯛꯀꯗꯕꯅꯤ꯫ ꯑꯗꯨꯕꯨ ꯉꯁꯤꯗꯤ ꯃꯥꯕꯨ ꯇꯔꯥꯝꯅ ꯑꯣꯛꯄꯒꯤ ꯃꯇꯝ ꯑꯗꯣ ꯑꯩꯈꯣꯏ ꯍꯧꯖꯤꯛ ꯍꯦꯟꯗꯣꯛꯈ꯭ꯔꯦ꯫ ꯇꯨꯡꯗ PM Modi ꯆꯪꯂꯛꯄ ꯌꯥꯔꯣꯏ, ꯚꯥꯔꯠꯀꯤ ꯂꯩꯉꯥꯛꯂꯣꯟ ꯌꯥꯅꯤꯡꯗꯦ, ꯏꯔꯝꯗꯝꯒꯤꯗꯃꯛꯇ ꯊꯋꯥꯏ ꯊꯥꯗꯣꯛꯀꯗꯕꯅꯤ, ꯃꯅꯤꯄꯨꯔ ꯏꯃꯥꯅ ꯌꯥꯏꯐꯔꯦ ꯍꯥꯏꯕ ꯈꯣꯜꯂꯥꯎꯁꯤꯡꯁꯨ ꯂꯥꯎꯈꯤ꯫ ꯃꯣꯗꯤ! ITI ꯃꯍꯩꯔꯣꯏ ꯑꯃꯁꯨꯡ ꯁ꯭ꯀꯤꯜ ꯁ꯭ꯇꯨꯗꯦꯟꯠꯁꯤꯡ ꯖꯦꯅꯔꯦꯜ ꯑꯦꯖꯨꯀꯦꯁꯟꯒꯤ ꯃꯊꯛꯇ ꯚꯣꯀꯦꯁꯅꯦꯜ ꯑꯦꯖꯨꯀꯦꯁꯟꯁꯨ ꯄꯤꯔꯒ ꯑꯦꯝꯄ꯭ꯂꯣꯌꯦꯕꯤꯂꯤꯇꯤ ꯁ꯭ꯀꯤꯜ ꯂꯩꯍꯟꯅꯅꯕ ꯗꯥꯏꯔꯦꯛꯇꯣꯔꯦꯠ ꯑꯣꯐ ꯀ꯭ꯔꯥꯐꯠꯁꯃꯦꯟ ꯇ꯭ꯔꯦꯅꯤꯡ ꯃꯅꯤꯄꯨꯔ ꯑꯃꯁꯨꯡ ꯋꯥꯗ꯭ꯋꯥꯅꯤ ꯐꯥꯎꯟꯗꯦꯁꯟ ꯑꯅꯤꯅ MoU ꯑꯃ ꯈꯨꯠꯌꯦꯛ ꯄꯤꯅꯈ꯭ꯔꯦ꯫ Directorate of Craftsmen Training, Government of Manipur ꯑꯃꯁꯨꯡ Wadhwani Foundation Skills Development Network ꯑꯅꯤꯒ ꯃꯦꯃꯣꯔꯦꯟꯗꯝ ꯑꯣꯐ ꯑꯟꯗꯔꯁꯇꯦꯟꯗꯤꯡ ꯈꯨꯠꯌꯦꯛ ꯄꯤꯅꯕꯒꯤ ꯊꯧꯔꯝ ꯁꯦꯀ꯭ꯔꯦꯇꯔꯤꯌꯦꯠ ꯅꯣꯔꯊ ꯕ꯭ꯂꯣꯛ ꯃꯤꯅꯤꯁꯇꯔ ꯍꯣꯜꯗ ꯗꯤꯄꯥꯔꯠꯃꯦꯟꯠ ꯑꯣꯐ ꯀ꯭ꯔꯥꯐꯠꯁꯃꯦꯟ ꯇ꯭ꯔꯦꯅꯤꯡꯒꯤ ꯁꯦꯀ꯭ꯔꯦꯇꯔꯤ N ꯕꯟꯗꯅꯥꯅ ꯁꯔꯨꯛ ꯌꯥꯈꯤ꯫ MoU ꯈꯨꯠꯌꯦꯛ ꯄꯤꯅꯕ ꯑꯗꯨꯗ Joint Director, Directorate of Craftsmen Training ꯌꯥꯏꯐꯕ ꯂꯣꯡꯖꯝ ꯑꯃꯁꯨꯡ ꯋꯥꯗ꯭ꯋꯥꯅꯤ ꯐꯥꯎꯟꯗꯦꯁꯟꯒꯤ ꯑꯦꯛꯖꯤꯀ꯭ꯌꯨꯇꯤꯚ ꯚꯥꯏꯁ ꯄ꯭ꯔꯦꯁꯤꯗꯦꯟꯠ ꯁꯨꯅꯤꯜ ꯗꯥꯍꯤꯌꯥ ꯑꯅꯤꯅ MoU ꯈꯨꯠꯌꯦꯛ ꯄꯤꯅꯈꯤ꯫ Joint Director, Directorate of Craftsmen Training ꯌꯥꯏꯐꯕ ꯂꯣꯡꯖꯝꯅ ꯁ꯭ꯇꯦꯠꯁꯤꯗ ITI 11 ꯂꯩ, ꯃꯁꯤꯗꯒꯤ ꯆꯍꯤ ꯑꯃꯗ ꯇ꯭ꯔꯦꯅꯤ 800ꯗꯒꯤ ꯇꯥꯗꯅ ꯄꯨꯊꯣꯛꯂꯤ꯫ ꯁ꯭ꯀꯤꯜ ꯂꯩꯔꯒꯁꯨ ꯃꯅꯤꯄꯨꯔꯗꯗꯤ ꯃꯈꯣꯏ ꯈꯨꯗꯤꯡꯃꯛ ꯊꯕꯛ ꯄꯤꯕꯗꯤ ꯁ꯭ꯇꯦꯠꯁꯤꯗ ꯉꯝꯗꯦ꯫ ꯃꯔꯝ ꯑꯁꯤꯅ ꯃꯅꯤꯄꯨꯔꯒꯤ ꯃꯄꯥꯟꯗ ꯃꯈꯣꯏ ꯊꯕꯛ ꯐꯪꯕ ꯉꯝꯅꯅꯕ ꯁꯦꯝꯕꯤꯕ ꯑꯁꯤ ꯇꯉꯥꯏ ꯐꯗꯕ ꯂꯩ꯫ ꯋꯥꯗ꯭ꯋꯥꯅꯤ ꯐꯥꯎꯟꯗꯦꯁꯟ ꯑꯁꯤ Directorate General of Training, Ministry of Skill Developmentꯀ MoU ꯃꯥꯡꯖꯧꯅꯅ ꯈꯨꯠꯌꯦꯛ ꯄꯤꯅꯔꯒ ꯏꯟꯗꯤꯌꯥꯒꯤ ITI 1400 cover ꯇꯧꯔꯒ ꯃꯍꯩꯔꯣꯏ ꯑꯃꯁꯨꯡ ꯇꯥꯛꯄꯤꯔꯤꯕ ꯑꯣꯖꯥꯁꯤꯡꯁꯨ AIꯒꯤ ꯃꯇꯦꯡꯗꯒꯤ ꯚꯣꯀꯦꯁꯅꯦꯜ ꯑꯦꯖꯨꯀꯦꯁꯟ ꯄꯤꯔꯤꯕ ꯐꯥꯎꯟꯗꯦꯁꯟ ꯑꯃꯅꯤ꯫ ꯉꯁꯤ ꯈꯨꯠꯌꯦꯛ ꯄꯤꯅꯔꯤꯕ MoU ꯑꯁꯤ ITI students ꯈꯛꯇꯗ ꯈꯨꯗꯣꯡꯆꯥꯕ ꯄꯤꯅꯅꯕ ꯅꯠꯇꯦ, ꯁ꯭ꯀꯤꯜꯒ ꯃꯔꯤ ꯂꯩꯅꯅ ꯇꯝꯂꯤꯕ ꯇ꯭ꯔꯦꯅꯤ ꯑꯃꯁꯨꯡ ꯇ꯭ꯔꯦꯅꯔꯁꯤꯡꯒꯤꯁꯨ ꯁꯔꯨꯛ ꯌꯥꯎꯔꯤ꯫ ꯃꯈꯣꯏꯗ AIꯒꯤ ꯑꯦꯄ꯭ꯂꯤꯀꯦꯁꯟ ꯑꯃ ꯁꯦꯝꯕꯤꯔꯒ ꯑꯦꯝꯄ꯭ꯂꯣꯌꯦꯕꯤꯂꯤꯇꯤ ꯁ꯭ꯀꯤꯜ ꯑꯃꯁꯨꯡ ꯑꯣꯟꯇꯔꯄ꯭ꯔꯦꯅꯔꯁꯤꯞ ꯁ꯭ꯀꯤꯜ, ꯗꯤꯖꯤꯇꯦꯜ ꯂꯤꯇꯔꯦꯁꯤꯒꯤ ꯀꯣꯔꯁ ꯌꯥꯎꯔꯒ ꯇꯥꯛꯄꯤ ꯇꯝꯕꯤꯒꯅꯤ꯫ ꯇ꯭ꯔꯦꯅꯤꯡ ꯐꯪꯂꯕꯁꯤꯡꯗ ꯁꯥꯔꯇꯤꯐꯤꯀꯦꯠꯁꯨ ꯋꯥꯗ꯭ꯋꯥꯅꯤ ꯐꯥꯎꯟꯗꯦꯁꯟꯅ ꯄꯤꯒꯅꯤ꯫ ꯁꯥꯔꯇꯤꯐꯤꯀꯦꯠ ꯐꯪꯂꯕꯁꯤꯡ ꯋꯥꯗ꯭ꯋꯥꯅꯤ ꯐꯥꯎꯟꯗꯦꯁꯟꯒ ꯆꯠꯃꯤꯟꯅꯔꯤꯕ ꯀꯝꯄꯅꯤꯁꯤꯡꯗ ꯄꯣꯁꯠ ꯄ꯭ꯂꯦꯁꯃꯦꯟꯠꯀꯤ ꯈꯨꯗꯣꯡꯆꯥꯕꯁꯤꯡꯁꯨ ꯐꯪꯍꯜꯂꯤ ꯍꯥꯏꯈꯤ꯫ ꯁꯦꯂꯦꯕꯁꯁꯦ ꯑꯩꯈꯣꯏꯒꯤ ꯋꯥꯗ꯭ꯋꯥꯅꯤ ꯐꯥꯎꯟꯗꯦꯁꯟꯁꯤ Directorate General of Training, MSDE, Ministry of Skill Department, ꯃꯤꯅꯤꯁꯇ꯭ꯔꯤꯒ ꯁꯦꯟꯇ꯭ꯔꯦꯜꯒ ꯃꯣꯏꯁꯦ ꯑꯣꯜꯔꯦꯗꯤ MoU ꯂꯩꯅꯈ꯭ꯔꯦꯕ꯫ ꯑꯗꯣ ꯁ꯭ꯇꯦꯠꯇ ꯃꯣꯏ ꯃꯌꯥꯝꯅ ꯆꯠꯂ ꯆꯠꯂꯒ 1400 ITIꯁꯦ ꯃꯣꯏꯅ ꯀꯚꯔ ꯇꯧꯔꯛꯑꯕꯅꯦꯕ꯫ ꯑꯦꯝꯄ꯭ꯂꯣꯌꯦꯕꯤꯂꯤꯇꯤ ꯁ꯭ꯀꯤꯜ ꯍꯥꯏꯕ ꯇ꯭ꯔꯦꯠ ꯑꯃ ꯂꯩ꯫ ꯁꯤꯒꯤ ꯇ꯭ꯔꯦꯠꯁꯤꯒꯤ ꯕꯦꯁ ꯇꯧꯔꯒ ꯃꯣꯏꯒꯤ ꯑꯦꯞꯁꯦ ꯁꯦꯝꯕꯅꯦꯕ꯫ ITI ꯇ꯭ꯔꯦꯅꯤꯁꯤꯡꯗ ꯌꯥꯝ ꯀꯥꯟꯅꯒꯗꯕ ꯀꯩꯅꯣꯅꯦꯕ꯫ ITI 11 ꯂꯩꯔꯤ ꯑꯩꯈꯣꯏ ꯃꯅꯤꯄꯨꯔꯗ ꯍꯧꯖꯤꯛ ꯒꯚꯔꯟꯃꯦꯟꯠ ITI꯫ ꯑꯗꯨꯒ ꯀꯚꯔ ꯇꯧꯔꯒꯦꯁꯦ ꯑꯦꯕ꯭ꯔꯤ ꯏꯌꯔ ꯇ꯭ꯔꯦꯅꯤ ꯄꯨꯊꯣꯛꯄ ꯉꯝꯃꯤꯁꯦ 800ꯃꯨꯛꯇꯤ ꯑꯦꯚꯔꯦꯖ ꯑꯗꯨꯝ ꯉꯝꯃꯦ꯫ ꯑꯩꯈꯣꯏꯒꯤ ꯁꯤꯠꯇꯤ 2600ꯃꯨꯛ ꯂꯩ꯫ ꯁꯤꯒꯤꯁꯦ ꯃꯌꯥꯝ ꯑꯃ ꯑꯦꯋꯦꯔꯅꯦꯁ ꯄꯤꯔꯒ, ꯁ꯭ꯀꯤꯜꯁꯦ ꯇꯝꯕꯤꯔꯒ, ꯑꯉꯥꯡꯁꯤꯡꯁꯦ ꯖꯦꯅꯔꯦꯜ ꯑꯦꯖꯨꯀꯦꯁꯟꯗꯪ ꯅꯠꯇꯕ ꯚꯣꯀꯦꯁꯅꯦꯜ ꯇ꯭ꯔꯦꯅꯤꯡꯁꯤꯁꯨ ꯊꯕꯛ ꯐꯪꯕꯒꯤ ꯆꯥꯟꯁꯁꯦ ꯌꯥꯝ ꯂꯩ꯫ ꯄꯩꯁꯥ ꯊꯣꯛꯄꯒꯤ, ꯇꯥꯟꯕꯒꯤ, ꯃꯁꯥꯒꯤ ꯁ꯭ꯀꯤꯜ ꯗꯦꯕꯂꯞ ꯇꯧꯕꯒꯤꯗꯤ ꯌꯥꯝꯅ ꯀꯥꯟꯅꯕ ꯑꯩꯈꯣꯏꯒꯤ ITIꯅ ꯇ꯭ꯔꯦꯅꯤꯡ ꯄꯤꯖꯔꯤ꯫ ꯍꯧꯖꯤꯛ ꯃꯥꯂꯦꯝꯒꯤ ꯑꯣꯏꯅ ꯀꯦꯟꯁꯔ ꯂꯥꯏꯅꯥꯅ ꯄꯥꯛ ꯁꯟꯅ ꯅꯥꯔꯛꯇꯨꯅ ꯏꯃꯨꯡ ꯃꯅꯨꯡꯒꯤ ꯁꯦꯟꯃꯤꯠꯂꯣꯟꯗ ꯆꯥꯎꯅ ꯆꯩꯊꯦꯡ ꯄꯤꯔꯛꯂꯤꯕ ꯑꯁꯤꯗꯒꯤ ꯈꯔꯗ ꯑꯣꯏꯔꯕꯁꯨ ꯉꯥꯛꯊꯣꯛꯄ ꯉꯝꯅꯅꯕꯒꯤ ꯄꯥꯟꯗꯝꯗ ꯅꯣꯡꯃꯒꯤ ꯑꯣꯏꯕ ꯂꯦꯝꯅ ꯀꯦꯟꯁꯔ ꯂꯥꯏꯅꯥ ꯅꯥꯕ꯭ꯔꯥ ꯍꯥꯏꯅ ꯈꯪꯗꯣꯛꯄꯒꯤ ꯐ꯭ꯔꯤ ꯗꯤꯇꯦꯛꯁꯟ ꯀꯦꯝꯞꯀ ꯂꯣꯏꯅꯅ ꯑꯋꯥꯔꯅꯦꯁ ꯑꯃꯁꯨ ꯄꯥꯡꯊꯣꯛꯈ꯭ꯔꯦ꯫ ꯀꯩꯅꯧ ꯊꯣꯡꯈꯥꯗ ꯂꯩꯕ ꯏꯕꯨꯙꯧ ꯂꯣꯌꯥꯂꯥꯛꯄ ꯀꯝꯃ꯭ꯌꯨꯅꯤꯇꯤ ꯍꯣꯜꯗ ꯀꯩꯅꯧ ꯌꯨꯊ ꯀ꯭ꯂꯕ, ꯂꯝ ꯑꯍꯤꯡꯕ VLF ꯑꯃꯗꯤ ꯀꯩꯅꯧ ꯑꯄꯨꯟꯕ ꯃꯩꯔꯥ ꯄꯥꯏꯕꯤ ꯂꯨꯞꯅ ꯄꯨꯟꯅ ꯀꯦꯟꯁꯔ ꯁꯔꯚꯥꯏꯚꯔꯁ ꯃꯅꯤꯄꯨꯔ ꯑꯃꯗꯤ Karkinos Cancer Care Institute and Research Centre ꯏꯝꯐꯥꯜꯒ ꯈꯨꯠꯁꯝꯅꯔꯒ ꯄꯥꯡꯊꯣꯛꯄ ꯀꯦꯝꯞ ꯑꯗꯨꯗ ꯄꯨꯟꯅ ꯃꯤꯑꯣꯏ 100ꯒꯤ ꯃꯊꯛꯇ ꯌꯦꯡꯈꯤ꯫ ꯀꯩꯅꯧ ꯊꯣꯡꯈꯥꯗ ꯂꯩꯕ ꯑꯌꯨꯁꯃꯥꯟ ꯑꯔꯣꯒ꯭ꯌ ꯃꯟꯗꯤꯔꯒꯤ ꯁ꯭ꯇꯥꯐꯁꯤꯡ, PHC ꯑꯣꯏꯅꯥꯝ ꯑꯃꯗꯤ CHC ꯅꯝꯕꯣꯜꯒꯤ ꯗꯣꯛꯇꯔꯁꯤꯡꯒꯤ ꯃꯇꯦꯡꯒ ꯂꯣꯏꯅꯅ ꯄꯥꯡꯊꯣꯛꯄ ꯗꯤꯇꯦꯛꯁꯟ ꯀꯦꯝꯞ ꯀꯝ ꯑꯋꯥꯔꯅꯦꯁ ꯑꯁꯤꯒ ꯃꯔꯤ ꯂꯩꯅꯅ ꯀꯦꯟꯁꯔ ꯁꯔꯚꯥꯏꯚꯔꯁ ꯃꯅꯤꯄꯨꯔꯒꯤ ꯁꯦꯀ꯭ꯔꯦꯇꯔꯤ ꯔꯤꯇꯥ ꯈꯣꯝꯗ꯭ꯔꯥꯝꯅ ꯍꯥꯏꯈꯤꯕꯗ, ꯀꯦꯟꯁꯔ ꯍꯥꯏꯔꯤꯕ ꯂꯥꯏꯅꯥ ꯑꯁꯤ ꯅꯨꯄꯤꯗꯅ ꯍꯦꯟꯅ ꯅꯥꯔꯤ꯫ ꯃꯥꯂꯦꯝꯗ ꯀꯦꯟꯁꯔ ꯅꯥꯕꯒꯤ ꯆꯥꯡ ꯅꯣꯡꯃ ꯅꯣꯡꯃꯒꯤ ꯍꯦꯟꯒꯠꯂꯛꯂꯤ꯫ ꯀꯦꯟꯁꯔ ꯅꯥꯔꯛꯇꯅꯕ ꯖꯦꯅꯔꯦꯜ ꯑꯋꯥꯔꯅꯦꯁ ꯄꯤꯕꯒ ꯂꯣꯏꯅꯅ ꯇꯦꯁ ꯃꯆꯥ ꯃꯆꯥꯁꯤꯡ ꯄꯥꯡꯊꯣꯛꯁꯤ꯫ ꯀꯦꯟꯁꯔ ꯃꯇꯝ ꯆꯥꯅ ꯗꯤꯇꯦꯛ ꯇꯧꯍꯧꯔꯕꯗꯤ ꯍꯥꯏꯔꯤꯕ ꯁꯥꯊꯤꯔꯕ ꯂꯥꯏꯅꯥ ꯑꯁꯤ ꯅꯥꯍꯟꯗꯕ ꯌꯥꯏ꯫ ꯀꯦꯟꯁꯔ ꯅꯥꯔꯕ ꯃꯤꯑꯣꯏꯗ ꯃꯣꯔꯦꯜ ꯑꯃꯗꯤ ꯐꯤꯖꯤꯀꯦꯜ ꯁꯄꯣꯔꯠ ꯄꯤꯁꯤ꯫ ꯀꯦꯟꯁꯔꯅ ꯅꯥꯔꯕ ꯃꯤꯑꯣꯏꯗ ꯀꯥꯞꯅꯅꯕ ꯍꯤꯗꯥꯛ ꯀꯦꯟꯁꯔ ꯁꯔꯚꯥꯏꯚꯔꯁ ꯃꯅꯤꯄꯨꯔꯗꯒꯤ ꯑꯇꯥꯕ ꯃꯃꯜꯗ ꯂꯧꯕꯤꯕ ꯌꯥꯒꯅꯤ ꯍꯥꯏꯅꯁꯨ ꯔꯤꯇꯥꯅ ꯃꯈꯥ ꯇꯥꯅ ꯐꯣꯡꯗꯣꯛꯈꯤ꯫ WHOꯒꯤ ꯔꯤꯄꯣꯔꯠ ꯃꯇꯨꯡ ꯏꯟꯅ ꯀꯦꯟꯁꯔ ꯍꯥꯏꯕꯁꯦ 2050ꯗꯗꯤ 77% ꯏꯟꯀ꯭ꯔꯤꯁ ꯂꯩꯅꯤ ꯍꯥꯏꯕ, ꯏꯟꯗꯤꯌꯥꯗꯅ 12% ꯏꯟꯀ꯭ꯔꯤꯁ ꯂꯩꯅꯤ ꯍꯥꯏꯕ, ꯑꯩꯈꯣꯏꯒꯤ ꯃꯅꯤꯄꯨꯔꯃꯛꯇꯗꯁꯨ ꯌꯨꯝꯊꯣꯡ ꯈꯨꯗꯤꯡꯒꯤ, ꯂꯩꯀꯥꯏ ꯈꯨꯗꯤꯡꯒꯤ ꯑꯩꯈꯣꯏꯅ ꯀꯦꯟꯁꯔ ꯃꯁꯤꯡꯁꯦ ꯍꯦꯟꯒꯠꯂꯛꯄꯁꯦ ꯌꯥꯝ ꯊꯦꯡꯅꯩ꯫ ꯑꯗꯨꯅ ꯑꯩꯈꯣꯏꯅ ꯑꯩꯈꯣꯏ ꯏꯁꯥ ꯀꯦꯟꯁꯔ ꯁꯔꯚꯥꯏꯚꯔ ꯃꯌꯥꯝ ꯑꯩꯈꯣꯏꯒꯤ ꯒ꯭ꯔꯨꯞ ꯑꯁꯤꯅ ꯀꯦꯟꯁꯔ ꯅꯥꯔ ꯐꯔꯛꯄ ꯉꯥꯛꯇꯅ ꯔꯟ ꯇꯧꯕꯅꯤ꯫ ꯍꯧꯖꯤꯛ ꯍꯧꯖꯤꯛ ꯀꯦꯟꯁꯔ ꯅꯥꯔꯤꯕ ꯃꯤꯁꯤꯡ ꯑꯗꯒꯤ ꯔꯤꯀꯣꯚꯔꯤꯡ ꯇꯧꯔꯤꯕ ꯃꯌꯥꯝꯁꯤꯗ ꯑꯩꯈꯣꯏꯅ ꯃꯣꯏꯒꯤ ꯃꯇꯦꯡ ꯇꯧꯕ, ꯍꯥꯏꯕꯗꯤ ꯍꯦꯜꯄꯤꯡ ꯍꯦꯟꯒ ꯇꯥꯏ ꯑꯞ ꯇꯧꯔꯒ ꯑꯩꯈꯣꯏ ꯃꯣꯏꯒꯤ ꯏ ꯗꯔꯀꯥꯔ ꯑꯣꯏꯕꯗ ꯄꯤꯕ, ꯑꯗꯨꯗꯒꯤ ꯑꯩꯈꯣꯏꯒꯤ ꯐꯥꯔꯃꯥꯁꯤꯇꯤꯀꯦꯜ ꯀꯝꯄꯦꯅꯤ ꯈꯔꯒ ꯇꯥꯏ ꯑꯞ ꯇꯧꯔꯒ ꯍꯤꯗꯥꯛꯁꯦ ꯈꯔ ꯍꯣꯡꯅ ꯐꯪꯍꯟꯕ, ꯋꯥꯟ ꯇꯨ ꯋꯥꯟ ꯀꯥꯎꯟꯁꯦꯂꯤꯡ ꯇꯧꯕꯤꯕ, ꯗꯤꯄ꯭ꯔꯦꯁꯟ ꯆꯠꯂꯛꯄ ꯃꯇꯝꯗ ꯑꯩꯈꯣꯏꯅ ꯏꯃꯣꯁꯅꯦꯜ ꯁꯄꯣꯔꯠ ꯄꯤꯕ꯫ ꯃꯤ ꯑꯃ ꯍꯦꯛꯇꯗ ꯀꯦꯟꯁꯔ ꯅꯥꯕ ꯌꯥꯏ꯫ ꯑꯗꯨꯏꯗꯨꯅ ꯑꯗꯨꯒꯤ ꯀꯦꯟꯁꯔꯗꯨ ꯅꯥꯔꯛꯇꯅꯕ ꯑꯍꯥꯟꯕꯗ ꯐ꯭ꯔꯤ ꯇꯦꯁꯇꯤꯡ ꯇꯧꯊꯣꯛꯄꯁꯦ ꯗꯔꯀꯥꯔꯅꯤ ꯍꯥꯏꯕꯗꯣ, ꯐ꯭ꯔꯤ ꯇꯦꯁꯇꯤꯡꯒꯤ ꯀꯩꯅꯣꯁꯦ ꯃꯁꯥ ꯃꯁꯥꯒꯤ ꯂꯩꯀꯥꯏꯗ ꯄꯨꯁꯤꯜꯂꯒ ꯅꯝꯗꯅ ꯇꯦꯁ ꯇꯧꯍꯟꯒꯦ ꯍꯥꯏꯕꯒꯤ ꯑꯁꯥꯗ ꯑꯩꯈꯣꯏ ꯀꯩꯅꯣ ꯑꯦꯋꯦꯔꯅꯦꯁꯁꯦ ꯄꯥꯡꯊꯣꯛꯆꯕꯅꯤ꯫ ꯀꯩꯅꯧꯗꯒꯤ BLF member ꯑꯃꯅ ꯐꯣꯡꯗꯣꯔꯛꯄꯗ, ꯑꯩꯈꯣꯏꯒꯤ ꯂꯝꯗꯝꯁꯤ ꯁꯨ ꯅꯣꯝꯂꯒ ꯍꯤꯡꯕ ꯂꯝꯗꯝ ꯑꯣꯏꯕꯅ ꯍꯣꯁꯄꯤꯇꯥꯜ ꯆꯠꯂꯒ ꯂꯥꯌꯦꯡꯕ ꯂꯣꯏꯅꯅ ꯇꯦꯁ ꯇꯧꯅꯕ ꯍꯣꯠꯅꯕꯗ ꯑꯋꯥꯕ ꯑꯃ ꯆꯥꯎꯅ ꯃꯥꯌꯣꯛꯅꯔꯤ꯫ ꯑꯗꯨꯕꯨ ꯉꯁꯤ ꯂꯝꯗꯝꯁꯤꯗ ꯂꯥꯛꯇꯨꯅ ꯑꯋꯥꯔꯅꯦꯁ ꯄꯤꯕꯒ ꯂꯣꯏꯅꯅ ꯇꯦꯁ ꯇꯧꯔꯛꯄ ꯑꯁꯤ ꯂꯥꯏꯕꯛ ꯐꯕꯅꯤ ꯍꯥꯏꯈꯤ꯫ ꯉꯁꯤ ꯑꯩꯈꯣꯏ ꯀꯩꯅꯧ ꯊꯣꯡꯈꯥꯗ ꯐ꯭ꯔꯤ ꯍꯦꯜꯊ ꯀꯦꯝꯞ ꯍꯥꯏꯒꯗ꯭ꯔꯥ, ꯑꯗꯨꯒꯨꯝꯕ ꯑꯃ ꯑꯩꯈꯣꯏꯒꯤ ꯃꯔꯨꯑꯣꯏꯅ ꯀꯦꯟꯁꯔꯒꯨꯝꯕ ꯐꯣꯝ ꯇꯧꯕꯒꯤ ꯈꯪꯗꯣꯛꯅꯅꯕꯒꯤꯗꯃꯛꯇ, ꯇꯦꯁ ꯇꯧꯕ ꯈꯪꯗꯣꯛꯅꯕꯒꯤꯗꯃꯛꯇ ꯂꯦꯡꯕꯤꯔꯛꯄ, ꯗꯣꯛꯇꯔꯁꯤꯡ ꯂꯦꯡꯕꯤꯔꯛꯄ ꯑꯁꯨꯛꯀꯤ ꯃꯇꯤꯛ ꯑꯩꯈꯣꯏ ꯅꯨꯡꯉꯥꯏꯖꯩ꯫ ꯑꯗꯨꯒ ꯑꯩꯈꯣꯏ ꯍꯥꯏꯔꯤꯕ ꯊꯧꯔꯝ ꯑꯁꯤ ꯑꯩꯈꯣꯏꯒꯤ ꯀꯩꯅꯧ ꯊꯣꯡꯈꯥꯒꯤ ꯃꯩꯔꯥ ꯄꯥꯏꯕꯤ ꯀ꯭ꯂꯕ ꯑꯗꯨꯒ ꯃꯔꯨꯑꯣꯏꯅ BLFꯀ ꯈꯨꯠꯁꯝꯅꯔꯒ ꯇꯧꯖꯕꯅꯤ꯫ ꯃꯁꯤꯗꯩꯁꯤꯗ ꯂꯝꯗꯝ ꯑꯁꯤꯗ ꯂꯩꯔꯤꯕ ꯑꯩꯈꯣꯏꯒꯤ ꯏꯄꯥ ꯏꯆꯥ ꯏꯆꯤꯜ ꯏꯅꯥꯎ ꯃꯌꯥꯝ ꯑꯃ ꯁꯨꯕ ꯅꯣꯝꯕꯅ ꯃꯔꯝ ꯑꯣꯏꯔꯒ ꯆꯠꯄ ꯉꯝꯗꯕꯁꯨ ꯃꯌꯥꯝ ꯑꯃ ꯌꯥꯎꯏ ꯇꯦꯁ ꯇꯧꯕꯒꯤ꯫ ꯑꯗꯨꯒꯨꯝꯕ ꯈꯨꯗꯣꯡꯆꯥꯕ ꯃꯌꯥꯝꯗꯣ ꯉꯁꯤ ꯑꯩꯈꯣꯏ ꯁꯤꯗꯩꯁꯤꯗ ꯄꯤꯕꯤꯕꯒꯤꯗꯃꯛꯇ ꯍꯥꯏꯅꯤꯡꯉꯥꯏ ꯂꯩꯇꯅ ꯊꯥꯒꯠꯆꯔꯤ꯫ ꯗꯤꯕꯤꯖꯅꯦꯜ ꯐꯣꯔꯦꯁꯠ ꯑꯣꯐꯤꯁꯔ, ꯖꯤꯔꯤꯕꯥꯝ ꯐꯣꯔꯦꯁꯠ ꯗꯤꯕꯤꯖꯟꯅ ꯁꯤꯟꯗꯨꯅ Raising and Accelerating MSME Performance, RAMP ꯃꯈꯥꯗ ꯅꯨꯃꯤꯠ 3ꯅꯤꯒꯤ ꯑꯣꯏꯕ ꯀꯦꯟ ꯑꯦꯟ ꯕꯦꯝꯕꯨ ꯀ꯭ꯔꯥꯐꯇꯤꯡꯒꯤ ꯃꯇꯥꯡꯗ ꯇ꯭ꯔꯦꯅꯤꯡ ꯄ꯭ꯔꯣꯒ꯭ꯔꯥꯝ ꯖꯤꯔꯤꯕꯥꯝ ꯗꯤꯁꯇ꯭ꯔꯤꯛꯀꯤ ꯕꯥꯕꯨꯄꯥꯔꯥꯗ ꯂꯩꯕ ꯖꯤꯔꯤꯕꯥꯝ ꯔꯦꯟꯖ ꯑꯣꯐꯤꯁꯇ ꯄꯥꯡꯊꯣꯛꯈ꯭ꯔꯦ꯫ ꯅꯨꯃꯤꯠ 3ꯅꯤ ꯆꯨꯞꯅ ꯄꯥꯡꯊꯣꯛꯀꯗꯧꯔꯤꯕ ꯇ꯭ꯔꯦꯅꯤꯡ ꯑꯗꯨꯗ ꯃꯤꯑꯣꯏ 25ꯅ ꯁꯔꯨꯛ ꯌꯥꯔꯤ꯫ ꯑꯍꯥꯟꯕ ꯅꯨꯃꯤꯠꯀꯤ ꯑꯣꯏꯅ ꯋꯥꯗꯒꯤ ꯃꯇꯧ ꯀꯔꯝꯅ ꯃꯌꯥ ꯏꯠꯀꯗꯒꯦ ꯍꯥꯏꯕꯒꯤ ꯃꯇꯥꯡꯗ ꯇꯥꯛꯄꯤ ꯇꯝꯕꯤꯈꯤ꯫ ꯇ꯭ꯔꯦꯅꯤꯡ ꯑꯗꯨꯗ ꯔꯦꯟꯖ ꯐꯣꯔꯦꯁꯠ ꯑꯣꯐꯤꯁꯔ N ꯕꯤꯔꯥꯖ, ꯇ꯭ꯔꯦꯅꯔ ꯍꯤꯗꯝ ꯔꯥꯖꯦꯁ ꯑꯃꯗꯤ ꯃꯟꯖꯨꯔ ꯑꯍꯃꯗꯅ ꯁꯔꯨꯛ ꯌꯥꯈꯤ꯫ ꯅꯦꯆꯔꯦꯜ ꯔꯤꯁꯣꯔꯁ ꯑꯣꯏꯅ ꯃꯔꯥꯡ ꯀꯥꯏꯅ ꯖꯤꯔꯤꯕꯥꯝꯗ ꯐꯪꯂꯤꯕ ꯀꯦꯟ ꯑꯃꯗꯤ ꯕꯦꯝꯕꯨꯗ ꯚꯦꯂꯨ ꯍꯥꯞꯆꯤꯟꯗꯨꯅ ꯃꯇꯧ ꯀꯔꯝꯅ ꯕꯤꯖꯤꯅꯦꯁ ꯇꯧꯕ ꯌꯥꯕꯒꯦ ꯍꯥꯏꯕꯒꯤ ꯃꯇꯥꯡꯗ ꯇꯥꯛꯄꯤ ꯇꯝꯕꯤꯕꯅꯤ꯫ ꯖꯤꯔꯤꯕꯥꯝꯒꯤ ꯌꯨꯊꯁꯤꯡꯅ ꯇ꯭ꯔꯦꯅꯤꯡ ꯑꯁꯤꯒꯤ ꯀꯥꯟꯅꯕ ꯂꯧꯕꯤꯌꯨ ꯍꯥꯏꯅ ꯔꯦꯟꯖ ꯐꯣꯔꯦꯁꯠ ꯑꯣꯐꯤꯁꯔ N ꯕꯤꯔꯥꯖꯅ ꯐꯣꯡꯗꯣꯔꯛꯂꯤ꯫ Business development ꯀꯃꯥꯏꯅ ꯇꯧꯅꯤ ꯑꯃꯁꯨꯡ ꯑꯩꯈꯣꯏꯒꯤ ꯏꯟꯀꯝ ꯖꯦꯅꯦꯔꯦꯁꯟ ꯀꯃꯥꯏꯅ ꯇꯧꯅꯤ ꯍꯥꯏꯕꯁꯤꯒꯤ ꯃꯇꯥꯡꯗ ꯑꯩꯈꯣꯏꯅ ꯅꯨꯃꯤꯠ 3ꯅꯤꯒꯤ ꯑꯣꯏꯕ ꯇ꯭ꯔꯦꯅꯤꯡ ꯑꯁꯤ ꯇꯧꯖꯕꯅꯤ꯫ ꯃꯦꯟꯂꯤ ꯐꯣꯀꯁ ꯇꯧꯔꯤꯕꯗꯤ ꯅꯦꯆꯔꯦꯜ ꯔꯤꯁꯣꯔꯁꯦꯁ ꯖꯤꯔꯤꯕꯥꯝꯗ ꯌꯥꯝ ꯐꯪꯉꯤꯕ ꯀꯦꯟ ꯑꯃꯁꯨꯡ ꯕꯦꯝꯕꯨ ꯑꯁꯤ ꯁꯤꯖꯤꯟꯅꯔꯒ ꯚꯦꯂꯨ ꯑꯦꯗꯦꯗ ꯇꯧꯔꯕ ꯃꯇꯨꯡꯗ ꯑꯩꯈꯣꯏꯅ ꯕꯤꯖꯤꯅꯦꯁ ꯑꯣꯏꯅ ꯀꯃꯥꯏꯅ ꯌꯨꯊꯁꯤꯡꯗ ꯑꯞꯒ꯭ꯔꯦꯗ ꯇꯧꯒꯅꯤ ꯍꯥꯏꯕꯗꯨꯒꯤ ꯃꯇꯥꯡꯗꯅꯤ꯫ ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯃꯅꯤꯄꯨꯔ ꯈꯣꯡꯆꯠ ꯑꯁꯤ ꯃꯃꯥ ꯑꯣꯏꯕꯤꯁꯤꯡꯅ ꯇꯔꯥꯝꯅ ꯑꯣꯛꯐꯝ ꯊꯣꯛꯇꯦ, ꯃꯍꯥꯛꯀꯤ ꯈꯣꯡꯆꯠ ꯑꯁꯤ ꯌꯥꯅꯤꯡꯗꯦ ꯍꯥꯏꯗꯨꯅ ꯉꯁꯤ ꯁꯨꯒꯅꯨ ACꯒꯤ ꯃꯅꯨꯡ ꯆꯟꯕ ꯇꯥꯡꯖꯦꯡ ꯈꯨꯅꯧ ꯀꯝꯃ꯭ꯌꯨꯅꯤꯇꯤ ꯍꯣꯜꯗꯁꯨ ꯋꯥꯀꯠ ꯈꯣꯡꯖꯪ ꯆꯠꯊꯈ꯭ꯔꯦ꯫ ꯇꯥꯡꯖꯦꯡꯒꯤ ꯑꯀꯣꯏꯕꯗ ꯂꯩꯕ ꯈꯨꯜ ꯅꯤꯄꯥꯟꯒꯤ ꯏꯃꯥ ꯃꯩꯔꯥ ꯄꯥꯏꯕꯤꯁꯤꯡ ꯁꯔꯨꯛ ꯌꯥꯗꯨꯅ ꯆꯠꯊꯈꯤꯕ ꯋꯥꯀꯠ ꯈꯣꯡꯖꯪ ꯑꯗꯨꯗ ꯁꯔꯨꯛ ꯌꯥꯈꯤꯕꯤ ꯁꯩꯔꯥꯝ ꯎꯃꯥ ꯀꯧꯕꯤ ꯇꯥꯡꯖꯦꯡ ꯀꯣꯔꯁꯥꯟꯇꯥꯕꯤꯒꯤ ꯃꯩꯔꯥ ꯄꯥꯏꯕꯤ ꯂꯨꯆꯤꯡꯕꯤ ꯑꯃꯅ ꯐꯣꯡꯗꯣꯔꯛꯈꯤꯕꯗ, ꯆꯍꯤ 3 ꯁꯨꯔꯛꯀꯗꯧꯔꯕ ꯃꯅꯤꯄꯨꯔꯗ ꯊꯣꯛꯂꯤꯕ ꯏꯔꯥꯡꯁꯤꯗ ꯚꯥꯔꯠꯀꯤ ꯄ꯭ꯔꯥꯏꯝ ꯃꯤꯅꯤꯁꯇꯔꯅ ꯉꯁꯤ ꯐꯥꯎꯕꯗ ꯀꯔꯤꯃꯠꯇ ꯍꯥꯏꯔꯛꯇ꯭ꯔꯒ, ꯃꯍꯥꯛꯅ ꯍꯧꯖꯤꯛꯇ ꯚꯣꯠꯀꯤ ꯅꯃꯥꯗ ꯂꯥꯛꯄ ꯑꯁꯤ ꯌꯥꯝꯅ ꯄꯦꯟꯗꯦ ꯍꯥꯏꯈꯤ꯫ ꯃꯍꯥꯛꯀꯤ ꯈꯣꯡꯆꯠ ꯑꯁꯤ ꯌꯥꯅꯤꯡꯗꯦ, ꯃꯍꯥꯛꯄꯨ ꯇꯔꯥꯝꯅ ꯑꯣꯛꯐꯝ ꯊꯣꯛꯇꯦ ꯍꯥꯏꯈꯤ꯫ ꯋꯥꯀꯠ ꯃꯤꯐꯝ ꯑꯗꯨꯗ "Self determination is our birthright, don't obliterate Manipur", "Manipur ꯊꯨꯒꯥꯏꯕ ꯌꯥꯔꯣꯏ", "AFSPA is a colonial law, stop India divide and rule policy" ꯍꯥꯏꯅ ꯊꯥꯕ ꯄ꯭ꯂꯦ ꯀꯥꯔꯗ ꯀꯌꯥꯁꯨ ꯁꯤꯖꯤꯟꯅꯈꯤ꯫ ꯁꯨꯔꯛꯀꯗꯧꯔꯕ ꯃꯇꯝꯁꯤꯗ ꯉꯁꯤ ꯐꯥꯎꯕ ꯃꯍꯥꯛꯅ ꯍꯟꯅ ꯌꯦꯡꯒꯗ꯭ꯔꯕ ꯃꯅꯤꯄꯨꯔ ꯑꯁꯤꯕꯨ ꯃꯥꯅ ꯍꯧꯖꯤꯛꯇ ꯚꯣꯠꯀꯤꯗꯃꯛꯇ ꯅꯃꯥ ꯇꯧꯔꯒ ꯃꯥ ꯍꯧꯖꯤꯛ ꯂꯥꯛꯑꯒ ꯑꯩꯈꯣꯏ ꯃꯌꯥꯝꯕꯨ ꯌꯦꯡꯕ ꯍꯥꯏꯕꯁꯦ ꯑꯩꯈꯣꯏ ꯄꯦꯟꯗꯦ, ꯄꯥꯝꯗꯦ꯫ ꯃꯥ ꯂꯥꯛꯄ ꯑꯩꯈꯣꯏ ꯄꯥꯝꯗꯦ꯫ ꯑꯗꯨꯅ ꯑꯩꯈꯣꯏꯅ ꯌꯥꯅꯤꯡꯗꯕ ꯎꯠꯇꯅ ꯙꯔꯅꯥ ꯑꯁꯤ ꯐꯝꯖꯕꯅꯤ꯫ ꯕꯤꯁꯅꯨꯄꯨꯔ ꯗꯤꯁꯇ꯭ꯔꯤꯛ ꯂꯤꯒꯦꯜ ꯁꯔꯚꯤꯁꯦꯁ ꯑꯣꯊꯣꯔꯤꯇꯤꯅ ꯂꯤꯒꯦꯜ ꯑꯦꯗ ꯀ꯭ꯂꯤꯅꯤꯛ ꯄ꯭ꯔꯣꯖꯦꯛꯠ Gꯒ ꯈꯨꯠꯁꯝꯅꯗꯨꯅ ꯄꯣꯛꯁꯣ ꯑꯦꯛꯠ, JJ act, CMP ꯑꯦꯛꯠꯀ ꯃꯔꯤ ꯂꯩꯅꯅ ꯑꯉꯥꯡꯁꯤꯡꯗ ꯂꯤꯒꯦꯜꯒ ꯃꯔꯤ ꯂꯩꯅꯕꯁꯤꯡ ꯈꯪꯍꯟꯅꯅꯕꯒꯤ ꯄꯥꯟꯗꯝꯗ ꯅꯣꯡꯃꯒꯤ ꯑꯣꯏꯕ ꯂꯤꯒꯦꯜ ꯑꯋꯥꯔꯅꯦꯁ ꯄ꯭ꯔꯣꯒ꯭ꯔꯥꯝ ꯑꯃ ꯅꯝꯕꯣꯜꯒꯤ ꯁꯦꯟꯠ ꯖꯣꯟ ꯏꯪꯂꯤꯁ ꯍꯥꯏ ꯁ꯭ꯀꯨꯜꯗ ꯄꯥꯡꯊꯣꯛꯈ꯭ꯔꯦ꯫ ꯁ꯭ꯀꯨꯜꯗꯨꯒꯤ ꯃꯍꯩꯔꯣꯏꯁꯤꯡꯅ ꯁꯔꯨꯛ ꯌꯥꯗꯨꯅ ꯄꯥꯡꯊꯣꯛꯄ ꯊꯧꯔꯝ ꯑꯗꯨꯗ ꯗꯤꯁꯇ꯭ꯔꯤꯛ ꯑꯦꯟ ꯁꯦꯁꯟ ꯖꯖ ꯕꯤꯁꯅꯨꯄꯨꯔ ꯁꯥꯃꯝ ꯏꯕꯖꯦꯟ, CJM Bishnupur ꯕꯤꯅꯦꯁ꯭ꯋꯔꯤ ꯃꯥꯏꯕꯝ, JMFC civil ꯖꯖ ꯖꯨꯅꯤꯌꯔ ꯗꯤꯕꯤꯖꯟ ꯕꯤꯁꯅꯨꯄꯨꯔ ꯔꯥꯖꯁ꯭ꯔꯤ ꯃꯥꯏꯕꯝ, ꯗꯤꯁꯇ꯭ꯔꯤꯛ ꯂꯤꯒꯦꯜ ꯁꯔꯚꯤꯁꯦꯁ ꯑꯣꯊꯣꯔꯤꯇꯤ ꯕꯤꯁꯅꯨꯄꯨꯔꯒꯤ ꯄꯦꯅꯦꯜ ꯂꯣꯌꯔ Th Hemchandra, ꯁꯦꯟꯠ ꯖꯣꯟ ꯏꯪꯂꯤꯁ ꯁ꯭ꯀꯨꯜꯒꯤ ꯚꯥꯏꯁ ꯄ꯭ꯔꯤꯟꯁꯤꯄꯜ ꯃꯩꯇꯥꯟ ꯀꯩꯁꯪꯕꯝ ꯒꯣꯄꯦꯟꯗ꯭ꯔꯣ ꯑꯃꯗꯤ ꯄ꯭ꯔꯣꯖꯦꯛꯠ Gꯒꯤ ꯕꯣꯔꯗ ꯀꯃꯤꯇꯤꯒꯤ ꯃꯦꯝꯕꯔ ꯂꯣꯡꯖꯝ ꯁꯦꯝꯁꯟ ꯁꯔꯨꯛ ꯌꯥꯈꯤ꯫ ꯂꯤꯒꯦꯜ ꯑꯦꯗ ꯀ꯭ꯂꯤꯅꯤꯛ ꯄ꯭ꯔꯣꯖꯦꯛꯠ Gꯒꯤ ꯏꯟꯆꯥꯔꯖ ꯌꯦꯡꯈꯣꯝ ꯋꯥꯡꯊꯣꯏꯅ ꯍꯧꯒꯠꯂꯛꯂꯤꯕ ꯃꯍꯩꯔꯣꯏꯁꯤꯡꯗ ꯂꯣꯒꯤ ꯃꯔꯝꯗ ꯈꯪꯍꯟꯅꯅꯕ ꯀꯥꯟꯅꯕ ꯀꯌꯥ ꯄꯤꯕ ꯉꯝꯅꯕ ꯃꯅꯤꯄꯨꯔꯒꯤ ꯃꯐꯝ ꯀꯌꯥꯗ ꯂꯦꯞꯇꯅ ꯊꯧꯔꯝꯁꯤ ꯄꯥꯡꯊꯣꯛꯂꯛꯄꯅꯤ꯫ ꯉꯁꯤ ꯕꯤꯁꯅꯨꯄꯨꯔ ꯗꯤꯁꯇ꯭ꯔꯤꯛꯀꯤ ꯑꯣꯏꯅꯁꯨ ꯑꯍꯥꯟꯕ ꯑꯣꯏꯅ ꯃꯐꯝꯁꯤꯗ ꯁꯤꯟꯕꯒ ꯂꯣꯏꯅꯅ ꯑꯦꯛꯠꯁꯤꯡ ꯑꯁꯤꯒꯤ ꯃꯈꯥꯗ ꯂꯩꯔꯤꯕ ꯇꯧꯕ ꯌꯥꯕ ꯑꯃꯗꯤ ꯌꯥꯗꯕꯁꯤꯡ ꯑꯗꯨꯕꯨ ꯃꯃꯨꯠ ꯇꯥꯅ ꯈꯪꯍꯟꯗꯨꯅ ꯄꯥꯝꯗꯕ ꯊꯧꯗꯣꯛ ꯀꯌꯥ ꯊꯣꯛꯇꯅꯕ ꯁꯤꯟꯕꯅꯤ ꯍꯥꯏꯅ ꯃꯈꯥ ꯇꯥꯈꯤ꯫ ꯑꯩꯈꯣꯏ ꯄ꯭ꯔꯣꯖꯦꯛ ꯖꯤ ꯐꯥꯎꯟꯗꯦꯁꯟꯅ ꯁꯤꯜꯂꯤꯕ ꯂꯤꯒꯦꯜ ꯑꯦꯋꯦꯔꯅꯦꯁ ꯇꯣꯄꯤꯛꯁꯤꯡ ꯑꯁꯤ ꯑꯩꯈꯣꯏꯒꯤ ꯌꯥꯝꯅ ꯁꯦꯟꯁꯤꯇꯤꯚ ꯑꯣꯏꯕ, ꯄꯣꯛꯁꯣ ꯍꯥꯏꯔꯀꯥꯟꯗ ꯑꯩꯈꯣꯏꯒꯤ ꯑꯉꯥꯡꯁꯤꯡꯕꯨ ꯁꯦꯛꯁꯨꯑꯦꯜ ꯑꯣꯐꯦꯟꯁꯁꯤꯡꯗꯒꯤ ꯄ꯭ꯔꯣꯇꯦꯛ ꯇꯧꯅꯕ ꯑꯁꯤꯒꯨꯝꯕ ꯁꯦꯟꯁꯤꯇꯤꯚ ꯑꯣꯏꯕ ꯀꯦꯁ ꯑꯁꯤꯅ, ꯔꯥꯏꯠ ꯑꯦꯛ ꯑꯁꯤꯅ ꯑꯩꯈꯣꯏꯒꯤ ꯑꯣꯐꯦꯟꯁ ꯇꯧꯔꯤꯕ ꯀꯜꯄ꯭ꯔꯤꯠꯁꯤꯡꯗꯁꯨ ꯀꯌꯥꯝ ꯁꯥꯊꯤꯕ ꯆꯩꯔꯥꯛ ꯐꯪꯕꯒꯦ, ꯑꯗꯨꯒ ꯑꯩꯈꯣꯏꯒꯤ ꯑꯉꯥꯡꯁꯤꯡꯗꯨꯕꯨꯅ ꯀꯌꯥꯃꯨꯛ ꯌꯥꯝꯅ ꯄ꯭ꯔꯣꯇꯦꯛꯁꯟ ꯐꯪꯕꯒꯦ ꯍꯥꯏꯕꯗꯣ ꯑꯩꯈꯣꯏꯒꯤ ꯑꯦꯛꯁꯤꯡ ꯑꯁꯤ ꯈꯪꯕꯤꯌꯨ꯫ ꯈꯪꯅꯤꯡꯕ ꯂꯩꯔꯒꯁꯨ ꯂꯤꯒꯦꯜꯒꯤ ꯑꯣꯏꯕ ꯑꯩꯈꯣꯏꯒꯤ ꯂꯤꯒꯦꯜ ꯑꯦꯗꯇ ꯄ꯭ꯔꯣꯖꯦꯛ ꯖꯤꯗ ꯄꯥꯎ ꯐꯥꯎꯕꯤꯌꯨ꯫ ꯑꯩꯈꯣꯏ ꯁꯣꯏꯗꯅ ꯑꯩꯈꯣꯏꯒꯤ ꯑꯗꯨꯒꯤ ꯂꯤꯒꯦꯜ ꯑꯦꯗꯚꯥꯏꯁ ꯑꯗꯨ ꯄꯤꯖꯒꯦ꯫ ꯑꯅꯧꯕ ꯃꯥꯌꯣꯜ ꯈꯣꯡꯆꯠ ꯑꯃꯈꯛꯀꯤ 15ꯁꯨꯕ ꯃꯄꯣꯛ ꯀꯨꯝꯑꯣꯟ ꯊꯧꯔꯝ ꯁꯒꯣꯜꯕꯟ ꯑꯃꯨꯗꯣꯟꯗ ꯂꯩꯕ IMCꯒꯤ ꯋꯥꯔꯗ ꯅꯝꯕꯔ 7ꯒꯤ ꯀꯣꯔꯄꯣꯔꯦꯇꯔ R.K. ꯖꯤꯇꯦꯟꯒꯤ ꯌꯨꯝꯗ ꯄꯥꯡꯊꯣꯛꯈ꯭ꯔꯦ꯫ ꯊꯧꯔꯝꯗꯨꯗ ꯁꯔꯨꯛ ꯌꯥꯈꯤꯕ MLA R.K. ꯏꯃꯣꯅ ꯁꯒꯣꯜꯕꯟ ꯀꯦꯟꯗ꯭ꯔꯗ ꯄꯥꯏꯈꯠꯂꯤꯕ ꯆꯥꯎꯈꯠ ꯊꯧꯔꯥꯡꯁꯤꯡ ꯈꯪꯍꯟꯕꯒ ꯂꯣꯏꯅꯅ ꯂꯨꯞ ꯑꯃꯅ ꯊꯝꯂꯤꯕ ꯄꯥꯟꯗꯝꯗꯨꯒꯤ ꯃꯇꯨꯡ ꯏꯟꯅ ꯊꯕꯛ ꯇꯧꯒꯗꯕꯅꯤ ꯍꯥꯏꯈꯤ꯫ ꯁꯣꯁꯤꯌꯦꯜ ꯀꯣꯖꯇ ꯃꯌꯥꯝꯒꯤ ꯂꯩꯀꯥꯏꯒꯤ ꯑꯣꯏꯕ ꯊꯕꯛꯁꯤꯡꯗ ꯀꯔꯤ ꯄꯥꯡꯊꯣꯛꯄ ꯌꯥꯒꯦ, ꯀꯔꯤ ꯃꯇꯦꯡ ꯇꯧꯕ ꯌꯥꯒꯦ, ꯂꯩꯀꯥꯏꯗꯨꯒꯤ ꯐꯅꯅꯕꯒꯤ, ꯆꯥꯎꯈꯠꯅꯕꯒꯤ ꯍꯥꯏꯕꯒꯤ ꯃꯗꯨꯒꯨꯝꯕ ꯊꯕꯛꯁꯤꯡ ꯑꯃꯈꯛꯁꯤ ꯍꯧꯗꯣꯛꯈꯤꯕ ꯃꯇꯝꯗ ꯂꯩꯀꯥꯏꯁꯤꯗꯒꯤ ꯍꯧꯔꯒ ꯇꯞꯅ ꯇꯞꯅ ꯀꯦꯟꯗ꯭ꯔꯁꯤꯒꯤ ꯃꯐꯝ ꯈꯨꯗꯤꯡꯃꯛꯇꯁꯨ ꯃꯇꯦꯡ ꯄꯥꯡꯅꯅꯕ ꯍꯣꯠꯅꯖꯒꯦ꯫ ꯑꯗꯒꯤ ꯀꯦꯟꯗ꯭ꯔꯁꯤꯗ ꯋꯥꯡ ꯂꯥꯜꯂꯒ ꯍꯧꯖꯤꯛ ꯄꯟꯖꯈꯤꯕ ꯑꯇꯩ ꯑꯇꯩ ꯖꯒꯥꯗꯁꯨ ꯆꯠꯂꯒ, ꯃꯅꯤꯄꯨꯔꯒꯤ ꯑꯇꯩ ꯑꯇꯩ ꯖꯒꯥꯗ ꯆꯠꯂꯒ ꯑꯩꯈꯣꯏ ꯑꯃꯠꯇ ꯍꯣꯠꯅꯅꯕꯒꯤ ꯃꯗꯨꯒꯨꯝꯕ ꯈꯣꯡꯆꯠ ꯀꯌꯥꯁꯨ ꯌꯥꯎꯃꯤꯟꯅꯔꯒ ꯄꯥꯡꯊꯣꯛꯆꯈꯤꯕꯅꯤ ꯍꯥꯏꯗꯅ ꯑꯩ ꯁꯨꯃꯥꯏꯅ ꯊꯝꯖꯒꯦ꯫ ꯕꯤꯁꯅꯨꯄꯨꯔ ꯗꯤꯁꯇ꯭ꯔꯤꯛꯀꯤ ꯃꯅꯨꯡ ꯆꯟꯕ ꯁꯨꯅꯨ ꯁꯤꯐꯥꯏ ꯑꯋꯥꯡ ꯂꯩꯀꯥꯏꯗꯒꯤ ꯃꯅꯤꯄꯨꯔ ꯄꯨꯂꯤꯁꯅ ꯃꯌꯨꯝꯗꯒꯤ ꯐꯥꯔꯦ ꯍꯥꯏꯅ ꯃꯦꯗꯤꯌꯥꯗ ꯐꯣꯡꯗꯣꯔꯛꯂꯤꯕ ꯑꯣꯏꯅꯥꯝ ꯅꯥꯎꯕꯤ ꯑꯦꯂꯤꯌꯥꯁ ꯕꯤꯀꯦꯟꯗ꯭ꯔ, ꯆꯍꯤ 29 ꯔꯣꯝ ꯁꯨꯔꯕ ꯃꯤꯑꯣꯏ ꯑꯁꯤ UNLF ꯑꯃꯗꯤ MPAꯒ ꯀꯔꯤꯒꯨꯝꯕ ꯍꯤꯔꯝ ꯑꯃꯠꯇꯗ ꯃꯔꯤ ꯂꯩꯅꯗꯦ ꯍꯥꯏꯅ ꯀꯣꯏꯔꯦꯡꯅ ꯂꯨꯆꯤꯡꯕ UNLFꯀꯤ ꯄꯕ꯭ꯂꯤꯁꯤꯇꯤ ꯁꯦꯀ꯭ꯔꯦꯇꯔꯤ M ꯁꯛꯍꯦꯟꯅ ꯈꯨꯠꯌꯦꯛ ꯄꯤꯗꯨꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯕꯣꯔꯗ ꯑꯣꯐ ꯁꯦꯀꯦꯟꯗꯔꯤ ꯑꯦꯖꯨꯀꯦꯁꯟ ꯃꯅꯤꯄꯨꯔꯅ ꯂꯧꯕ High School Leaving Certificate Examination 2025ꯗ ꯃꯥꯏ ꯄꯥꯛꯂꯛꯂꯕ ꯆꯤꯉꯥꯃꯈꯥ ꯍꯥꯏ ꯁ꯭ꯀꯨꯜꯒꯤ ꯃꯍꯩꯔꯣꯏꯁꯤꯡ ꯇꯔꯥꯝꯅ ꯑꯣꯛꯄꯒꯤ ꯊꯧꯔꯝ ꯆꯤꯉꯥꯃꯈꯥ ꯍꯥꯏ ꯁ꯭ꯀꯨꯜꯗ ꯐꯦꯂꯤꯁꯤꯇꯦꯁꯟ ꯀꯃꯤꯇꯤꯅ ꯁꯤꯟꯗꯨꯅ ꯁ꯭ꯀꯨꯜꯁꯤꯗ ꯄꯥꯡꯊꯣꯛꯈ꯭ꯔꯦ꯫ ꯑꯁꯤꯒꯤ ꯊꯧꯔꯝ ꯑꯗꯨꯗ ꯁꯤꯡꯖꯃꯩ ꯑꯦꯁꯦꯝꯕ꯭ꯂꯤ ꯀꯣꯟꯁꯇꯤꯇ꯭ꯋꯦꯟꯁꯤꯒꯤ MLA Yumnam Khemchand, DI of School and AI in-charge Singjamei Circle Zone 1 ꯃꯦꯃꯤ ꯁꯤꯅꯥꯝ ꯑꯃꯗꯤ ꯁ꯭ꯀꯨꯜꯁꯤꯒꯤ ꯍꯦꯗꯃꯤꯁꯇ꯭ꯔꯦꯁ ꯊꯣꯛꯁꯝ ꯔꯦꯅꯨ ꯑꯊꯣꯏꯕ ꯃꯤꯊꯨꯡ ꯑꯣꯏꯈꯤ꯫ ꯁ꯭ꯀꯨꯜꯁꯤꯒꯤ ꯑꯣꯏꯅ ꯃꯍꯩꯔꯣꯏ 17ꯅ High School Leaving Certificate Examination ꯊꯥꯕꯗ ꯃꯍꯩꯔꯣꯏ 11ꯅ ꯐꯥꯔꯁ ꯗꯤꯕꯤꯖꯟꯗ, ꯃꯍꯩꯔꯣꯏ ꯇꯔꯨꯛꯅ ꯁꯦꯀꯦꯟ ꯗꯤꯕꯤꯖꯟꯗ ꯃꯥꯏ ꯄꯥꯛꯇꯨꯅ ꯄꯥꯁ ꯇꯧꯕꯒꯤ ꯆꯥꯡꯁꯤ ꯆꯥꯗ 100 ꯑꯣꯏꯔꯛꯄꯗ ꯁ꯭ꯀꯨꯜꯁꯤꯒꯤ ꯃꯥꯏꯀꯩꯗꯒꯤ ꯑꯦꯄ꯭ꯔꯤꯁꯤꯌꯦꯁꯟ ꯁꯥꯔꯇꯤꯐꯤꯀꯦꯠ, ꯒꯤꯐꯠ ꯑꯃꯗꯤ ꯀꯦꯁ ꯑꯦꯋꯥꯔꯗ ꯄꯤꯗꯨꯅ ꯏꯀꯥꯏ ꯈꯨꯝꯅꯕꯁꯨ ꯎꯠꯈꯤ꯫ MLA ꯌꯨꯝꯅꯥꯝ ꯈꯦꯝꯆꯥꯟꯅ ꯆꯤꯉꯥꯃꯈꯥ ꯍꯥꯏ ꯁ꯭ꯀꯨꯜ ꯑꯁꯤ ꯃꯇꯝ ꯑꯃꯗ ꯁ꯭ꯀꯨꯜꯁꯤꯒꯤ ꯐꯤꯕꯝ ꯌꯥꯝꯅ ꯐꯠꯇꯕꯅ ꯃꯃꯥ ꯃꯄꯥꯁꯤꯡꯅ ꯃꯆꯥ ꯑꯃꯠꯇ ꯁ꯭ꯀꯨꯜꯁꯤꯗ ꯊꯥꯅꯤꯡꯂꯝꯗꯦ꯫ ꯑꯗꯨꯕꯨ ꯃꯍꯥꯛꯅ MLA ꯍꯦꯛ ꯑꯣꯏꯔꯛꯄꯗꯒꯤ ꯁ꯭ꯀꯨꯜꯁꯤꯒꯤ ꯑꯣꯖꯥꯁꯤꯡꯅ ꯀꯟꯅ ꯍꯣꯠꯅꯕꯗꯒꯤ ꯍꯧꯖꯤꯛꯇꯤ ꯁ꯭ꯀꯨꯜ ꯑꯁꯤ ꯃꯍꯩꯔꯣꯏ ꯃꯁꯤꯡ ꯌꯥꯝꯅ ꯇꯝꯂꯦ꯫ ꯂꯩꯉꯥꯛꯀꯤ ꯃꯥꯏꯀꯩꯗꯒꯤꯁꯨ ꯁ꯭ꯀꯨꯜꯁꯤ ꯍꯥꯌꯔ ꯁꯦꯀꯦꯟꯗꯔꯤ ꯑꯣꯟꯕꯒꯤ ꯑꯌꯥꯕ ꯄꯤꯔꯛꯇꯨꯅ ꯁ꯭ꯀꯨꯜꯁꯤꯒꯤ ꯏꯟꯐ꯭ꯔꯥꯁ꯭ꯇ꯭ꯔꯛꯆꯔꯁꯤꯡ ꯁꯦꯝꯒꯠ ꯁꯥꯒꯠꯂꯤꯕ ꯑꯁꯤ ꯍꯦꯛ ꯂꯣꯏꯕꯒ ꯀ꯭ꯂꯥꯁ 12 ꯐꯥꯎꯕ ꯇꯝꯕ ꯌꯥꯔꯒꯅꯤ ꯍꯥꯏꯈꯤ꯫ ꯃꯤꯌꯥꯝꯅ ꯄ꯭ꯔꯥꯏꯚꯦꯠ ꯁ꯭ꯀꯨꯜꯅ ꯍꯦꯟꯅ ꯐꯩ ꯍꯥꯏꯅ ꯈꯟꯅꯔꯤꯕ ꯋꯥꯈꯜ ꯑꯁꯤ ꯊꯥꯗꯣꯛꯇꯨꯅ ꯂꯩꯉꯥꯛꯀꯤ ꯁ꯭ꯀꯨꯜꯁꯤꯡ ꯆꯥꯎꯈꯠꯅꯅꯕ ꯍꯣꯠꯅꯃꯤꯟꯅꯁꯤ ꯍꯥꯏꯅ ꯃꯍꯥꯛꯅ ꯐꯣꯡꯗꯣꯛꯈꯤ꯫ ꯃꯇꯝ ꯃꯇꯝꯒꯤ ꯂꯥꯛꯄꯤꯕ ꯑꯣꯖꯥ ꯃꯌꯥꯝꯅ ꯌꯥꯝꯅ ꯊꯋꯥꯏ ꯌꯥꯎꯕꯤꯕꯗꯒꯤ ꯑꯩꯁꯨ ꯐ꯭ꯔꯤꯀ꯭ꯋꯦꯟꯠꯂꯤ ꯁꯤꯗ ꯆꯪꯉꯛꯑꯦ꯫ ꯆꯪꯉꯀꯥꯟꯗ ꯁꯝꯅ 12 ꯁ꯭ꯇꯦꯟꯗꯔꯗ ꯐꯥꯎ ꯍꯥꯌꯔ ꯁꯦꯀꯦꯟꯗꯔꯤ ꯑꯣꯟꯊꯣꯛꯄꯒꯤ ꯑꯌꯥꯕꯁꯨ ꯁꯔꯀꯥꯔꯅ ꯄꯤꯗꯅ ꯂꯩꯈ꯭ꯔꯕꯅꯤ꯫ ꯑꯣꯟꯂꯤ ꯁ꯭ꯇ꯭ꯔꯛꯆꯔꯁꯤ ꯁꯥꯕ ꯋꯥꯠꯄꯗ ꯉꯥꯏꯔꯦ꯫ ꯑꯗꯨꯅ ꯑꯩꯅ ꯊꯝꯖꯅꯤꯡꯉꯤꯁꯤ, ꯑꯩꯈꯣꯏꯒꯤ ꯁꯥꯇ꯭ꯔꯁꯤꯡ, ꯁꯥꯇ꯭ꯔꯤꯁꯤꯡ ꯄ꯭ꯔꯥꯏꯚꯦꯠ ꯁ꯭ꯀꯨꯜꯒꯤ ꯋꯥꯈꯜ ꯊꯥꯗꯣꯛꯑꯀꯥꯟꯗ ꯁꯔꯀꯥꯔꯒꯤ ꯑꯐꯕ ꯉꯁꯥꯏꯒꯤ ꯐꯦꯁꯤꯂꯤꯇꯤꯁꯨ ꯄꯤꯕ, ꯑꯗꯨꯒ ꯑꯐꯕ ꯑꯣꯖꯥ ꯃꯌꯥꯝꯁꯤꯅ ꯐꯖꯅ ꯇꯥꯛꯄꯤꯔꯒ ꯑꯦꯆꯤꯞꯃꯦꯟ ꯂꯥꯛꯏꯁꯦ, ꯁꯤꯗ ꯑꯩꯈꯣꯏ ꯊꯥꯖꯕ ꯊꯝꯃꯀꯥꯟꯗ ꯁꯔꯀꯥꯔꯒꯤ ꯁ꯭ꯀꯨꯜꯁꯤꯡꯁꯤ ꯃꯁꯤ ꯐꯒꯠꯍꯜꯂꯁꯦ꯫ ꯑꯃꯔꯣꯝꯗ, ꯁ꯭ꯀꯨꯜꯁꯤꯒꯤ ꯍꯦꯗꯃꯤꯁꯇ꯭ꯔꯦꯁ ꯊꯣꯛꯁꯣꯝ ꯔꯦꯅꯨꯅ ꯁ꯭ꯀꯨꯜꯒꯤ ꯑꯣꯖꯥꯁꯤꯡꯅ ꯃꯍꯩꯔꯣꯏꯁꯤꯡ ꯑꯁꯤ ꯃꯆꯥ ꯃꯅꯥꯎꯒꯨꯝꯅ ꯅꯨꯡꯁꯤꯅ ꯂꯣꯏꯅꯔꯕꯗꯤ ꯃꯍꯩꯔꯣꯏꯁꯤꯡ ꯑꯗꯨ ꯑꯣꯖꯥꯅ ꯍꯥꯏꯕ ꯁꯣꯏꯗꯅ ꯏꯜꯂꯛꯀꯅꯤ꯫ ꯑꯣꯖꯥꯅ ꯍꯥꯏꯕ ꯏꯟꯕ ꯑꯉꯥꯡꯁꯤꯡ ꯑꯗꯨ ꯑꯐꯕ ꯑꯉꯥꯡ ꯑꯃ ꯑꯣꯏꯒꯅꯤ꯫ ꯑꯉꯥꯡ ꯁꯦꯝꯕꯗ ꯑꯣꯖꯥ ꯈꯛꯇꯗ ꯏꯟꯊꯣꯛꯄꯒꯤ ꯃꯍꯨꯠꯇ ꯃꯃꯥ ꯃꯄꯥꯁꯤꯡꯁꯨ ꯑꯆꯧꯕ ꯊꯧꯗꯥꯡ ꯂꯩ ꯍꯥꯏꯈꯤ꯫ ꯑꯩꯅ ꯍꯥꯏꯖꯒꯗꯕ ꯑꯃꯅ, ꯄꯦꯔꯦꯟꯠꯁꯤꯡꯁꯨ ꯊꯋꯥꯏ ꯌꯥꯎꯕꯤꯅ ꯑꯣꯖꯥꯁꯤꯡꯅ ꯇꯥꯛꯂꯛꯏꯕ ꯄꯔꯥꯁꯤꯡꯗꯨ, ꯅꯣꯏ ꯃꯦꯗꯥꯝꯅ ꯇꯥꯔꯛꯏꯕ ꯈꯣꯠꯂꯛꯏꯕ ꯔꯦꯗ ꯂꯥꯏꯟ ꯆꯤꯡꯉꯒ ꯇꯥꯛꯂꯛꯏꯕꯁꯤꯡꯗꯨꯕꯨ ꯌꯦꯡꯕꯤꯗꯅ ꯑꯣꯖꯥꯁꯤꯡꯗꯁꯨ ꯑꯦꯟꯀꯔꯦꯖ ꯄꯤꯕꯤꯌꯨ꯫ ꯄꯦꯔꯦꯟꯠꯁꯅꯦ, ꯑꯣꯖꯥꯅꯦ, ꯁꯥꯇ꯭ꯔꯅꯦ, ꯁꯤ ꯌꯥꯝꯅ ꯃꯔꯨ ꯑꯣꯏ꯫ ꯃꯃꯥꯡꯒꯤ ꯂꯩꯉꯥꯛꯅ ꯂꯝꯕꯤ ꯁꯦꯝꯅꯅꯕ ꯃꯔꯤ ꯂꯩꯅꯕꯁꯤꯡꯗ ꯆꯦꯔꯣꯜ ꯊꯥꯕ ꯂꯣꯏꯔꯝꯂꯕ ꯀꯛꯆꯤꯡ ꯗꯤꯁꯇ꯭ꯔꯤꯛꯀꯤ ꯍꯤꯌꯥꯡꯂꯝ ꯋꯥꯕꯒꯥꯏ ꯂꯝꯈꯥꯏ ꯀꯩꯊꯦꯜꯗꯒꯤ ꯁꯨꯒꯅꯨ ꯐꯥꯎꯕꯒꯤ ꯂꯝꯕꯤ ꯑꯁꯤꯕꯨ ꯁꯨꯒꯅꯨ ACꯒꯤ MLA ꯀꯦ ꯔꯟꯖꯤꯠꯅ ꯃꯍꯥꯛꯅ ꯍꯣꯠꯅꯕꯗꯒꯤ ꯁꯦꯝꯒꯗꯧꯔꯦ ꯍꯥꯏꯅ ꯃꯤꯌꯥꯝꯗ ꯑꯄꯪꯕ ꯁꯤꯕꯒꯤ ꯊꯧꯑꯣꯡ ꯑꯃ ꯆꯠꯊꯔꯛꯂꯤꯕ ꯑꯁꯤ ꯑꯉꯛꯄ ꯄꯣꯛꯏ ꯍꯥꯏꯅ BJP ꯁꯨꯒꯅꯨ ꯃꯟꯗꯜꯒꯤ ꯄ꯭ꯔꯁꯤꯗꯦꯟꯠ ꯑꯦꯝ ꯅꯕꯆꯟꯗ꯭ꯔꯅ ꯐꯣꯡꯗꯣꯛꯈ꯭ꯔꯦ꯫ ꯍꯤꯔꯝꯁꯤꯒ ꯃꯔꯤ ꯂꯩꯅꯅ ꯃꯟꯗꯜꯁꯤꯅ ꯁꯤꯟꯗꯨꯅ ꯀꯛꯆꯤꯡ ꯈꯨꯅꯧꯗ ꯄꯥꯡꯊꯣꯛꯄ ꯄꯥꯎꯃꯤꯁꯤꯡꯒ ꯎꯅꯕꯗ ꯅꯕꯆꯟꯗ꯭ꯔꯅ ꯃꯈꯥ ꯇꯥꯅ ꯁꯨꯒꯅꯨ ACꯒꯤ MLA ꯀꯦ ꯔꯟꯖꯤꯠꯅ AC ꯑꯁꯤꯒꯤ ꯇꯣꯉꯥꯟ ꯇꯣꯉꯥꯟꯕ ꯃꯐꯝꯁꯤꯡꯗ ꯄꯥꯡꯊꯣꯛꯄ ꯊꯧꯔꯝꯁꯤꯡꯗ ꯂꯝꯕꯤ ꯑꯁꯤꯕꯨ ꯃꯍꯥꯛꯅ ꯍꯣꯠꯅꯕꯗꯒꯤ ꯂꯨꯄꯥ ꯀ꯭ꯔꯣꯔ 45 ꯆꯪꯅ ꯁꯦꯝꯒꯗꯧꯔꯦ ꯍꯥꯏꯅ ꯂꯥꯎꯊꯣꯛꯄ ꯑꯁꯤ ꯑꯉꯛꯄ ꯄꯣꯛꯏ ꯍꯥꯏꯈꯤ꯫ ꯂꯨꯄꯥ ꯀ꯭ꯔꯣꯔ 45 ꯑꯁꯤ ꯂꯩꯉꯥꯛꯅ ꯊꯥꯈꯤꯕ ꯆꯦꯔꯣꯜ ꯑꯗꯨꯗ ꯍꯥꯞꯈꯤꯕ ꯄ꯭ꯔꯣꯄꯣꯖꯦꯜꯒꯤ ꯁꯦꯟꯐꯝꯅꯤ, ꯑꯗꯨꯕꯨ ꯍꯧꯖꯤꯛ ꯐꯥꯎꯕꯒꯤ ꯑꯣꯏꯅ ꯑꯌꯥꯕ ꯄꯤꯔꯛꯄꯒꯤ ꯁꯦꯟꯐꯝꯗꯤ ꯁꯨꯞꯅꯒꯤ ꯂꯨꯄꯥ ꯀ꯭ꯔꯣꯔ 22 ꯈꯔ ꯍꯦꯟꯕ ꯈꯛꯇꯅꯤ ꯍꯥꯏꯕꯁꯤ MLAꯅ ꯈꯪꯕꯤꯌꯨ ꯍꯥꯏꯈꯤ꯫ ꯑꯗꯨꯕꯨ ꯃꯁꯤ ꯑꯩꯈꯣꯏꯒꯤ MLAꯁꯤꯅ ꯀꯔꯣꯔ 45 ꯀꯥꯏꯊꯣꯛꯇꯅ ꯁꯨꯒꯅꯨ ꯀꯦꯟꯗ꯭ꯔꯒꯤ ꯂꯝꯕꯤꯁꯤ, ꯍꯥꯏꯗꯤ ꯋꯥꯕꯒꯥꯏ ꯂꯝꯈꯥꯏ ꯇꯨ ꯁꯨꯒꯅꯨ ꯐꯥꯎꯕꯒꯤ ꯁꯦꯝꯃꯅꯦꯅ ꯌꯥꯝ ꯀꯟꯅ ꯀꯟꯅ ꯃꯌꯥꯝꯗ ꯂꯥꯟꯅ ꯄ꯭ꯔꯆꯥꯔ ꯇꯧꯕꯒꯤ ꯊꯕꯛꯁꯤ ꯇꯧꯍꯟꯅꯤꯡꯗꯦ꯫ ꯁꯤꯒ ꯂꯣꯏꯅꯅ ꯀꯦꯟꯗ꯭ꯔꯁꯤꯒꯤ ꯃꯅꯨꯡꯗ ꯇꯣꯉꯥꯟ ꯇꯣꯉꯥꯟꯕ ꯃꯐꯝꯁꯤꯡꯗ PWDꯒꯤ ꯄ꯭ꯔꯣꯒ꯭ꯔꯥꯝꯒꯤ ꯃꯈꯥꯗ ꯃꯥꯒꯤ ꯋꯥꯔꯀꯔ ꯀꯟꯇ꯭ꯔꯦꯛꯇꯔ ꯍꯥꯏꯇꯥꯔꯦꯅꯦ, ꯃꯁꯤ ꯊꯥꯗꯣꯛꯑꯒ ꯁꯣꯟꯕ ꯊꯕꯛ ꯑꯌꯥꯝꯕ ꯊꯥ ꯐꯥꯗꯅ ꯂꯣꯏꯅ ꯀꯥꯏꯔꯦ꯫ ꯍꯥꯏꯔꯤꯕ ꯀꯥꯏꯔꯤꯕ ꯂꯝꯕꯤꯁꯤꯡꯁꯦ ꯗꯤꯄꯥꯔꯠꯃꯦꯟꯠ ꯌꯦꯡꯁꯤꯟꯕꯤꯒꯗ꯭ꯔꯥ, MLA ꯃꯁꯥ ꯂꯥꯛꯑꯒ ꯌꯦꯡꯒꯦ ꯍꯥꯏꯔꯤꯕ꯭ꯔꯥ? ꯍꯥꯏꯔꯤꯕꯁꯤꯡꯁꯦ ꯐꯖꯅ ꯁꯦꯝꯕꯤꯗ꯭ꯔꯒꯗꯤ ꯗꯤꯄꯥꯔꯠꯃꯦꯟꯠꯅꯁꯨ ꯃꯈꯥ ꯇꯥꯅ ꯕꯤꯟꯅꯆꯤꯡꯕ ꯄꯤꯕꯤꯗꯅꯕꯁꯦ ꯃꯤꯗꯤꯌꯥꯒꯤ ꯊꯣꯡꯗ ꯁꯨꯒꯅꯨ ꯃꯟꯗꯜꯒꯤ ꯊ꯭ꯔꯨꯗꯒꯤ ꯃꯤꯌꯥꯝꯗ ꯑꯁꯤ ꯊꯝꯖꯔꯤ꯫ ꯄꯍꯜꯒꯥꯝꯗ ꯇꯦꯔꯣꯔꯤꯁꯠꯁꯤꯡꯅ ꯑꯦꯇꯦꯛ ꯇꯧꯗꯨꯅ ꯃꯤꯆꯝ ꯀꯌꯥ ꯍꯥꯠꯈꯤꯕ ꯑꯗꯨꯒꯤ ꯃꯥꯌꯣꯛꯇ ꯏꯟꯗꯤꯌꯥꯅ ꯆꯠꯊꯈꯤꯕ ꯑꯣꯄꯔꯦꯁꯟ ꯁꯤꯟꯗꯨꯔꯒꯤ ꯃꯇꯥꯡꯗ ꯈꯪꯍꯟꯅꯕꯒꯤ ꯊꯧꯔꯝ ꯑꯃ NCC group headquarter ꯏꯝꯐꯥꯜꯒꯤ ꯃꯣꯇꯤꯚꯦꯁꯟ ꯍꯣꯜꯗ ꯄꯥꯡꯊꯣꯛꯈ꯭ꯔꯦ꯫ ꯊꯧꯔꯝꯗꯨꯗ ꯏꯟꯗꯤꯌꯟ ꯑꯥꯔꯃꯤꯒꯤ ꯑꯣꯐꯤꯁꯔꯁꯤꯡ, NCCꯒꯤ ꯇꯣꯉꯥꯟ ꯇꯣꯉꯥꯟꯕ ꯋꯤꯡꯒꯤ ꯅꯨꯄꯥ ꯑꯃꯁꯨꯡ ꯅꯨꯄꯤ ꯀꯦꯗꯦꯠꯁꯤꯡ ꯑꯃꯁꯨꯡ NCC group headquarter ꯏꯝꯐꯥꯜꯒꯤ ꯑꯣꯐꯤꯁꯤꯌꯦꯜꯁꯤꯡꯁꯨ ꯁꯔꯨꯛ ꯌꯥꯈꯤ꯫ ꯊꯧꯔꯝ ꯑꯗꯨꯒꯤ ꯃꯅꯨꯡ ꯆꯟꯅ ꯏꯟꯗꯤꯌꯥꯒꯤ ꯀꯥꯁꯃꯤꯔꯗ ꯇꯦꯔꯣꯔꯤꯁꯠꯁꯤꯡꯅ ꯆꯠꯊꯈꯤꯕ ꯑꯦꯇꯦꯛꯀꯤ ꯃꯔꯝꯗ ꯐꯣꯇꯣ ꯑꯃꯁꯨꯡ ꯚꯤꯗꯤꯑꯣꯁꯤꯡ ꯎꯠꯇꯨꯅ NCC ꯀꯦꯗꯦꯠꯁꯤꯡꯗ ꯈꯪꯍꯟꯈꯤ꯫ ꯑꯥꯔꯃꯤ ꯑꯣꯐꯤꯁꯔꯁꯤꯡꯅ ꯑꯣꯄꯔꯦꯁꯟ ꯁꯤꯟꯗꯨꯔꯒꯤ ꯃꯇꯥꯡꯗ ꯁꯟꯗꯣꯛꯅ ꯇꯥꯛꯇꯨꯅ ꯁꯔꯨꯛ ꯌꯥꯈꯤꯕꯁꯤꯡ ꯈꯪꯍꯟꯈꯤ꯫ ꯍꯧꯖꯤꯛ ꯂꯣꯏꯁꯤꯜꯂꯛꯄꯗ ꯃꯔꯨꯑꯣꯏꯕ ꯄꯥꯎ ꯑꯃꯨꯛꯀ ꯍꯟꯅ ꯄꯤꯖꯔꯤ꯫ ꯄ꯭ꯔꯥꯏꯝ ꯃꯤꯅꯤꯁꯇꯔꯒꯤ ꯃꯅꯤꯄꯨꯔ ꯈꯣꯡꯆꯠ ꯃꯤꯌꯥꯝꯅ ꯇꯔꯥꯝꯅ ꯑꯣꯛꯄꯤꯅꯕ ꯆꯤꯐ ꯁꯦꯀ꯭ꯔꯦꯇꯔꯤ ꯄꯨꯅꯤꯠ ꯀꯨꯃꯥꯔ ꯒꯣꯌꯜꯅ ꯃꯅꯤꯄꯨꯔꯒꯤ ꯃꯤꯌꯥꯝꯗ ꯑꯄꯤꯜ ꯇꯧꯔꯛꯂꯤ꯫ ꯄ꯭ꯔꯣꯖꯦꯛ ꯈꯔ ꯁꯪꯒꯥꯕ ꯅꯠꯇ꯭ꯔꯒꯅ ꯎꯔꯦꯞ ꯎꯌꯨꯡ ꯇꯧꯕ ꯈꯛꯀꯤ ꯂꯥꯛꯄ ꯑꯣꯏꯔꯕꯗꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯇꯔꯥꯝꯅ ꯑꯣꯛꯐꯝ ꯊꯣꯛꯇꯦ ꯍꯥꯏꯅ ꯏꯃꯥ ꯀꯌꯥꯅ ꯐꯣꯡꯗꯣꯔꯛꯂꯤ꯫ ꯑꯃꯁꯨꯡ ꯄ꯭ꯔꯥꯏꯝ ꯃꯤꯅꯤꯁꯇꯔꯒꯤ ꯈꯣꯡꯆꯠ ꯑꯁꯤꯅ ꯆꯍꯤ 2 ꯍꯦꯜꯂꯕ ꯏꯔꯥꯡꯁꯤꯒꯤ ꯄꯣꯖꯤꯇꯤꯚ ꯑꯣꯏꯕ ꯔꯦꯁꯄꯣꯟꯁ ꯑꯃ ꯂꯥꯛꯂꯒꯅꯤ ꯍꯥꯏꯅ ꯋꯥꯡꯈꯩ ꯀꯦꯟꯗ꯭ꯔꯒꯤ MLA Thangjam Arun ꯀꯨꯃꯥꯔꯅ ꯍꯥꯏꯈ꯭ꯔꯦ꯫ ꯃꯁꯤꯒ ꯂꯣꯏꯅꯅ ꯍꯧꯖꯤꯛ ꯐꯥꯎꯕꯒꯤ ꯑꯣꯏꯅꯗꯤ ISTV news ꯃꯇꯥꯡꯁꯤꯗ ꯇꯦꯟꯁꯤꯟꯖꯔꯤ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛꯀ ꯍꯟꯅ ꯈꯨꯔꯨꯝꯖꯔꯤ꯫